ꯑꯔꯥꯝꯕꯥꯏ ꯇꯦꯡꯒꯣꯜꯁꯨ ꯑꯣꯏꯁꯅꯨ, ꯑꯗꯩ ꯃꯩꯇꯩ ꯇꯦꯡꯒꯣꯜꯁꯨ ꯑꯣꯏꯁꯅꯨ, ꯑꯦꯅꯤ ꯑꯣꯏꯁꯅꯨ꯫ ꯅꯣꯏꯅꯅꯦ ꯑꯩꯈꯣꯏꯗꯅꯦ ꯅꯣꯡꯃꯩꯅ ꯀꯥꯞꯀꯦꯁꯨ ꯀꯥꯞꯄꯨ, ꯏꯃꯥ ꯂꯩꯕꯥꯛꯀꯤꯗꯃꯛꯇ ꯑꯩꯈꯣꯏ ꯊꯋꯥꯏ ꯊꯥꯈ꯭ꯔꯁꯨ ꯀꯤꯗꯦ꯫ ꯖꯌꯟꯇꯤꯒ ꯕꯦꯅꯤꯒꯅ ꯅꯨꯄꯤ ꯅꯨꯃꯤꯠ ꯍꯥꯏꯅ ꯕꯥꯔꯇꯣꯟꯁꯤꯗ ꯂꯥꯛꯏꯅꯦ꯫ ꯁꯤꯜꯕꯥꯁꯦ ꯅꯨꯄꯤ ꯅꯨꯃꯤꯠ ꯂꯩꯔꯝꯕꯅꯤ, ꯀꯔꯝꯍꯥꯏꯅ ꯅꯨꯄꯤ ꯅꯨꯃꯤꯠꯇ ꯖꯪ ꯖꯪ ꯂꯥꯎꯅ ꯂꯩꯔꯝꯕꯅꯤ ꯁꯤꯜꯕꯥꯁꯦ ꯍꯥꯏꯅ ꯍꯥꯏ꯫ ꯃꯣꯏ ꯙꯃꯛ ꯑꯃ ꯇꯧꯔꯛꯈꯤ ꯅꯨꯃꯤꯠꯇꯣ꯫ ꯀꯨꯟꯗꯜꯁꯦ ꯈꯪꯉꯝꯒꯅꯤꯅ ꯃꯌꯥꯝꯅ, ꯃꯅꯤꯄꯨꯔ ꯌꯨꯠ ꯑꯦꯁꯣꯁꯤꯌꯦꯁꯟꯒꯤꯗꯣ, ꯑꯗꯨꯗ ꯊꯣꯡ ꯂꯣꯟꯁꯤꯜꯂꯒ ꯃꯥꯅ ꯍꯥꯏ, "ꯑꯣꯟꯂꯤ ꯃꯌꯥꯏꯗ ꯂꯥꯜꯁꯤꯗ ꯂꯣꯏꯈ꯭ꯔ, ꯂꯥꯜ ꯂꯣ, ꯂꯥꯜꯁꯦ ꯑꯁꯤꯗ ꯂꯧꯊꯣꯛꯑꯒ ꯅꯨꯃꯤꯠꯁꯤꯗ ꯊꯦꯠꯂꯣ" ꯍꯥꯏꯅ ꯍꯥꯏ, "ꯅꯨꯃꯤꯠꯁꯤꯗ ꯑꯣꯈꯣꯔꯁꯦ ꯏꯌꯨ" ꯍꯥꯏꯅ꯫ ꯑꯩꯈꯣꯏꯅ ꯌꯥꯈꯤꯗꯦ, "ꯅꯣꯏ ꯇꯧꯅꯤꯡꯕ ꯇꯧꯔꯛꯎ꯫" ꯃꯃꯥ ꯑꯅꯤ ꯁꯨꯕ ꯌꯥꯔꯣꯏ, ꯃꯃꯥ ꯑꯅꯤ ꯁꯨꯕ ꯌꯥꯔꯣꯏ, ꯃꯩꯇꯩ ꯇꯦꯡꯒꯣꯜꯅ ꯆꯣꯡꯉꯤꯕꯁꯦ꯫ ꯃꯄꯥ ꯑꯃꯅ ꯃꯃꯥꯁꯦ ꯂꯧꯔꯒ ꯃꯃꯥ ꯑꯇꯣꯝꯕꯤꯁꯦ ꯄꯨꯁꯤꯜꯂ, ꯃꯃꯥ ꯑꯇꯣꯝꯕꯤꯁꯤꯅ ꯃꯃꯥ ꯑꯍꯟꯗ ꯆꯪꯖꯗꯗꯅ, ꯃꯃꯥ ꯑꯍꯟꯁꯤꯅ ꯃꯃꯥ ꯑꯇꯣꯝꯕꯤꯗ ꯆꯪꯖꯒꯗ꯭ꯔꯥ ꯍꯥꯏꯕ ꯋꯥꯍꯪ ꯄꯥꯎꯈꯨꯝꯁꯤꯗ ꯄꯥꯎꯈꯨꯝ ꯑꯝꯇ ꯄꯤꯕꯤꯌꯨ꯫ ꯃꯩꯇꯩ ꯇꯦꯡꯒꯣꯜꯅ ꯅꯍꯥꯟꯒꯤ ꯌꯨꯇ꯭ꯌꯨꯕꯇ ꯎꯕ ꯃꯇꯝꯗ ꯃꯩꯔꯥ ꯄꯥꯏꯕꯤ ꯑꯁꯦ ꯅꯨꯄꯥ ꯃꯩꯔꯥ ꯄꯥꯏꯕꯅ ꯄꯨꯔꯦ ꯍꯥꯏꯔꯤꯕꯁꯦ, ꯖꯦꯅꯔꯦꯜ ꯁꯦꯀ꯭ꯔꯦꯇꯔꯤ ꯐꯣꯡꯐꯣꯡꯅ ꯏꯁꯦꯡ ꯁꯦꯡꯅ ꯃꯥꯒꯤ ꯅꯨꯄꯥꯅ ꯃꯩꯔꯥ ꯄꯥꯏꯕ ꯑꯣꯏꯔꯦ ꯍꯥꯏꯕꯁꯤꯗꯤ ꯇꯁꯦꯡꯅ ꯇꯥꯛꯈ꯭ꯔꯦꯗꯅ꯫ ꯉꯁꯤꯒꯤ ꯃꯤꯐꯝ ꯑꯁꯤꯗ ꯂꯥꯛꯄꯤꯔꯤꯕ ꯈ꯭ꯋꯥꯏ ꯈꯨꯗꯤꯡꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯩꯈꯣꯏꯅ ꯅ꯭ꯌꯨꯁꯇ ꯇꯥꯕ ꯐꯪꯉꯤ, ꯀꯁꯥꯔ ꯗꯥꯏꯔꯤ, ꯀꯁꯥꯔ ꯂꯥꯏꯚꯇ ꯉꯁꯥꯏꯒꯤ ꯁꯥꯏꯈꯣꯝ ꯂꯩꯀꯥꯏꯒꯤ ꯃꯦꯗꯥꯝ ꯁꯥꯕꯤꯇ꯭ꯔꯤꯅ ꯁꯤꯜꯕꯥꯁꯦ ꯅꯨꯄꯤꯁꯤꯡꯒꯤ ꯅꯨꯃꯤꯠ ꯄꯥꯡꯊꯣꯛꯏ, ꯅꯨꯄꯤꯁꯤꯡꯒꯤ ꯅꯨꯃꯤꯠꯀ ꯃꯔꯤ ꯂꯩꯅꯩ ꯍꯥꯏꯔꯤꯕ ꯋꯥꯐꯝ ꯑꯁꯦ ꯑꯔꯥꯟꯕꯅꯤ ꯍꯥꯏꯅ ꯑꯩꯈꯣꯏ ꯍꯥꯏꯖꯩ꯫ ꯃꯔꯝꯗꯤ ꯑꯩꯅ ꯈꯪꯉꯛꯄꯗꯒꯤ ꯍꯧꯔꯕ ꯉꯁꯤ, ꯑꯩꯅ ꯁꯤꯜꯕꯥ ꯂꯨꯇꯣꯝ ꯂꯩꯀꯥꯏ ꯑꯁꯤꯒ ꯂꯥꯛꯄꯗꯒꯤ ꯍꯧꯗꯨꯅ ꯑꯩꯈꯣꯏꯒꯤ ꯏꯟꯗꯣꯟ ꯀꯕꯣꯛꯂꯩ, ꯑꯗꯒꯤ ꯏꯟꯗꯣꯟ ꯃꯣꯏꯊꯥꯕꯤ, ꯑꯗꯒꯤ ꯏꯟꯗꯣꯟ ꯍꯩꯗꯣꯝꯕꯤ, ꯃꯈꯣꯏꯁꯤꯒꯤ ꯃꯇꯨꯡ ꯏꯟꯗꯨꯅ ꯉꯁꯤ ꯐꯥꯎꯕ ꯑꯩꯈꯣꯏꯅ ꯃꯩꯔꯥꯒꯤ ꯅꯨꯃꯤꯠ, ꯅꯨꯄꯤ ꯂꯥꯟ ꯍꯥꯏꯅ ꯉꯁꯤ ꯐꯥꯎꯕ ꯑꯩꯈꯣꯏꯅ ꯄꯥꯡꯊꯣꯛꯇꯨꯅ ꯂꯥꯛꯏꯕꯁꯤꯅꯤ꯫ ꯑꯁꯤꯅ ꯉꯁꯥꯏꯒꯤ ꯁꯥꯏꯈꯣꯝ ꯂꯩꯀꯥꯏꯒꯤ ꯃꯦꯗꯥꯝ ꯁꯥꯕꯤꯇ꯭ꯔꯤꯅ ꯍꯥꯏꯔꯤꯕ ꯋꯥꯐꯝ ꯑꯁꯦ ꯑꯔꯥꯟꯕꯅꯤ ꯍꯥꯏꯅ ꯑꯩꯈꯣꯏ ꯂꯧꯔꯤ꯫ ꯑꯗꯨꯅ ꯃꯦꯗꯥꯝ ꯁꯥꯕꯤꯇ꯭ꯔꯤꯅ ꯌꯥꯔꯤꯕ ꯃꯈꯩ ꯑꯊꯨꯕ ꯃꯇꯝꯗ ꯃꯤꯗꯤꯌꯥꯒꯤ ꯊꯣꯡꯗ ꯃꯁꯤ ꯁꯦꯡꯗꯣꯛꯄꯤꯅꯕꯅ ꯍꯥꯏꯗꯨꯅ ꯑꯩꯈꯣꯏ ꯅꯨꯄꯤ ꯂꯥꯟꯒꯤ ꯃꯥꯏꯀꯩ, ꯃꯩꯔꯥ ꯄꯥꯏꯕꯤꯒꯤ ꯃꯥꯏꯀꯩꯗꯁꯨ ꯑꯩꯈꯣꯏꯅ ꯐꯣꯡꯗꯣꯛꯆꯔꯤ꯫ ꯑꯣꯜ ꯁꯤꯜꯕꯥꯒꯤ ꯑꯣꯏꯅ꯫ ꯑꯣꯜ ꯁꯤꯜꯕꯥꯒꯤ ꯑꯣꯏꯅ ꯍꯥꯏꯖꯔꯤ꯫ ꯁꯤꯜꯕꯥꯗ ꯑꯩꯈꯣꯏ ꯅꯨꯄꯤꯁꯤꯡꯒꯤ ꯍꯥꯏꯕ ꯅꯨꯃꯤꯠ ꯂꯩꯇꯦ꯫ ꯅꯨꯄꯤ ꯂꯥꯟ ꯂꯩꯌꯦ꯫ ꯑꯍꯥꯟꯕꯗ ꯉꯁꯤ ꯁꯤꯜꯕꯥꯒꯤ 12 ꯗꯤꯁꯦꯝꯕꯔ ꯄꯥꯡꯊꯣꯛꯀꯗꯧꯕ ꯃꯐꯝ ꯑꯁꯤꯒ ꯔꯦꯖꯤꯁꯇ꯭ꯔꯦꯁꯟ ꯀꯃꯤꯇꯤꯅ ꯃꯤꯇꯤꯡ ꯑꯃ ꯉꯁꯤ ꯀꯧꯔꯤꯕꯁꯦ, ꯃꯁꯤꯒꯤ ꯃꯤꯇꯤꯡ ꯑꯁꯤꯒꯤ ꯑꯩꯈꯣꯏꯒꯤ ꯄ꯭ꯔꯁꯤꯗꯦꯟꯠꯀꯤ ꯐꯝꯗ ꯂꯩꯇꯦꯡꯕꯤꯔꯤꯕ ꯑꯩꯈꯣꯏꯒꯤ ꯏꯃꯥ ꯑꯃꯁꯨꯡ ꯑꯩꯈꯣꯏ ꯁꯦꯟꯇ꯭ꯔꯦꯜ ꯀꯃꯤꯇꯤꯗꯒꯤ ꯂꯥꯛꯄꯤꯔꯤꯕ ꯑꯩꯈꯣꯏꯒꯤ ꯄ꯭ꯔꯁꯤꯗꯦꯟꯠ, ꯚꯥꯏꯁ ꯄ꯭ꯔꯁꯤꯗꯦꯟꯠ ꯑꯃꯁꯨꯡ ꯆꯤꯐ ꯑꯦꯗꯚꯥꯏꯖꯔ ꯑꯃꯁꯨꯡ ꯉꯁꯤ ꯇꯤꯟꯕꯤꯔꯤꯕ ꯁꯤꯜꯕꯥꯒꯤ ꯃꯤꯐꯝ ꯈꯨꯗꯤꯡꯃꯛꯇ, ꯁꯤ ꯃꯌꯥꯝ ꯄꯨꯝꯅꯃꯛꯁꯤꯗ ꯑꯩꯅ ꯅꯣꯜꯂꯨꯛꯄ ꯎꯠꯆꯔꯒ ꯑꯩꯅ ꯋꯥꯍꯩ ꯈꯔꯇꯪ ꯍꯥꯏꯖꯒꯦ꯫ ꯏꯍꯥꯟ ꯍꯥꯟꯕꯗ ꯏꯆꯦ ꯑꯔꯨꯅꯥꯅ ꯐꯣꯡꯗꯣꯛꯈꯤꯕ, ꯋꯥꯍꯩ ꯈꯨꯗꯤꯡꯃꯛꯁꯦ ꯑꯃꯠꯇ ꯂꯥꯟꯗꯦ, ꯆꯨꯝꯃꯤ꯫ ꯑꯗꯨꯕꯨ ꯑꯩ 2016ꯗ DNNK ꯁ꯭ꯀꯨꯜꯗ ꯃꯤꯇꯤꯡ ꯇꯧꯔꯒ ꯑꯩꯈꯣꯏꯒꯤ ꯁꯨꯅꯥꯏꯒꯤ ꯏꯆꯦ ꯕꯦꯅꯨꯕꯂꯥꯕꯨ ꯁꯦꯀ꯭ꯔꯦꯇꯔꯤ ꯑꯣꯏꯅ ꯍꯥꯞꯄꯒ ꯑꯩꯈꯣꯏ ꯑꯅꯤꯈꯛꯅ, ꯀꯩꯅꯣꯒ, ꯀꯔꯤ ꯍꯥꯏꯅꯤ, ꯁꯤꯌꯥꯔꯥꯅꯤꯒ ꯑꯩꯒ ꯖꯣꯏꯟꯠ ꯁꯦꯀ꯭ꯔꯦꯇꯔꯤ ꯑꯣꯏꯅ ꯈꯟꯈꯤꯕꯅꯤ꯫ ꯃꯗꯨꯒꯤ ꯅꯨꯃꯤꯠꯇꯨꯗꯒꯤ ꯍꯧꯗꯨꯅ ꯑꯩꯅ ꯉꯁꯤ ꯐꯥꯎꯕꯗ ꯑꯔꯩ ꯂꯩꯇ, ꯑꯋꯥꯕ, ꯅꯣꯡꯖꯨ ꯅꯨꯡꯁꯥ ꯄꯨꯝꯅꯃꯛ ꯃꯦꯗꯥꯝ ꯁꯥꯕꯤꯇ꯭ꯔꯤ ꯑꯃꯁꯨꯡ ꯏꯆꯦ ꯑꯔꯨꯅꯥꯒꯤ ꯃꯊꯨꯟꯗ ꯂꯣꯏꯅꯔꯒ ꯍꯩꯂꯥꯀꯟꯗꯤ, ꯀꯣꯔꯤꯝꯒꯣꯟꯖ, ꯀꯇꯂꯤꯁꯣꯔꯥ, ꯗꯨꯔꯂꯚꯁꯣꯔꯥ ꯄꯨꯝꯅꯃꯛ ꯑꯁꯦ ꯃꯈꯣꯏ ꯑꯅꯤꯒ ꯂꯣꯏꯅꯔꯒ ꯑꯩꯅ ꯑꯋꯥꯕ ꯀꯌꯥ ꯈꯥꯡꯉꯒ ꯆꯠꯃꯤꯟꯅꯔꯛꯄꯅꯤ꯫ ꯑꯗꯨꯕꯨ ꯏꯈꯪ ꯈꯪꯍꯧꯗꯅ ꯅꯍꯥꯟ ꯃꯩꯇꯩ ꯇꯦꯡꯒꯣꯜꯅ ꯀꯧꯕ ꯃꯤꯇꯤꯡ ꯑꯗꯨꯗ ꯁꯦꯀ꯭ꯔꯦꯇꯔꯤ ꯃꯍꯥꯛꯅ ꯑꯩꯈꯣꯏꯒꯤ, ꯀꯔꯤ ꯍꯥꯏꯒꯅꯤ, ꯃꯥꯒꯤ ꯊꯧꯔꯝ ꯀꯌꯥ ꯎꯠꯂꯛꯏ꯫ ꯃꯇꯝ ꯑꯗꯨꯗ ꯃꯦꯗꯥꯝ ꯁꯥꯕꯤꯇ꯭ꯔꯤ ꯑꯃꯁꯨꯡ ꯏꯆꯦ ꯑꯔꯨꯅꯥ ꯑꯩꯈꯣꯏꯅ ꯃꯍꯥꯛꯁꯦ ꯁꯦꯀ꯭ꯔꯦꯇꯔꯤ, ꯖꯦꯅꯔꯦꯜ ꯁꯦꯀ꯭ꯔꯦꯇꯔꯤ ꯑꯣꯏꯅ ꯍꯥꯞꯄꯤꯒꯅꯨ, ꯃꯍꯥꯛꯇꯤ ꯒꯣꯚ ꯑꯦꯝꯄ꯭ꯂꯣꯌꯤꯅꯤ ꯍꯥꯏꯕ ꯃꯇꯝꯗ ꯁꯨꯅꯥꯏ ꯗꯤꯕꯤꯖꯟꯒꯤ ꯁꯨꯅꯥꯏꯒꯤ ꯀꯥꯡꯕꯨꯅ ꯑꯩꯈꯣꯏꯒꯤ ꯁꯨꯅꯥꯏꯗꯁꯨ ꯖꯦꯅꯔꯦꯜ ꯁꯦꯀ꯭ꯔꯦꯇꯔꯤꯁꯦ ꯑꯃꯨꯛꯇꯗꯤ ꯄꯨꯖꯒꯦ ꯍꯥꯏꯕꯗꯒꯤ ꯃꯌꯥꯝ ꯄꯨꯝꯅꯃꯛꯅ ꯍꯥꯞꯈꯤꯕꯅꯤ ꯍꯥꯏꯕꯁꯦ ꯑꯩ ꯏꯅꯥꯀꯣꯡꯅ ꯇꯥꯍꯧꯕꯅꯤ, ꯏꯃꯤꯠꯅꯁꯨ ꯎꯍꯧꯕꯅꯤ꯫ ꯃꯁꯤ ꯑꯣꯏꯗꯕ ꯊꯕꯛ ꯅꯠꯇꯦ꯫ ꯃꯇꯝ ꯈꯨꯗꯤꯡꯃꯛꯇ ꯃꯍꯥꯛꯅ ꯖꯦꯅꯔꯦꯜ ꯁꯦꯀ꯭ꯔꯦꯇꯔꯤ ꯃꯍꯥꯛꯅ ꯃꯤꯇꯤꯡ ꯀꯧꯕ ꯈꯨꯗꯤꯡꯗ ꯑꯦꯇꯦꯟ ꯑꯣꯏꯗꯦ꯫ ꯃꯍꯥꯛꯀꯤ ꯊꯧꯒꯥꯏ ꯃꯌꯥꯝꯅ ꯂꯩ, ꯑꯗꯨ ꯂꯩꯔꯦ, ꯑꯗꯥ ꯂꯩꯔꯦ ꯍꯥꯏꯅ ꯎꯠꯂꯛꯄ ꯉꯥꯛꯇꯅꯤ꯫ ꯑꯗꯨꯕꯨ ꯍꯟꯗꯛꯀꯤ ꯃꯇꯥꯡ ꯑꯁꯤꯗꯁꯨ ꯃꯍꯥꯛꯅ ꯊꯥꯡꯖ ꯅꯨꯃꯤꯠꯀꯤ ꯁꯤꯔꯤꯕꯥꯗ ꯔꯤꯁꯦꯞꯁꯟ ꯀꯃꯤꯇꯤ ꯁꯦꯝꯕꯒꯤ ꯃꯇꯥꯡꯗ ꯄ꯭ꯔꯦꯁꯤꯗꯦꯟꯠꯅ ꯀꯧꯕ ꯃꯇꯝꯗꯁꯨ ꯃꯍꯥꯛ ꯂꯥꯛꯈꯤꯗꯦ꯫ ꯑꯗꯣ ꯏꯆꯦ ꯑꯔꯨꯅꯥꯅ ꯍꯥꯏ, ꯄ꯭ꯔꯦꯁꯤꯗꯦꯟꯠꯅ ꯍꯥꯏ, ꯂꯥꯛꯑꯅꯤ, ꯃꯍꯥꯛ ꯊꯨꯡꯉꯔꯅꯤ, ꯃꯍꯥꯛꯀꯤ ꯁ꯭ꯀꯨꯜ ꯊꯦꯡꯕꯒꯤ ꯃꯇꯥꯡꯒꯤ ꯃꯇꯨꯡ ꯏꯟꯅ ꯑꯩꯈꯣꯏꯅ ꯃꯤꯇꯤꯡꯁꯦ ꯊꯦꯡꯅ ꯊꯥꯗꯕꯅꯤ ꯍꯥꯏꯅ꯫ ꯑꯗꯨꯕꯨ ꯑꯩꯅ ꯃꯄꯥꯟ ꯊꯣꯛꯂꯒ ꯐꯣꯟ ꯇꯧꯕ ꯃꯇꯝꯗ ꯑꯩꯗꯤ ꯏꯆꯦ ꯑꯔꯨꯅꯥꯗ ꯉꯔꯥꯡꯅ ꯍꯥꯏꯗꯣꯛꯈ꯭ꯔꯕꯅꯤꯗꯅ, ꯑꯩ ꯂꯥꯛꯑꯣꯏ ꯍꯥꯏꯅ ꯏꯔꯥꯏ ꯂꯥꯏꯅ ꯃꯍꯥꯛ ꯏꯌꯥꯡ ꯌꯥꯡꯅ ꯍꯥꯏꯗꯣꯔꯛꯈꯤ꯫ ꯑꯗꯨꯗꯒꯤꯗꯤ ꯄ꯭ꯔꯦꯁꯤꯗꯦꯟꯠꯗ ꯍꯪꯕ ꯃꯇꯝꯗ ꯄ꯭ꯔꯦꯁꯤꯗꯦꯟꯠꯅ ꯍꯥꯏ, "ꯑꯣꯏꯗꯕ ꯋꯥꯅꯤ, ꯃꯍꯥꯛ ꯊꯦꯡꯅ ꯂꯥꯛꯀꯅꯤ" ꯍꯥꯏꯔꯛꯏ ꯍꯥꯏꯅ꯫ ꯐꯔꯦ, ꯑꯁꯤꯃꯁꯨ ꯂꯩꯔꯦ꯫ ꯑꯗꯨꯒꯤ ꯃꯊꯪꯗ ꯕꯣꯟꯇꯔꯥꯄꯨꯔꯗ ꯃꯤꯇꯤꯡ ꯇꯧꯔꯤ, 12 ꯗꯤꯁꯦꯝꯕꯔ ꯄꯥꯡꯊꯣꯛꯈꯤ꯫ ꯍꯧꯖꯤꯛ ꯍꯧꯖꯤꯛꯁꯨ ꯑꯩꯒꯤ ꯃꯣꯕꯥꯏꯜꯗ ꯑꯩꯈꯣꯏ ꯍꯧꯖꯤꯛ ꯂꯩ, ꯁꯦꯚ ꯇꯧꯔꯒ ꯂꯩ꯫ ꯕꯣꯟꯇꯔꯥꯄꯨꯔꯗ, ꯏꯆꯥꯗ, ꯁꯨꯅꯥꯏꯗ, ꯑꯗꯩꯗꯤ ꯀꯔꯤ ꯍꯥꯏꯒꯅꯤ, ꯆꯤꯡꯗꯣꯜ ꯂꯩꯀꯥꯏꯗ, ꯁꯤꯡꯒꯦꯔꯕꯣꯟꯗ ꯄꯥꯡꯊꯣꯛꯈꯤꯕ ꯈꯨꯗꯤꯡꯃꯛꯁꯦ ꯑꯩ ꯖꯣꯏꯟꯠ ꯁꯦꯀ꯭ꯔꯦꯇꯔꯤ ꯑꯃ ꯑꯣꯏꯅ ꯆꯍꯤꯒꯤ ꯂꯨꯄꯥ 500 500 ꯀꯂꯦꯛꯁꯟ, ꯃꯥꯒꯤ ꯁꯦꯟꯈꯥꯏ ꯄꯤꯕꯗꯣ ꯑꯩ ꯏꯁꯥꯅ ꯀꯂꯦꯛꯁꯟ ꯇꯧꯈꯤꯕꯅꯤ꯫ ꯃꯗꯨ ꯈꯨꯗꯤꯡꯃꯛꯇꯣ ꯁꯤꯔꯤꯕꯥꯒꯤ ꯀꯣꯟꯊꯧ ꯂꯩꯀꯥꯏ ꯈꯪꯗꯦ, ꯁꯤꯔꯤꯕꯥ ꯁꯥꯔꯥ ꯈꯪꯗꯦ, ꯅꯤꯡꯊꯦꯝ ꯈꯨꯟ ꯈꯪꯗꯦ, ꯂꯧꯇꯣꯟ ꯂꯩꯀꯥꯏ ꯈꯪꯗꯦ, ꯃꯣꯏ ꯄꯨꯝꯅꯃꯛꯀꯤ ꯃꯣꯏꯒꯤ ꯕ꯭ꯔꯥꯟꯆ ꯃꯆꯥ ꯃꯆꯥ, ꯌꯨꯅꯤꯠ ꯃꯆꯥ ꯃꯆꯥ ꯂꯩꯕ ꯄꯨꯝꯅꯃꯛ ꯑꯩ ꯏꯁꯥꯃꯛꯅ ꯏꯈꯨꯠꯃꯛꯅ ꯂꯨꯄꯥ 500 500, ꯅꯣꯏ ꯃꯤ ꯀꯌꯥ ꯂꯥꯛꯏ? 15 ꯂꯥꯛꯏ, ꯅꯣꯏ ꯃꯤ ꯀꯌꯥ ꯂꯥꯛꯏ? 11 ꯂꯥꯛꯏ, ꯃꯤ ꯀꯌꯥ ꯂꯥꯛꯏ? 10 ꯂꯥꯛꯏ ꯍꯥꯏꯅ ꯑꯩꯅ ꯏꯈꯤꯕ ꯉꯥꯛꯇꯅꯤ꯫ ꯃꯗꯨ ꯁꯥꯏꯈꯣꯝ ꯂꯩꯀꯥꯏꯒꯤ ꯏꯆꯦ ꯁꯥꯕꯤꯇ꯭ꯔꯤꯅ, ꯁꯨꯅꯥꯏꯒꯤ ꯗꯤꯕꯤꯖꯟꯒꯤ ꯄ꯭ꯔꯦꯁꯤꯗꯦꯟꯠꯅ, ꯃꯍꯥꯛꯅ ꯑꯣ ꯕꯣ ꯔꯣ ꯀꯔꯤ ꯑꯃꯠꯇ ꯈꯪꯗꯅ, ꯔꯥꯖꯅꯤꯇꯤꯒꯤ ꯔꯣꯒꯤ ꯃꯤꯅꯤꯡ ꯈꯪꯗꯕ ꯃꯍꯥꯛꯅ ꯀꯔꯤ ꯃꯔꯝꯗꯅꯣ ꯃꯍꯥꯛꯅ ꯁꯤꯔꯤꯕꯥꯒꯤ ꯃꯤ ꯂꯥꯛꯇꯦ ꯍꯥꯏꯔꯤꯕꯁꯦ ꯍꯥꯏꯅ꯫ ꯑꯗꯨꯒꯩꯗꯤ ꯁꯤꯔꯤꯕꯥꯁꯤꯁꯨ ꯅꯨꯄꯤꯒꯤ ꯅꯨꯃꯤꯠꯅꯤ, ꯅꯨꯄꯤꯒꯤ ꯂꯥꯟꯗ ꯌꯥꯎꯗꯦ ꯍꯥꯏꯕꯁꯤꯁꯨ ꯀꯅꯥꯅ ꯆꯤꯡꯊꯣꯛꯏꯕꯅꯣ, ꯀꯔꯝꯅ ꯇꯧꯈꯤꯕꯅꯣ ꯈꯪꯗꯦ ꯍꯥꯏꯔꯤꯕ ꯋꯥꯁꯤꯁꯨ ꯃꯍꯥꯛ ꯍꯧꯖꯤꯛ ꯁꯤꯔꯤꯕꯥꯏ ꯀꯥꯡꯕꯨꯁꯤꯅ ꯃꯍꯥꯛꯅ ꯃꯩ ꯍꯧꯅ ꯁꯥꯎꯔꯕꯅꯤꯅ ꯃꯍꯥꯛꯁꯦ ꯑꯊꯨꯕ ꯃꯇꯝꯗ ꯃꯌꯦꯛ ꯁꯦꯡꯗꯣꯛꯄꯤꯗꯕ ꯇꯥꯔꯒꯗꯤ ꯃꯈꯣꯏꯅꯁꯨ ꯏꯍꯧ ꯑꯃ ꯍꯧꯔꯛꯄꯗꯗꯤ ꯑꯩꯈꯣꯏ ꯀꯣꯑꯣꯔꯗꯤꯅꯦꯁꯟ ꯀꯃꯤꯇꯤꯅ ꯃꯣꯏꯒꯤ ꯁꯄꯣꯔꯠ ꯇꯧꯅꯤ ꯍꯥꯏꯕꯁꯤꯗꯤ ꯏꯐꯣꯡ ꯐꯣꯡꯅ, ꯏꯁꯦꯡ ꯁꯦꯡꯅ, ꯏꯆꯨꯝ ꯆꯨꯝꯅ ꯂꯩꯔꯕ ꯋꯥꯐꯝꯅꯤ꯫ ꯑꯗꯨꯒ ꯆꯤꯡꯗꯣꯜ ꯂꯩꯀꯥꯏꯒꯤ ꯇꯧꯕ ꯃꯇꯝꯗꯁꯨ ꯃꯍꯥꯛꯅ ꯆꯤꯡꯗꯣꯜ ꯂꯩꯀꯥꯏꯒꯤ ꯇꯧꯕ ꯃꯇꯝꯗꯁꯨ ꯃꯍꯥꯛꯅ ꯆꯤꯡꯗꯣꯜ ꯂꯩꯀꯥꯏꯒꯤ 12 ꯗꯤꯁꯦꯝꯕꯔ ꯅꯤꯡꯊꯤꯖꯅ ꯄꯥꯡꯊꯣꯛꯄꯗ ꯃꯥꯅ ꯑꯦꯇꯦꯟ ꯑꯣꯏꯗ꯭ꯔꯒ ꯀꯔꯤꯒꯤ ꯃꯔꯝꯒꯤꯗꯃꯛꯇ ꯃꯥꯅ ꯀꯅꯥꯗꯒꯤ ꯀꯔꯤ ꯍꯨꯔꯨꯕꯒꯤꯗꯃꯛꯇꯅꯣ, 22ꯗ ꯀꯅꯥꯗꯒꯤ ꯀꯔꯤ ꯍꯨꯔꯨꯕꯒꯤ ꯃꯇꯨꯡ ꯀꯩꯅꯣꯗ ꯃꯔꯝꯗꯅꯣ ꯃꯍꯥꯛꯅ ꯑꯣꯇꯣ ꯃꯅꯨꯡꯗ, ꯒꯥꯔꯤ ꯃꯅꯨꯡꯗ ꯍꯨꯔꯥꯜꯂꯒ ꯐꯝꯅ ꯂꯩꯈꯤꯕꯁꯦ ꯀꯔꯤꯒꯤꯅꯣ? ꯑꯩꯒꯤ ꯏꯅꯥꯀꯣꯡꯗ ꯃꯤꯅ ꯍꯥꯏꯔꯛꯏ, ꯁꯦꯀ꯭ꯔꯦꯇꯔꯤꯗꯤ, ꯖꯦꯅꯔꯦꯜ ꯁꯦꯀ꯭ꯔꯦꯇꯔꯤꯗꯤ ꯒꯥꯔꯤ ꯃꯅꯨꯡꯗ ꯐꯝꯃꯒ ꯂꯩ ꯍꯥꯏꯅ꯫ ꯑꯗꯨꯕꯨ ꯃꯥꯒꯤ ꯍꯁꯕꯦꯟꯅ, ꯃꯥꯒꯤ ꯅꯨꯄꯥꯅ, ꯃꯥꯒꯤ ꯃꯄꯨꯔꯣꯏꯕꯅ ꯂꯥꯛꯑꯒ ꯗꯥꯏꯁꯇ ꯀꯥꯈꯠꯂꯒ ꯋꯥꯍꯩ ꯑꯃꯅꯤ ꯍꯥꯏ꯫ ꯃꯗꯣ ꯃꯥꯒꯤ ꯁꯦꯀ꯭ꯔꯦꯇꯔꯤꯁꯦ ꯅꯨꯄꯥꯅ ꯁꯦꯀ꯭ꯔꯦꯇꯔꯤ ꯑꯣꯏꯔꯤꯕ꯭ꯔꯥ, ꯑꯦꯁꯤꯁꯇꯦꯟ ꯖꯦꯅꯔꯦꯜ ꯁꯦꯀ꯭ꯔꯦꯇꯔꯤ ꯑꯣꯏꯔꯤꯕ꯭ꯔꯥ, ꯃꯍꯥꯛꯅ ꯑꯣꯏꯔꯤꯕ꯭ꯔꯥ? ꯃꯩꯇꯩ ꯇꯦꯡꯒꯣꯜꯅ ꯅꯍꯥꯟꯒꯤ ꯌꯨꯇ꯭ꯌꯨꯕꯇ ꯎꯕ ꯃꯇꯝꯗ ꯃꯩꯔꯥ ꯄꯥꯏꯕꯤ ꯑꯁꯦ ꯅꯨꯄꯥ ꯃꯩꯔꯥ ꯄꯥꯏꯕꯅ ꯄꯨꯔꯦ ꯍꯥꯏꯔꯤꯕꯁꯦ ꯖꯦꯅꯔꯦꯜ ꯁꯦꯀ꯭ꯔꯦꯇꯔꯤ ꯐꯣꯡ ꯐꯣꯡꯅ ꯏꯁꯦꯡ ꯁꯦꯡꯅ ꯃꯥꯒꯤ ꯅꯨꯄꯥꯅ ꯃꯩꯔꯥ ꯄꯥꯏꯕ ꯑꯣꯏꯔꯦ ꯍꯥꯏꯕꯁꯤꯗꯤ ꯇꯁꯦꯡꯅ ꯇꯥꯛꯈ꯭ꯔꯦꯗꯅ꯫ ꯃꯗꯨꯗꯤ ꯀꯣꯑꯣꯔꯗꯤꯅꯦꯁꯟ ꯀꯃꯤꯇꯤ ꯑꯣꯜ ꯑꯁꯥꯝꯒꯤ ꯃꯩꯔꯥ ꯄꯥꯏꯕꯤꯁꯤꯗꯤ ꯃꯥꯒꯤ ꯕꯦꯀꯤꯡ ꯑꯦꯗꯚꯥꯏꯖꯔ ꯍꯥꯏꯕꯁꯤꯗꯤ ꯅꯨꯄꯤꯇꯅ ꯄꯨꯕ ꯌꯥꯗꯦ꯫ ꯌꯨꯝ ꯄꯥꯜꯂꯕꯗꯤ ꯅꯨꯄꯥ ꯅꯨꯄꯤ ꯄꯨꯟꯅ ꯃꯊꯧ ꯇꯥꯏ, ꯅꯨꯄꯤꯅ ꯌꯨꯝ ꯄꯨꯔꯒ ꯅꯤꯄꯥꯅ ꯕꯦꯀꯤꯡ ꯂꯩꯕꯅꯤ, ꯑꯗꯨꯃꯥꯏꯅ ꯒꯥꯏꯗ ꯇꯧꯔꯒ ꯅꯤꯄꯥꯅ ꯄꯨꯕꯅꯤ, ꯃꯩꯔꯥ ꯄꯥꯏꯕ ꯅꯠꯇꯦ ꯍꯥꯏꯕꯁꯦ ꯃꯌꯦꯛ ꯁꯦꯡꯅ ꯈꯪꯕꯤꯌꯨ꯫ ꯅꯈꯣꯏꯅ ꯍꯧꯖꯤꯛ ꯊꯣꯛꯂꯛꯏꯕ ꯃꯩꯇꯩ ꯇꯦꯡꯒꯣꯜ, ꯅꯈꯣꯏꯅ ꯊꯣꯛꯂꯛꯏꯕꯁꯦ ꯃꯩꯔꯥ ꯄꯥꯏꯕꯤ ꯃꯌꯥꯝ ꯈꯣꯡꯂꯩꯁꯦ ꯅꯣꯏ ꯃꯩꯔꯥ ꯄꯥꯏꯕꯤꯒꯤ ꯃꯇꯨꯡ ꯏꯜꯂꯒ ꯃꯩꯔꯥ ꯄꯥꯏꯕ ꯑꯣꯏꯒꯦ ꯍꯥꯏꯅ ꯊꯣꯛꯂꯛꯄ꯭ꯔꯥ ꯍꯥꯏꯕꯁꯦ ꯑꯩꯅ ꯃꯗꯨ ꯅꯈꯣꯏꯒꯤ ꯃꯐꯝꯗ ꯋꯥꯍꯪ ꯑꯣꯏꯅ ꯍꯪꯖꯅꯤꯡꯉꯤ, ꯊꯝꯖꯅꯤꯡꯉꯤ ꯃꯗꯨꯒꯤ ꯋꯥꯐꯝ ꯑꯗꯣ꯫ ꯑꯗꯣ ꯃꯇꯝ ꯈꯨꯗꯤꯡꯃꯛꯇ ꯅꯈꯣꯏꯅ ꯃꯩꯔꯥ ꯄꯥꯏꯕꯤ, ꯃꯩꯔꯥ ꯄꯥꯏꯕꯤ ꯍꯥꯏꯔꯒ ꯃꯩꯔꯥ ꯄꯥꯏꯕ, ꯃꯩꯔꯥ ꯄꯥꯏꯕ ꯍꯥꯏꯔꯤꯕ ꯄꯨꯝꯅꯃꯛꯁꯦ ꯑꯦꯗꯚꯥꯏꯖꯔ ꯍꯥꯏꯕꯁꯤꯗꯤ ꯃꯇꯝ ꯈꯨꯗꯤꯡꯃꯛꯇ ꯅꯨꯄꯥ ꯑꯃꯅ ꯅꯨꯄꯤꯒꯤ ꯕ꯭ꯔꯦꯟꯒ ꯅꯨꯄꯥꯒꯤ ꯕ꯭ꯔꯦꯟꯒ ꯃꯥꯟꯅꯕ ꯅꯠꯇꯦ꯫ ꯅꯨꯄꯤꯅ ꯀꯨꯕꯨద్ꯙꯤꯗ ꯍꯦꯜꯂꯤ, ꯅꯨꯄꯥꯅ ꯂꯝꯖꯤꯡ ꯄꯨꯔꯦꯟꯗ ꯃꯌꯦꯛ ꯁꯦꯡꯅ ꯈꯪꯕꯅꯤ꯫ ꯀꯨꯕꯨద్ꯙꯤꯗꯨꯒ ꯃꯔꯛꯇꯨꯒ ꯂꯣꯏꯅꯔꯒ ꯆꯠꯃꯤꯟꯅꯕ ꯍꯥꯏꯕꯁꯤꯗꯤ ꯃꯌꯦꯛ ꯁꯦꯡꯕꯅꯤ, ꯈꯨꯠꯁꯝꯅꯅ ꯆꯠꯃꯤꯟꯅꯕ ꯍꯥꯏꯕꯁꯦ꯫ ꯑꯗꯨꯅ ꯑꯃꯈꯛꯇꯁꯨ ꯍꯥꯏꯒꯦ, ꯑꯩꯈꯣꯏꯅ ꯃꯣꯏꯅ ꯃꯩꯔꯥ ꯄꯥꯏꯕꯤ ꯑꯅꯤ ꯊꯣꯛꯄꯤꯒꯅꯨ, ꯑꯅꯤ ꯊꯣꯛꯄꯤꯒꯅꯨ ꯍꯥꯏꯔꯒ ꯃꯣꯏꯅ ꯃꯩꯔꯥ ꯄꯥꯏꯕꯤꯒꯤ ꯔꯣꯟꯗ ꯑꯃꯔꯣꯝꯗ ꯃꯣꯏꯗ ꯑꯩꯈꯣꯏꯒꯤ ꯅꯞꯆꯅꯅꯕꯒꯤ ꯋꯥꯍꯩ ꯍꯥꯏꯔꯤꯕꯁꯦ, ꯑꯣꯜ ꯑꯁꯥꯝ ꯃꯅꯤꯄꯨꯔꯤ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯗꯤ ꯑꯩꯅ ꯊꯣꯛꯂꯛꯇ꯭ꯔꯤꯉꯩꯒꯤ ꯃꯃꯥꯡꯗ ꯑꯩꯅ ꯂꯩꯁꯥꯕꯤ ꯑꯣꯏꯅ ꯌꯨꯝꯗ ꯏꯄꯥꯝꯗ ꯅꯤꯉꯣꯜ ꯑꯣꯏꯅ ꯂꯩꯔꯤꯉꯩꯒꯤ ꯃꯇꯝꯗꯒꯤ ꯃꯩꯔꯥ ꯄꯥꯏꯕꯤꯁꯤꯗꯤ ꯊꯣꯛꯄꯒꯤ, ꯑꯩꯈꯣꯏꯒꯤ ꯊꯣꯛꯈꯤꯕꯁꯤꯗꯤ ꯈꯪꯉꯦ꯫ ꯑꯩꯈꯣꯏꯒꯤ ꯅꯨꯄꯤ ꯂꯥꯟꯒꯤ ꯃꯩꯔꯥ ꯄꯥꯏꯕꯤ ꯅꯨꯃꯤꯠꯁꯦ ꯁꯤꯡꯒꯦꯜꯕꯣꯟꯒꯤ ꯁꯥꯕꯤꯇ꯭ꯔꯤ, ꯈꯨꯃꯟꯒꯤ ꯑꯣꯔꯨꯅꯥ ꯍꯥꯏꯕꯁꯤꯗꯤ ꯇꯥꯔꯦ꯫ ꯖꯌꯦꯟꯇꯤꯅ, ꯑꯗꯨꯒꯤꯗꯤ ꯀꯩꯅꯣꯅ ꯃꯣꯏꯅ ꯐꯝ ꯄꯨꯈꯤꯕ ꯃꯇꯝꯗ ꯈꯠꯅꯗꯅ ꯃꯣꯏꯒꯤ ꯃꯩꯔꯥ ꯄꯥꯏꯕꯤꯁꯦ ꯅꯨꯄꯤ ꯅꯨꯃꯤꯠ, ꯂꯥꯟꯁꯦ ꯅꯨꯄꯤ ꯅꯨꯃꯤꯠ ꯑꯣꯟꯊꯣꯛꯈ꯭ꯔꯤ ꯍꯥꯏꯕꯁꯤꯁꯨ ꯇꯥꯏ꯫ ꯃꯗꯨꯒꯤ ꯃꯇꯝꯃꯛꯇꯤ ꯑꯩ ꯌꯥꯎꯗꯦ꯫ ꯃꯗꯨꯒꯤ ꯃꯊꯪꯗꯒꯤ ꯗꯤꯁꯇ꯭ꯔꯤꯛ ꯂꯥꯏꯕ꯭ꯔꯦꯔꯤꯗ ꯏꯅꯝꯃ ꯕꯤꯝꯚꯥꯕꯇꯤ ꯚꯥꯏꯁ ꯄ꯭ꯔꯦꯁꯤꯗꯦꯟꯠꯅ ꯍꯥꯏꯈꯤꯕ ꯗꯤꯁꯇ꯭ꯔꯤꯛ ꯂꯥꯏꯕ꯭ꯔꯦꯔꯤꯗ ꯄꯥꯡꯊꯣꯛꯄ ꯅꯨꯃꯤꯠꯇꯨꯒ ꯌꯥꯎꯈꯤ꯫ 2016ꯗꯒꯤ ꯑꯩ ꯏꯁꯥꯃꯛ ꯑꯣꯄꯦꯟ ꯑꯣꯏꯅ ꯊꯣꯛꯑꯒ ꯌꯥꯎꯈꯤꯕꯅꯤ꯫ ꯃꯈꯣꯏꯅ ꯆꯠꯄ ꯈꯨꯗꯤꯡꯗ ꯃꯈꯣꯏꯒꯤ ꯃꯇꯨꯡꯗ ꯏꯟꯅꯈꯤꯕꯅꯤ꯫ ꯑꯩ ꯑꯁꯦ ꯀꯣꯔꯣꯏꯀꯥꯟꯗꯤꯗ ꯌꯨꯝ ꯄꯥꯜꯂꯛꯑꯒ ꯃꯇꯨꯡꯗ ꯃꯁꯤ ꯄꯨꯝꯅꯃꯛꯁꯦ꯫ ꯑꯗꯨꯒ ꯑꯩꯅ ꯍꯥꯏꯅꯤꯡꯕꯅ, ꯑꯗꯨꯗꯤ ꯑꯃꯈꯛꯀꯅ ꯑꯩꯅ ꯍꯥꯏꯖꯅꯤꯡꯕꯁꯤꯗꯤ, ꯃꯩꯔꯥ ꯄꯥꯏꯕꯤ ꯀꯣꯑꯣꯔꯗꯤꯅꯦꯁꯟ ꯀꯃꯤꯇꯤ ꯅꯨꯄꯤ ꯂꯥꯟꯒꯤ ꯃꯩꯔꯥ ꯄꯥꯏꯕꯤꯁꯦ ꯈꯦꯆꯤꯔ ꯀꯣꯔꯐꯨ ꯑꯃꯅ ꯔꯣꯃꯥꯀꯥꯟꯇꯣꯒꯤ ꯃꯌꯨꯝꯗ ꯁꯦꯝꯈꯤ ꯍꯥꯏꯕꯁꯦ ꯑꯩꯅ ꯃꯌꯥꯝꯒꯤ ꯃꯐꯝꯗ ꯑꯃꯨꯛꯇꯪꯒ ꯋꯥꯍꯩ ꯈꯖꯤꯛꯇꯪ ꯁꯦꯡꯗꯣꯛꯆꯒꯦ꯫ ꯃꯗꯨꯗꯤ ꯑꯩ ꯏꯁꯥꯃꯛ ꯌꯥꯎꯔꯤ, ꯙꯂꯥꯏ ꯗꯤꯕꯤꯖꯟ ꯌꯥꯎꯔꯤ, ꯁꯨꯅꯥꯏ ꯌꯥꯎꯔꯤ, ꯕꯣꯔꯣꯈꯂꯥ ꯌꯥꯎꯔꯤ, ꯂꯈꯤꯄꯨꯔ ꯌꯥꯎꯔꯤ, ꯁꯤꯜꯆꯔ ꯂꯣꯏꯅꯃꯛ ꯌꯥꯎꯔꯤ꯫ ꯑꯗꯩ ꯍꯩꯂꯥꯀꯥꯟꯗꯤꯁꯨ ꯂꯥꯛꯅ ꯌꯥꯎꯈꯤꯕꯅꯤ꯫ ꯇꯧꯕꯇꯕꯨꯗꯤ ꯑꯣꯄꯦꯟ ꯑꯣꯏꯅ ꯃꯦꯝꯕꯔ ꯖꯕ꯭ꯔꯥꯗꯤ ꯂꯥꯛꯈꯤꯗꯦ, ꯖꯦꯅ꯭ꯌꯨꯏꯟ ꯑꯣꯏꯕ ꯃꯤ ꯈꯔ ꯂꯥꯛꯄꯤ꯫ ꯃꯗꯨ ꯄꯨꯝꯅꯃꯛꯁꯦ ꯂꯥꯛꯑꯒ ꯃꯗꯨ ꯁꯦꯝꯈꯤꯕꯅꯤ꯫ ꯃꯦꯗꯥꯝ ꯁꯥꯕꯤꯇ꯭ꯔꯤꯁꯦ ꯑꯍꯜ ꯑꯣꯏꯕꯇ ꯅꯠꯇꯦ, ꯃꯁꯥ ꯉꯝꯗꯕꯗꯒꯤ ꯃꯥꯅ ꯃꯇꯝ ꯈꯨꯗꯤꯡꯃꯛꯇ ꯊꯣꯛꯄ ꯉꯝꯗꯦ ꯍꯥꯏꯕꯗꯒꯤ ꯋꯥꯔꯀꯤꯡ ꯄ꯭ꯔꯦꯁꯤꯗꯦꯟꯠ ꯑꯣꯏꯅ ꯑꯔꯨꯅꯥ ꯅꯪꯅ ꯚꯥꯏꯁ ꯆꯤꯌꯥꯔꯃꯦꯟꯅꯤꯅ, ꯄ꯭ꯔꯦꯁꯤꯗꯦꯟꯠꯅꯤꯅ ꯅꯪ ꯑꯃ ꯐꯝꯕꯗ ꯑꯀꯥꯏꯕ ꯂꯩꯇꯦ꯫ ꯍꯌꯦꯡ ꯃꯩꯔꯥꯁꯤꯒꯤ 12 ꯗꯤꯁꯦꯝꯕꯔꯁꯦ ꯂꯣꯏꯔꯒ ꯑꯃꯨꯛꯀ ꯑꯃꯨꯛ ꯑꯣꯄꯦꯟ ꯃꯤꯇꯤꯡ ꯀꯧꯔꯒ ꯁꯤꯟꯒꯅꯤ ꯍꯥꯏꯅ ꯊꯝꯈꯤꯕꯗꯒꯤ, ꯑꯗꯨꯒ ꯑꯩꯈꯣꯏ ꯃꯦꯗꯥꯝ ꯁꯥꯕꯤꯇ꯭ꯔꯤꯁꯦ ꯑꯁꯨꯝ ꯅꯣꯡꯃ ꯅꯣꯡꯃꯒꯤ ꯁꯣꯠꯊꯅ ꯊꯣꯛꯂꯛꯄ ꯉꯝꯗꯕꯗꯒꯤ ꯃꯍꯥꯛꯁꯦ ꯐꯝꯈꯤꯕꯅꯤ꯫ ꯍꯣꯏ, ꯑꯣꯄꯦꯟ ꯑꯣꯏꯅ ꯃꯤꯇꯤꯡ ꯀꯧꯔꯒ ꯃꯉꯣꯟꯗ ꯐꯗꯤ ꯑꯃ ꯀꯔꯤ ꯑꯃ ꯌꯥꯜꯂꯒ welcome ꯑꯃ ꯇꯧꯔꯒ ꯃꯥꯕꯨ ꯑꯩꯈꯣꯏꯅ ꯐꯝ ꯊꯥꯗꯣꯛꯍꯟꯈꯤꯗꯦ꯫ ꯍꯣꯏ, ꯑꯗꯨꯗꯤ ꯍꯥꯏꯕ ꯌꯥꯏ꯫ ꯑꯗꯨꯒ ꯈꯦꯆ꯭ꯔꯤ ꯀꯣꯔꯐꯨ ꯑꯃꯅ ꯔꯃꯥꯀꯥꯟꯇꯣꯒꯤ ꯃꯌꯨꯝꯗ ꯄ꯭ꯔꯦꯁꯤꯗꯦꯟꯠ ꯈꯟꯈꯤꯕꯅꯤ ꯍꯥꯏꯕꯒꯤ ꯏꯆꯦ ꯁꯥꯏꯈꯣꯝ ꯂꯩꯀꯥꯏꯒꯤ ꯏꯆꯦ ꯁꯥꯕꯤꯇ꯭ꯔꯤꯁꯦ ꯃꯔꯝꯗꯤ ꯀꯔꯤꯒꯤꯅꯣ ꯍꯥꯏꯗ ꯃꯍꯥꯛ ꯃꯁꯥꯃꯛꯁꯦ ꯃꯩꯔꯥ ꯄꯥꯏꯕꯤ ꯀꯣꯑꯣꯔꯗꯤꯅꯦꯁꯟ ꯀꯃꯤꯇꯤ ꯅꯨꯄꯤ ꯂꯥꯟ ꯑꯁꯤꯒꯤ ꯁꯨꯅꯥꯏ ꯗꯤꯕꯤꯖꯟꯒꯤ ꯄ꯭ꯔꯦꯁꯤꯗꯦꯟꯠꯅꯤ꯫ ꯃꯍꯥꯛꯀꯤ ꯃꯁꯥꯒꯤ ꯃꯈꯣꯡ ꯑꯗꯨꯗ ꯃꯁꯥꯒꯤ ꯁꯤꯡꯖꯪ ꯄꯥꯏꯔꯒ, ꯃꯁꯥꯒꯤ ꯃꯈꯨꯠꯅ ꯊꯥꯡꯖꯧ ꯄꯥꯏꯔꯒ, ꯁꯤꯡꯖꯪ ꯄꯥꯏꯔꯒ ꯖꯞ ꯖꯞ ꯌꯥꯟꯕꯗꯨꯗꯤ ꯃꯗꯨꯗꯤ ꯃꯥꯒꯤ ꯃꯁꯥꯒꯤ ꯏꯖꯠꯅꯤ꯫ ꯃꯥꯏ ꯃꯁꯥꯒꯤ ꯏꯖꯠꯅꯤ, ꯃꯥꯏ ꯃꯁꯥꯒꯤ ꯏꯖꯠ ꯃꯁꯥꯅ ꯌꯣꯟꯖꯕꯅꯤ꯫ ꯑꯗꯨꯒ ꯖꯦꯅꯔꯦꯜ ꯁꯦꯀ꯭ꯔꯦꯇꯔꯤ ꯏꯆꯦ ꯕꯦꯅꯨꯕꯂꯥ, ꯃꯍꯥꯛ ꯃꯁꯥꯅ ꯁꯨꯡꯀꯥ ꯀꯥꯔꯛꯇꯅ ꯃꯁꯥꯅ ꯊꯕꯛ ꯇꯧꯗ꯭ꯔꯒ ꯃꯍꯥꯛꯅ ꯑꯣꯟꯅ ꯇꯩꯅꯅ ꯑꯣꯟꯈꯠꯂꯛꯄꯗꯨꯁꯨ ꯃꯗꯨꯒꯤꯗꯤ ꯑꯩꯈꯣꯏꯒꯤ ꯄꯥꯎꯈꯨꯝ ꯄꯤꯒꯗꯕꯗꯤ ꯑꯩꯅ ꯄꯤꯗ꯭ꯔꯕꯁꯨ ꯄ꯭ꯔꯦꯁꯤꯗꯦꯟꯠ ꯂꯩꯔꯤ, ꯆꯤꯐ ꯑꯦꯗꯚꯥꯏꯖꯔ ꯂꯩꯔꯤ, ꯚꯥꯏꯁ ꯄ꯭ꯔꯦꯁꯤꯗꯦꯟꯠ ꯂꯩꯔꯤ, ꯃꯈꯣꯏ ꯄꯨꯝꯅꯃꯛꯁꯦ ꯈꯪꯕ ꯉꯥꯛꯇꯅꯤ꯫ ꯃꯈꯣꯏꯒꯤ ꯃꯇꯨꯡ ꯏꯟꯅꯗꯅ ꯑꯩꯁꯨ ꯂꯣꯏꯅ ꯈꯔ ꯈꯔ ꯈꯪꯉꯤ, ꯂꯣꯏ ꯄꯨꯝꯅꯃꯛ ꯈꯪꯕ ꯑꯩ ꯈꯔꯁꯦ ꯑꯩꯅ ꯍꯥꯏꯗꯣꯛꯆꯕꯗꯨꯅꯤ꯫ ꯑꯗꯨꯒ ꯃꯌꯥꯝ ꯄꯨꯝꯅꯃꯛꯇ ꯑꯩꯅ ꯍꯥꯏꯖꯅꯤꯡꯕꯗꯤ, ꯃꯃꯥ ꯑꯅꯤ ꯁꯨꯕ ꯆꯥꯔꯣꯏ, ꯃꯃꯥ ꯑꯅꯤ ꯁꯨꯕ ꯆꯥꯔꯣꯏ ꯃꯩꯇꯩ ꯇꯦꯡꯒꯣꯜꯅ ꯆꯣꯡꯉꯤꯕꯁꯦ, ꯃꯃꯥ ꯑꯍꯜ ꯂꯩꯔꯤꯕ ꯃꯃꯥ, ꯃꯄꯥ ꯑꯃꯅ ꯃꯃꯥꯁꯦ ꯂꯧꯔꯒ ꯃꯃꯥ ꯑꯇꯣꯝꯕꯤꯁꯦ ꯄꯨꯁꯤꯜꯂ, ꯃꯃꯥ ꯑꯇꯣꯝꯕꯤꯁꯤꯅ ꯃꯃꯥ ꯑꯍꯟꯗ ꯆꯪꯖꯗꯗꯅ ꯃꯃꯥ ꯑꯍꯟꯁꯤꯅ ꯃꯃꯥ ꯑꯇꯣꯝꯕꯤꯗ ꯆꯪꯖꯒꯗ꯭ꯔꯥ ꯍꯥꯏꯕ ꯋꯥꯍꯪ ꯄꯥꯎꯈꯨꯝꯁꯤꯗ ꯄꯥꯎꯈꯨꯝ ꯑꯝꯇ ꯄꯤꯕꯤꯌꯨ꯫ ꯑꯍꯜ, ꯃꯃꯥ ꯑꯍꯜꯁꯤꯗꯤ ꯀꯅꯥꯅꯣ ꯍꯥꯏꯗ ꯅꯨꯄꯤ ꯂꯥꯟꯗ ꯂꯩꯔꯤꯕ ꯑꯣꯜ ꯑꯁꯥꯝ ꯃꯅꯤꯄꯨꯔꯤ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯁꯦ ꯃꯃꯥ ꯑꯍꯜꯅꯤ ꯍꯥꯏꯕꯁꯦ ꯃꯣꯏꯅ ꯃꯇꯝ ꯆꯨꯞꯄꯗ ꯀꯥꯎꯔꯣꯏꯗꯕꯅꯤ꯫ ꯍꯧꯔꯛꯐꯝ ꯃꯈꯣꯏ ꯈꯨꯗꯤꯡꯃꯛꯅ ꯈꯪꯒꯗꯕꯗꯤ, ꯑꯩꯅ ꯃꯣꯏ ꯄꯨꯝꯅꯃꯛꯇ ꯍꯥꯏꯖꯅꯤꯡꯕꯗꯤ, ꯂꯣꯏꯅ ꯇꯧꯃꯤꯟꯅꯁꯤ, ꯑꯩꯈꯣꯏ ꯅꯨꯡꯁꯤ ꯆꯥꯟꯅꯅ ꯑꯃꯠꯇ ꯑꯣꯏꯅ ꯂꯩꯃꯤꯟꯅꯁꯤ꯫ ꯅꯨꯡꯁꯤꯕ ꯍꯥꯏꯕꯁꯦ ꯂꯩꯇ꯭ꯔꯒꯗꯤ, ꯆꯥꯟꯅꯕ ꯍꯥꯏꯕꯁꯦ ꯂꯩꯇ꯭ꯔꯒꯗꯤ ꯑꯩꯈꯣꯏ ꯃꯇꯩ ꯃꯅꯥꯎꯕ ꯀꯥꯏꯅꯕ ꯉꯥꯛꯇꯅꯤ꯫ ꯑꯗꯨꯅ ꯍꯧꯔꯛꯐꯝ ꯑꯩꯈꯣꯏ ꯃꯁꯛ ꯈꯪꯉꯒ ꯋꯥ ꯉꯥꯡꯅꯁꯤ, ꯍꯧꯔꯛꯐꯝ ꯈꯪꯅ ꯑꯩꯈꯣꯏ ꯆꯠꯁꯤ꯫ ꯃꯇꯝ ꯈꯨꯗꯤꯡꯃꯛꯇ ꯑꯩꯈꯣꯏꯒꯤꯁꯦ ꯃꯩꯇꯩꯅꯤ, ꯑꯔꯥꯝꯕꯥꯏ ꯇꯦꯡꯒꯣꯜꯁꯨ ꯑꯣꯏꯁꯅꯨ, ꯑꯗꯩ ꯃꯩꯇꯩ ꯇꯦꯡꯒꯣꯜꯁꯨ ꯑꯣꯏꯁꯅꯨ, ꯑꯦꯅꯤ ꯑꯣꯏꯁꯅꯨ, ꯙꯔꯃꯗ ꯈ꯭ꯔꯤꯁꯇꯥꯟꯁꯨ ꯑꯣꯏꯁꯅꯨ, ꯍꯤꯟꯗꯨꯁꯨ ꯑꯣꯏꯁꯅꯨ, ꯃꯨꯁꯂꯤꯝꯁꯨ ꯑꯣꯏꯁꯅꯨ, ꯃꯅꯤꯄꯨꯔꯤꯗꯤ ꯃꯩꯇꯩꯗꯤ ꯃꯩꯇꯩꯒꯤ ꯏ ꯆꯦꯟꯕꯅꯤ꯫ ꯃꯩꯇꯩ ꯄꯥꯡꯒꯜꯁꯨꯗꯤ ꯃꯩꯇꯩꯒꯤ ꯏꯅ ꯆꯦꯜꯂꯤꯕ ꯃꯈꯩꯗꯤ ꯃꯩꯇꯩꯒꯤꯗꯤ ꯄꯨꯈꯠꯄꯗꯤ ꯀꯅꯥꯝꯇꯅ ꯑꯣꯏꯕ ꯌꯥꯔꯣꯏ꯫ ꯑꯆꯨꯝꯕ ꯂꯝꯕꯤꯗ ꯆꯤꯡꯁꯤ, ꯁꯦꯡꯅ ꯆꯨꯝꯅ ꯆꯠꯁꯤ꯫ ꯑꯁꯦꯡꯕ ꯍꯥꯏꯕ, ꯑꯆꯨꯝꯕ ꯍꯥꯏꯕꯁꯤꯗꯤ ꯃꯇꯝ ꯄꯨꯝꯅꯃꯛꯇ ꯏꯁꯣꯔ ꯂꯩꯕꯅꯤ꯫ ꯏꯁꯣꯔꯅ ꯃꯗꯨꯒꯤ ꯊꯧꯒꯥꯏꯗꯨꯗꯤ ꯇꯧꯖꯔꯛꯀꯅꯤ ꯍꯥꯏꯕꯁꯤꯗꯤ ꯑꯩꯈꯣꯏꯅ ꯀꯥꯎꯔꯣꯏꯁꯤ ꯍꯥꯏꯕꯁꯦ ꯁꯤꯈꯛꯁꯦ ꯍꯥꯏꯖꯔꯒ ꯑꯩꯅ ꯃꯇꯥꯡ ꯑꯁꯤꯗ ꯇꯦꯟꯁꯤꯟꯖꯔꯦ꯫ ꯉꯁꯤ ꯑꯩꯅ ꯍꯥꯏꯗꯧꯔꯤꯁꯤꯕꯨ ꯃꯌꯥꯝ ꯄꯨꯝꯅꯃꯛꯅꯁꯨ ꯂꯣꯏꯅ ꯍꯥꯏꯅꯈ꯭ꯔꯦ, ꯈꯪꯉꯤꯕꯗꯨꯅꯤ꯫ ꯑꯗꯨꯒ ꯑꯩꯈꯣꯏ ꯄꯨꯟꯁꯤꯟꯅꯕ ꯍꯥꯏꯕ ꯃꯌꯥꯝ ꯄꯟꯈꯤꯕꯗꯣ ꯑꯩ ꯌꯥꯝ ꯅꯨꯡꯉꯥꯏꯖꯩ꯫ ꯑꯩꯗꯤ ꯍꯥꯟꯅꯗꯒꯤꯁꯨ ꯁꯨꯝ ꯍꯥꯏꯖꯩ, ꯑꯩꯈꯣꯏꯁꯦ ꯄꯨꯟꯁꯤꯟꯅꯁꯤ ꯏꯆꯦ, ꯑꯩꯈꯣꯏ ꯀꯃꯥꯏꯅ ꯇꯧꯔꯒ ꯄꯨꯟꯁꯤꯟꯅꯒꯗꯒꯦ? ꯑꯩꯈꯣꯏ ꯃꯩꯇꯩꯅ ꯑꯅꯤ ꯊꯣꯛꯄ ꯍꯥꯏꯁꯦ ꯃꯤꯒꯤ ꯃꯃꯥꯡꯗꯁꯨ ꯐꯖꯗꯦ, ꯑꯇꯣꯞꯄ ꯖꯥꯠꯁꯤꯡꯅ ꯌꯦꯡꯕꯗ ꯅꯨꯄꯤ ꯂꯥꯟꯁꯦ ꯑꯅꯤ ꯊꯣꯛꯏ, ꯑꯅꯤ ꯊꯣꯛꯏ ꯍꯥꯏꯅ ꯍꯦꯛ ꯍꯥꯏꯕꯁꯦ ꯅꯨꯡꯉꯥꯏꯇꯦ ꯃꯌꯥꯡꯁꯤꯡꯅ꯫ ꯑꯗꯨꯅ ꯀꯨꯝꯁꯤꯗꯤ ꯑꯩꯁꯨ ꯑꯩꯈꯣꯏꯒꯤ ꯃꯣꯕꯥꯏꯜ ꯄꯥꯎꯗꯒ ꯃꯌꯥꯝ ꯌꯦꯡꯕꯗꯗꯤ ꯄꯨꯟꯁꯤꯟꯅꯗꯧꯔꯦ ꯍꯥꯏꯁꯤꯒ ꯑꯩ ꯌꯥꯝ ꯍꯔꯥꯎꯖꯕꯅꯤ꯫ ꯑꯗꯣ ꯉꯁꯤ ꯅꯛꯁꯜꯂꯛꯄ ꯃꯇꯝꯁꯤꯒ ꯇꯣꯉꯥꯟꯕ ꯑꯃ ꯍꯦꯛꯇ ꯑꯣꯏꯔꯛꯏ꯫ ꯑꯗꯣ ꯄꯨꯟꯁꯤꯟꯅꯕ ꯍꯥꯏꯔꯤꯁꯦ ꯑꯩꯅ ꯆꯥꯎꯔꯤ, ꯃꯥꯅ ꯆꯥꯎꯔꯤ ꯍꯥꯏꯕꯁꯤꯁꯨ ꯇꯧꯅꯔꯣꯏꯁꯤ꯫ ꯑꯩꯅ ꯑꯍꯟꯅꯤ, ꯃꯥꯅ ꯑꯉꯥꯡꯅꯤ ꯍꯥꯏꯕꯁꯤꯃꯁꯨ ꯇꯧꯅꯔꯣꯏꯁꯤ꯫ ꯑꯉꯥꯡꯗꯨꯅ ꯃꯥꯡꯖꯤꯟ ꯊꯥꯍꯜꯂꯒ, ꯑꯍꯟꯗꯨꯅ ꯅꯤꯡꯗ ꯂꯦꯞꯄꯤꯔꯒ, ꯃꯥꯕꯨ ꯀꯃꯥꯏꯅ ꯇꯧꯔꯒ, ꯃꯥꯁꯦ ꯀꯔꯤ ꯇꯧꯒꯗꯒꯦ ꯍꯥꯏꯁꯦ ꯌꯦꯡꯁꯤꯟꯕꯤꯔꯒ, ꯃꯥꯕꯨ ꯁꯦꯝ ꯁꯥꯗꯨꯅ ꯑꯩꯈꯣꯏꯅ ꯏꯟꯕꯤꯒꯗꯕꯅꯤ꯫ ꯅꯍꯥ ꯑꯣꯏꯔꯤꯕꯁꯤꯡꯅ ꯍꯧꯖꯤꯛꯇꯤ, ꯑꯩꯈꯣꯏꯗꯤ ꯑꯃꯔꯣꯝꯗ ꯍꯥꯏꯔꯒ ꯑꯍꯟ ꯑꯣꯏꯔꯕꯅꯤ꯫ ꯍꯧꯖꯤꯛꯇꯤ ꯅꯍꯥ ꯉꯥꯛꯇꯅꯤ ꯊꯣꯛꯂꯛꯏꯕꯁꯤꯡꯁꯦ, ꯂꯥꯏꯔꯤꯛ ꯂꯥꯏꯁꯨꯁꯨ ꯂꯣꯏꯅ ꯃꯇꯤꯛ ꯆꯥꯅ ꯍꯩꯕ ꯉꯥꯛꯇꯅꯤ꯫ ꯑꯗꯨꯅ ꯍꯧꯖꯤꯛ ꯃꯣꯏꯅ ꯁꯦꯀ꯭ꯔꯦꯇꯔꯤ ꯄ꯭ꯔꯁꯤꯗꯦꯟ ꯑꯣꯏꯕ ꯉꯝꯃꯣꯏ ꯍꯥꯏꯕꯁꯨ ꯂꯩꯇꯦ꯫ ꯃꯣꯏꯅ ꯍꯦꯟꯅ ꯂꯣꯟꯗꯒꯤ ꯀꯩꯗꯒꯤ ꯂꯣꯏꯅ ꯑꯦꯛꯁꯄꯥꯔꯠ ꯑꯣꯏꯅꯔꯤꯕ ꯉꯥꯛꯇꯅꯤ꯫ ꯑꯗꯨꯅ ꯑꯍꯟ ꯑꯣꯏꯕꯁꯤꯡꯅ ꯑꯣꯏꯗꯒꯤ ꯁꯔꯨꯛꯄꯨꯗꯤ ꯅꯍꯥ ꯑꯣꯏꯕꯁꯤꯡꯅ ꯑꯣꯏꯔꯒ, ꯑꯍꯟ ꯑꯣꯏꯕ ꯑꯩꯈꯣꯏꯅ ꯃꯅꯤꯡꯗ ꯂꯦꯞꯄꯤꯔꯒ ꯃꯣꯏꯅ ꯇꯧꯔꯤꯕꯁꯤꯕꯨ ꯀꯔꯤ ꯁꯣꯏꯈꯤꯗꯒꯦ, ꯀꯃꯥꯏꯅ ꯇꯧꯔꯒ ꯁꯦꯝꯁꯤꯒꯦ ꯍꯥꯏꯅ ꯑꯍꯟ ꯑꯩꯈꯣꯏꯅ ꯁꯦꯝꯒꯗꯕꯅꯤ꯫ ꯑꯗꯨꯅ ꯑꯩꯒꯤ ꯃꯣꯠ ꯑꯣꯏꯅꯗꯤ ꯃꯁꯤ ꯍꯥꯏꯖꯔꯒ ꯂꯣꯏꯖꯔꯒꯦ꯫ ꯆꯤꯡꯂꯦꯝꯂꯕ ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤ ꯍꯦꯗꯀ꯭ꯋꯥꯔꯇꯔ ꯁꯤꯜꯆꯔ, ꯂꯣꯏꯅꯅ ꯅꯨꯡꯁꯤꯔꯕ ꯃꯅꯤꯄꯨꯔꯒꯤ ꯃꯄꯥꯟꯗ ꯌꯥꯝꯅ ꯊꯧꯅꯥ ꯐꯅ ꯊꯣꯛꯄꯤꯔꯛꯂꯤꯕ ꯑꯩꯒꯤ ꯏꯆꯥ ꯏꯅꯥꯎ ꯑꯔꯥꯝꯕꯥꯏ ꯇꯦꯡꯒꯣꯜꯒꯤ ꯅꯨꯡꯁꯤꯔꯕ ꯏꯅꯥꯎꯁꯤꯡ, ꯂꯣꯏꯅꯅ 84ꯁꯨꯕ ꯅꯨꯄꯤ ꯂꯥꯜ ꯅꯤꯡꯁꯤꯡ ꯅꯨꯃꯤꯠꯀꯤ ꯔꯤꯁꯦꯞꯁꯟ ꯀꯃꯤꯇꯤꯒꯤ ꯃꯦꯝꯕꯔꯁꯤꯡ, ꯂꯣꯏꯅꯅ ꯈꯨꯡꯒꯪ ꯃꯉꯥ ꯇꯔꯨꯛꯁꯤꯒꯤ, ꯁꯤꯔꯕꯥꯅ ꯀꯣꯟꯕ ꯈꯨꯡꯒꯪ ꯃꯉꯥ ꯇꯔꯨꯛꯁꯤꯒꯤ ꯅꯨꯡꯁꯤꯔꯕ ꯏꯃꯥ ꯃꯩꯔꯥ ꯄꯥꯏꯕꯤ ꯑꯁꯤ ꯉꯁꯤ ꯃꯤꯐꯝ ꯃꯄꯨꯒꯤ ꯐꯝꯐꯝ ꯂꯥꯡꯗ ꯂꯩꯇꯦꯡꯕꯤꯔꯤꯕꯤ, ꯍꯦꯛ ꯃꯩꯔꯥ ꯍꯧꯗꯣꯛꯄꯗ ꯌꯥꯎꯕꯤꯔꯛꯄ ꯏꯃꯥ, ꯃꯤꯡ ꯑꯣꯏꯅ ꯄꯟꯖꯔꯕꯗ ꯏꯃꯥ ꯃꯣꯏꯊꯥꯕꯤ ꯗꯦꯕꯤꯕꯨ ꯑꯍꯥꯟꯕꯃꯛꯇ ꯏꯀꯣꯛ ꯅꯣꯟꯅ ꯈꯨꯔꯨꯝꯖꯔꯤ꯫ ꯂꯣꯏꯅꯅ ꯗꯥꯏꯁꯇ ꯂꯩꯇꯦꯡꯕꯤꯔꯤꯕ ꯑꯩꯒꯤ ꯅꯨꯡꯁꯤꯖꯔꯕ ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯄ꯭ꯔꯁꯤꯗꯦꯟ ꯑꯣꯏꯕꯤꯔꯤꯕꯤ, ꯑꯝꯇꯪ ꯉꯥꯏꯈꯣ, ꯄ꯭ꯔꯁꯤꯗꯦꯟ ꯑꯣꯏꯕꯤꯔꯤꯕꯤ ꯑꯩꯒꯤ ꯏꯆꯦ ꯀꯣꯟꯖꯦꯡꯕꯝ ꯑꯣꯡꯕꯤ ꯑꯔꯨꯅꯥ ꯗꯦꯕꯤ, ꯚꯥꯏꯁ ꯄ꯭ꯔꯁꯤꯗꯦꯟ ꯈꯥꯏꯗꯦꯝ ꯑꯣꯡꯕꯤ ꯕꯤꯝꯕꯥꯕꯇꯤ ꯗꯦꯕꯤ, ꯂꯣꯏꯅꯅ ꯑꯩꯒꯤ ꯅꯨꯡꯁꯤꯔꯕ ꯃꯇꯝ ꯁꯥꯡꯅꯗꯒꯤ ꯌꯥꯎꯃꯤꯟꯅꯔꯛꯂꯕ ꯑꯩꯒꯤ ꯏꯅꯥꯎ ꯂꯥꯏꯁ꯭ꯔꯝ ꯕꯤꯔꯂꯥꯜ ꯁꯤꯡ ꯑꯦꯗꯚꯥꯏꯖꯔ, ꯂꯣꯏꯅꯅ ꯑꯩꯒꯤ ꯖꯒꯗꯥꯇ꯭ꯔꯤ, ꯑꯩꯒꯤ ꯅꯨꯡꯁꯤꯔꯕ ꯁꯤꯌꯥꯔꯥꯅꯤ, ꯁꯦꯟꯇ꯭ꯔꯦꯜ ꯀꯃꯤꯇꯤꯒꯤ ꯃꯇꯝ ꯑꯌꯥꯝꯕꯗ ꯑꯩꯈꯣꯏꯗ ꯄꯨꯟꯅ ꯑꯩꯈꯣꯏ ꯂꯩꯃꯤꯟꯅꯔꯕ, ꯑꯋꯥ ꯅꯨꯡꯉꯥꯏ ꯀꯌꯥ ꯁꯔꯨꯛ ꯌꯥꯃꯤꯟꯅꯔꯕ, ꯂꯣꯏꯅꯅ ꯂꯝꯗꯝꯁꯤꯒꯤ ꯏꯃꯥ ꯃꯌꯥꯝ ꯄꯨꯝꯅꯃꯛꯀꯤ ꯃꯐꯝꯗ ꯏꯀꯣꯛ ꯅꯣꯟꯅ ꯈꯨꯔꯨꯝꯖꯔꯤ꯫ ꯑꯍꯥꯟꯕꯃꯛꯇꯗ ꯑꯩ ꯀꯩꯅꯣ ꯇꯧꯖꯒꯦ, ꯑꯍꯥꯟꯕꯗ ꯑꯩꯈꯣꯏ ꯏꯆꯦ ꯑꯔꯨꯅꯥꯅ, ꯑꯗꯒꯤ ꯑꯩꯈꯣꯏꯒꯤ ꯏꯇꯩꯃ ꯕꯤꯝꯕꯥꯕꯇꯤꯅ ꯌꯥꯝ ꯃꯔꯤꯛ ꯆꯨꯝꯅ ꯇꯥꯛꯄꯤꯈ꯭ꯔꯦ ꯑꯩꯈꯣꯏꯒꯤ ꯃꯩꯔꯥꯁꯤꯒꯤ ꯃꯇꯥꯡꯗ꯫ ꯃꯩꯔꯥꯁꯤꯒꯤ ꯍꯦꯛ ꯍꯧꯗꯣꯛꯄ ꯅꯨꯃꯤꯠꯀꯤ ꯏꯆꯦꯅ ꯍꯥꯏꯕꯗꯣ, ꯏꯕꯥꯏ ꯅꯤꯜꯀꯥꯟꯇꯣꯒꯤ ꯁꯨꯃꯥꯡꯗ ꯃꯥꯏꯀ꯭ꯔꯣꯐꯣꯟ ꯄꯥꯏꯔꯤꯗꯣ ꯔꯃꯥꯀꯥꯟꯇꯅꯤ꯫ ꯑꯩꯅ ꯁꯤꯜꯆꯔ ꯀꯣꯔꯠꯇ ꯂꯥꯛꯏꯁꯦ 1991ꯗ ꯂꯥꯛꯄꯅꯤ꯫ 1989, 90, 91, I was in High Courtꯇ practice ꯇꯧꯔꯝꯃꯤ꯫ ꯏꯃꯥꯅ ꯌꯥꯝꯃꯟꯗꯕꯗꯒꯤ ꯑꯩ 1991ꯗ ꯑꯩ ꯁꯤꯜꯆꯔꯗ ꯂꯥꯛꯈꯤꯕꯅꯤ꯫ ꯑꯗꯨꯅ 1994ꯒꯤ ꯃꯇꯝꯗꯒꯤ ꯍꯧꯔꯛꯄꯗꯒꯤ ꯑꯣꯖꯥꯁꯤꯡꯒꯤ ꯃꯇꯨꯡ ꯏꯟꯅꯗꯅ ꯑꯩ ꯑꯗꯨꯝ ꯂꯥꯛꯆꯕꯅꯤ꯫ ꯃꯥꯏꯀ꯭ꯔꯣꯐꯣꯟ ꯈꯔ ꯄꯥꯏ, ꯆꯤꯌꯥꯔ ꯈꯔ ꯊꯥꯡ, ꯆꯦ ꯆꯥꯡ ꯈꯔꯁꯤ ꯏꯕ ꯈꯣꯠꯄꯁꯤ ꯑꯩꯅ ꯈꯔ ꯏꯒꯟꯕꯅꯤꯅ, ꯅꯪ ꯏꯌꯨ ꯍꯦꯛꯇ ꯑꯣꯖꯥ ꯁꯔꯗ, "ꯑꯩ ꯔꯃꯥꯀꯥꯟꯇ ꯅꯪ ꯆꯦꯁꯦ ꯏꯌꯨ, ꯄ꯭ꯔꯣꯁꯤꯗꯤꯡꯁꯦ ꯅꯪ ꯏꯌꯨ"꯫ ꯑꯌꯥꯝꯕ ꯑꯩꯒꯤ ꯍꯦꯟ ꯔꯥꯏꯇꯤꯡ ꯑꯌꯥꯝꯕ ꯑꯣꯏ꯫ ꯑꯗꯨꯅ ꯏꯪꯂꯤꯁꯇꯗꯤ ꯌꯥꯝ ꯏꯕ ꯉꯝꯃꯤ, ꯑꯗꯣ ꯃꯩꯇꯩꯂꯣꯟꯁꯤ ꯑꯩꯉꯣꯟꯗ ꯑꯀꯥꯔ ꯑꯦꯀꯥꯔꯁꯤ ꯌꯥꯝ ꯕꯅꯥꯟ, ꯑꯩ ꯉꯁꯤ ꯁꯔꯥꯒꯤ ꯏꯔꯤꯕ ꯄ꯭ꯔꯣꯁꯤꯗꯤꯡ ꯕꯨꯛꯇꯣ ꯑꯀꯥꯔ ꯑꯦꯀꯥꯔ ꯌꯥꯝ ꯃꯔꯥꯡ ꯀꯥꯏꯔꯝꯒꯅꯤ꯫ ꯑꯩ ꯃꯩꯇꯩꯂꯣꯟꯁꯦ ꯈꯔ ꯑꯩꯉꯣꯟꯗ ꯀꯩꯅꯣ ꯕꯅꯥꯟꯁꯦ ꯈꯔ ꯂꯥꯟꯒꯜꯂꯤ꯫ ꯑꯗꯨꯅ ꯑꯩꯅ ꯍꯥꯏꯖꯒꯗꯕꯗꯤ, ꯍꯧꯖꯤꯛ ꯑꯩꯈꯣꯏ ꯕꯤꯔꯂꯥꯅ ꯌꯥꯝ ꯃꯆꯥ ꯇꯥꯅ ꯇꯥꯛꯄꯤꯔꯝꯃꯦ꯫ ꯃꯔꯝꯗꯤ ꯑꯩꯈꯣꯏꯒꯤ ꯃꯩꯔꯥꯁꯤ ꯀꯃꯥꯏꯅ ꯊꯣꯛꯈꯤꯕꯅꯣ, ꯀꯃꯥꯏꯅ ꯇꯧꯈꯤꯕꯅꯣ, ꯃꯩꯔꯥꯁꯤ ꯀꯃꯥꯏꯅ ꯇꯧꯅ ꯑꯩꯈꯣꯏ ꯇꯣꯈꯥꯏ ꯇꯣꯈꯥꯏ ꯇꯥꯈꯤꯕꯅꯣ ꯍꯥꯏꯕꯒꯤ ꯃꯇꯥꯡꯗ ꯑꯩ ꯑꯃꯨꯛ ꯑꯗꯣꯝꯗ ꯆꯠꯆꯔꯣꯏꯒꯦ꯫ ꯄꯨꯟꯕ ꯐꯩ, ꯄꯨꯟꯕ ꯐꯩ꯫ ꯄꯨꯟꯕ ꯍꯥꯏꯁꯤ ꯑꯄꯨꯟꯕꯅ ꯄꯥꯡꯒꯜꯅꯤ꯫ ꯑꯗꯨꯕꯨ ꯂꯥꯏꯕꯛ ꯊꯤꯕꯗꯤ ꯃꯥꯏ ꯃꯥꯒꯤ ꯁ꯭ꯇꯦꯟ ꯄꯣꯏꯟ ꯍꯦꯛꯇ ꯂꯩꯅꯩ꯫ ꯃꯥꯒꯤ ꯀꯩꯅꯣꯁꯤꯡꯁꯦ, ꯑꯣꯔꯒꯅꯥꯏꯖꯦꯁꯟꯁꯤꯡꯁꯤ ꯆꯔꯨ ꯃꯩ ꯆꯥꯛꯄ ꯆꯞ ꯃꯥꯟꯅꯩ꯫ ꯃꯇꯝ ꯃꯇꯝꯗ ꯉꯔꯪ ꯉꯔꯪ ꯆꯥꯛꯈꯠꯂꯤ꯫ ꯏꯁꯨ ꯂꯩꯔꯒꯗꯤ ꯑꯣꯔꯒꯅꯥꯏꯖꯦꯁꯟꯁꯦ ꯍꯦꯛꯇ ꯋꯥꯡ ꯋꯥꯡ ꯂꯥꯎꯏ꯫ ꯏꯁꯨ ꯂꯩꯇ꯭ꯔꯒꯗꯤ ꯍꯦꯛꯇ ꯑꯣꯔꯒꯅꯥꯏꯖꯦꯁꯟꯁꯦ ꯑꯩꯈꯣꯏ ꯀꯩꯅꯣ ꯇꯧꯔꯛꯏ, ꯃꯨꯠꯊꯔꯛꯏ꯫ ꯑꯗꯨꯅ ꯑꯩꯈꯣꯏ ꯃꯩꯔꯥ ꯌꯨꯅꯤꯠꯁꯤ ꯕꯣꯔꯥꯛ ꯇꯝꯄꯥꯛꯇ 111ꯅꯤ꯫ 111ꯁꯦ ꯍꯧꯖꯤꯛ ꯑꯦꯛꯇꯤꯚ ꯑꯣꯏꯔꯤꯁꯦ 60, 70ꯗꯒꯤ ꯍꯦꯟꯅ ꯑꯣꯏꯗꯦ꯫ ꯑꯌꯥꯝꯕ ꯁꯤꯗꯅ ꯂꯩ꯫ ꯃꯔꯝꯗꯤ ꯏꯃꯥ ꯃꯩꯔꯥ ꯄꯥꯏꯕꯤꯁꯤꯡꯁꯦ ꯉꯁꯥꯏꯒꯤ ꯐꯥꯏꯅꯥꯟꯁꯤꯌꯦꯜ, ꯂꯨꯄꯥ ꯄꯩꯁꯥꯒꯤ ꯏꯟꯗꯤꯄꯦꯟꯗꯦꯟ ꯂꯩꯇꯕ, ꯃꯌꯨꯝ ꯃꯀꯩꯒꯤ ꯃꯄꯨꯔꯣꯏꯕꯒꯤ ꯁꯦꯕꯥꯗ, ꯑꯉꯥꯡꯁꯤꯡꯒꯤ ꯆꯥꯎꯅꯕ ꯍꯣꯠꯅꯕꯗ ꯌꯥꯝ ꯆꯤꯟꯅꯩ, ꯃꯤꯁꯤꯡꯁꯦ ꯂꯣꯏꯅ ꯆꯤꯟꯅꯩ ꯍꯤꯡꯅꯕꯒꯤ ꯂꯥꯟꯐꯝꯗ꯫ ꯑꯗꯨꯅ ꯀꯃꯥꯏꯅ ꯇꯧꯒꯦꯗ, ꯑꯩꯈꯣꯏꯗꯤ ꯉꯁꯥꯏꯒꯤ ꯃꯅꯤꯄꯨꯔꯒꯤ ꯃꯄꯥꯟꯗ ꯂꯩꯕ ꯃꯅꯤꯄꯨꯔꯤꯁꯤꯡꯁꯤ ꯑꯩꯈꯣꯏ ꯃꯅꯤꯄꯨꯔ ꯇꯧꯅ ꯑꯩꯈꯣꯏ ꯏꯅꯥꯛ ꯀꯩꯔꯥꯛ ꯈꯨꯟꯗꯦ꯫ ꯃꯔꯝꯗꯤ ꯑꯩꯈꯣꯏꯗꯤ ꯑꯣꯒ ꯑꯥꯒꯗ ꯍꯤꯡꯕ ꯄꯨꯟꯁꯤꯅꯤ꯫ ꯑꯣꯅ ꯑꯥꯔꯃꯤ, ꯀꯩꯅꯣ, ꯑꯣꯅ ꯑꯣꯖꯥ, ꯑꯥꯅ ꯑꯥꯔꯃꯤ꯫ ꯑꯁꯤ ꯅꯠꯂꯝꯗ꯭ꯔꯗꯤ ꯑꯩꯈꯣꯏ ꯉꯁꯤ ꯐꯤꯕꯝꯁꯤ ꯆꯥꯔꯣꯏꯗꯕꯅꯦꯕ꯫ ꯑꯗꯨꯅ ꯑꯩꯈꯣꯏꯁꯤ, ꯑꯗꯨꯅ ꯑꯩꯈꯣꯏꯒꯤ ꯂꯦꯜꯂꯤꯕ ꯄꯨꯟꯁꯤ ꯃꯔꯦꯜꯁꯤ ꯏꯀꯣꯅꯣꯃꯤꯛꯇ ꯑꯩꯈꯣꯏ ꯌꯥꯝꯅ ꯁꯣꯠꯊꯔꯕ ꯀꯥꯡꯕꯨꯅꯤ꯫ ꯑꯗꯨꯕꯨ ꯉꯁꯤꯗꯤ ꯁꯔꯀꯥꯔꯒꯤ ꯊꯕꯛ ꯇꯧꯕ, ꯀꯩꯅꯣ ꯇꯧꯔꯛꯄ ꯃꯌꯥꯝꯁꯤꯅ ꯑꯩꯈꯣꯏ ꯍꯧꯖꯤꯛ ꯉꯁꯤ ꯏꯀꯣꯅꯣꯃꯤꯛ ꯗꯦꯕꯂꯞꯃꯦꯟꯁꯦ ꯈꯔ ꯈꯔ ꯑꯣꯏꯔꯛꯑꯕꯅꯤ꯫ ꯑꯗꯨꯅ ꯉꯁꯤꯒꯤ ꯂꯥꯛꯀꯗꯕ ꯀꯟꯇꯦꯛꯁꯤꯗ ꯀꯃꯥꯏꯅ ꯇꯧꯒꯦꯗ, ꯍꯧꯖꯤꯛ ꯑꯣꯏꯗ ꯄꯥꯗꯕ ꯃꯌꯥꯝ ꯑꯃ ꯇꯧꯁꯤꯜꯂꯛꯑꯦ꯫ ꯑꯩꯈꯣꯏꯒꯤ ꯉꯁꯥꯏꯒꯤ ꯑꯩꯈꯣꯏꯒꯤ ꯏꯃꯨꯡ ꯃꯅꯨꯡꯒꯤ ꯑꯣꯏꯕ ꯄꯣꯠꯁꯤꯡ ꯑꯗꯨ ꯀꯗꯥꯏꯗꯅꯣ ꯃꯣꯏ ꯈꯔ ꯌꯥꯝꯅ ꯑꯦꯟꯇꯤ ꯈꯔ ꯁꯨꯔꯛꯇꯅ ꯑꯩꯈꯣꯏꯒꯤ ꯖꯦꯅꯔꯦꯜ ꯁꯦꯀ꯭ꯔꯦꯇꯔꯤ, ꯁꯦꯟꯇ꯭ꯔꯦꯜ ꯀꯃꯤꯇꯤꯒꯤ ꯑꯦꯛꯇꯤꯚ ꯑꯣꯏꯔꯛꯇꯕ, ꯑꯗꯒꯤ ꯑꯩꯈꯣꯏꯒꯤ ꯏꯇꯩꯃ ꯁꯥꯏꯈꯣꯝ ꯂꯩꯀꯥꯏꯒꯤ ꯁꯥꯕꯤꯇ꯭ꯔꯤꯅꯒ ꯀꯥꯇꯨ ꯀꯥꯔꯟ ꯃꯌꯥꯝ ꯉꯥꯡꯕꯁꯤꯡꯁꯦ, ꯃꯁꯤ ꯇꯥꯕꯗ ꯑꯩꯈꯣꯏ ꯌꯥꯝ ꯊꯤꯅ ꯄꯦꯟꯗꯦ, ꯌꯥꯝ ꯅꯨꯡꯉꯥꯏꯖꯗꯦ꯫ ꯃꯔꯝꯗꯤ ꯀꯔꯤ ꯍꯥꯏꯅꯤ, ꯑꯣꯔꯒꯅꯥꯏꯖꯦꯁꯟꯒꯤ ꯀꯟꯁꯦꯞ ꯁꯦꯡꯗꯕ, ꯑꯗꯒꯤ ꯑꯣꯔꯒꯅꯥꯏꯖꯦꯁꯟꯗ ꯀꯔꯝꯕ ꯃꯐꯝꯗ ꯀꯔꯤ ꯉꯥꯡꯒꯅꯤ ꯈꯪꯗꯕ, ꯑꯗꯒꯤ ꯀꯩꯅꯣ ꯇꯧꯗꯕ, ꯑꯩꯈꯣꯏꯒꯤ ꯏꯊꯤꯛ ꯈꯪꯗꯕ, ꯑꯣꯔꯒꯅꯥꯏꯖꯦꯁꯟꯒꯤ ꯃꯤꯒꯤ ꯈ꯭ꯋꯥꯏꯗꯒꯤ All Assam Manipuri Women Meira Paibi Coordination Committeeꯒꯤ ꯁꯤ ꯂꯩꯔꯤꯕ ꯁꯤꯝꯕꯣꯜ, ꯃꯁꯤꯒꯤ ꯂꯩꯔꯤꯕ ꯔꯦꯖꯤꯁꯇ꯭ꯔꯦꯁꯟ ꯅꯝꯕꯔ, ꯃꯁꯤ ꯄꯨꯝꯅꯃꯛꯁꯤꯡꯁꯦ ꯁꯦꯟꯇ꯭ꯔꯦꯜꯒꯤ ꯗꯤꯜꯂꯤꯗ ꯂꯩꯔꯕ, ꯑꯁꯥꯝꯒꯤ ꯁꯦꯀ꯭ꯔꯦꯇꯔꯤꯗ ꯄ꯭ꯔꯣꯁꯦꯁꯇ ꯂꯩꯔꯤꯕ, ꯑꯗꯨꯒ ꯔꯥꯏꯇꯤꯡ ꯄꯦꯗꯇ ꯂꯩꯔꯕ ꯄꯣꯠ ꯑꯃꯅꯦꯕ꯫ ꯑꯁꯤꯕꯨ ꯍꯦꯛ ꯇꯔꯥꯏ ꯇꯔꯥꯏꯅ ꯑꯗꯨ ꯇꯧꯗꯦ, ꯑꯗꯥ ꯇꯧꯗꯦ꯫ ꯌꯦꯁ, ꯑꯣꯔꯒꯅꯥꯏꯖꯦꯁꯟꯒꯤ ꯏꯁꯇ꯭ꯔꯛꯆꯔꯗ ꯃꯇꯝ ꯃꯇꯝꯗ ꯈꯔ ꯑꯁꯣꯏꯕ ꯀꯩꯅꯣ ꯈꯔꯗꯤ ꯂꯩꯔꯝꯕ ꯌꯥꯏ, ꯑꯗꯨꯒ ꯑꯩꯈꯣꯏꯒꯤ ꯑꯣꯔꯒꯅꯥꯏꯖꯦꯁꯟꯁꯤ ꯏꯁ ꯑꯦ ꯚꯦꯔꯤ ꯁ꯭ꯇ꯭ꯔꯣꯡꯒꯦꯁ ꯑꯣꯔꯒꯅꯥꯏꯖꯦꯁꯟꯅꯤ꯫ ꯍꯧꯖꯤꯛ ꯀꯔꯤꯒꯨꯝꯕ ꯃꯅꯤꯄꯨꯔꯒꯤ ꯃꯄꯥꯟꯗ ꯀꯅꯥꯒꯨꯝꯕ ꯑꯃꯒꯤ ꯀꯔꯤꯒꯨꯝꯕ ꯄ꯭ꯔꯣꯕ꯭ꯂꯦꯝ ꯑꯃ ꯊꯣꯛꯂꯛꯄꯗ ꯃꯦꯟ ꯄꯥꯋꯔ ꯑꯣꯏꯗꯣꯔꯤꯁꯦ ꯃꯩꯔꯥ ꯄꯥꯏꯕꯤꯅꯤ꯫ ꯑꯇꯩ ꯑꯇꯣꯞꯄ ꯑꯣꯔꯒꯅꯥꯏꯖꯦꯁꯟ ꯃꯌꯥꯝꯁꯤꯡꯁꯦ, ꯍꯥꯏꯗꯤ ꯑꯁꯤ ꯃꯣꯏ ꯂꯩꯇꯕꯗꯤ ꯅꯠꯇꯦ, ꯑꯗꯨꯕꯨ ꯃꯔꯨꯑꯣꯏꯅ ꯏꯃꯥꯁꯤꯡꯅ ꯃꯃꯥꯡꯗ ꯂꯦꯞꯄ ꯉꯁꯤ 1999ꯗ ꯑꯩ ꯏꯁꯥꯃꯛ ꯑꯦꯀ꯭ꯌꯨꯁꯅꯤ꯫ DC office ꯊꯨꯒꯥꯏꯈꯤꯕꯗꯣ ꯃꯩꯔꯥ ꯄꯥꯏꯕꯤ ꯏꯃꯥꯅꯅꯤ꯫ ꯃꯌꯥꯝ ꯄꯨꯝꯅꯃꯛ ꯈꯨꯕꯥꯛ ꯑꯍꯨꯝꯗ ꯈꯨꯕꯤꯁꯤ ꯃꯇꯥꯡꯗ 1999ꯗ DC ꯊꯨꯒꯥꯏꯈꯤꯕꯗꯣ, DC ꯊꯨꯒꯥꯏꯈꯤꯕꯗꯣ, ꯄꯕꯟ ꯕꯣꯔ ꯊꯥꯀꯨꯔꯒꯤ ꯃꯈꯣꯡ ꯊꯨꯗꯦꯛꯈꯤꯕꯗꯣ ꯏꯃꯥ ꯃꯩꯔꯥ ꯄꯥꯏꯕꯤꯁꯤꯡꯅ ꯅꯠꯂꯝꯗ꯭ꯔꯒꯗꯤ ꯑꯗꯨꯒꯤ ꯄ꯭ꯔꯣꯒ꯭ꯔꯥꯝꯗꯨ ꯑꯣꯏꯔꯣꯏꯕ꯫ ꯑꯩ ꯏꯁꯥꯃꯛ ꯑꯦꯀ꯭ꯌꯨꯁꯅꯤ, ꯑꯩ ꯏꯁꯥꯃꯛ ꯀꯩꯅꯣꯅꯤ, ꯑꯩꯈꯣꯏ ꯀꯩꯅꯣꯅꯤ, ꯑꯗꯨꯒꯤ ꯀꯩꯅꯣꯅꯤ, ꯑꯗꯨꯒꯤ ꯎꯀꯤꯜ ꯑꯃ ꯑꯣꯏꯅꯁꯨ ꯑꯩꯈꯣꯏ ꯑꯁꯥꯃꯤꯁꯀꯤ ꯗꯣꯀꯦꯠꯇ ꯂꯦꯞꯈꯤꯕ ꯃꯤꯑꯣꯏ ꯑꯃꯅꯤ꯫ ꯑꯗꯨꯅ ꯑꯁꯤꯒꯨꯝꯕ ꯑꯣꯏꯗ ꯄꯥꯗꯕ ꯃꯌꯥꯝꯁꯤꯡꯁꯤ ꯉꯥꯡꯅ ꯀꯥꯟꯅꯗꯦ꯫ ꯁꯤꯜꯚꯥꯁꯦ ꯅꯨꯄꯤ ꯅꯨꯃꯤꯠꯇ ꯖꯪ ꯖꯪ ꯂꯥꯎꯅ ꯂꯩꯔꯝꯃꯅꯤ ꯀꯥꯏꯅ ꯁꯥꯕꯤꯇ꯭ꯔꯤꯅ ꯃꯊꯣꯡ ꯃꯔꯝ ꯅꯥꯏꯅ ꯉꯥꯡꯉꯤꯗꯣ ꯂꯥꯟꯕꯅꯤ꯫ ꯃꯔꯝꯗꯤ ꯖꯒꯗꯥꯇ꯭ꯔꯤꯅ ꯖꯣꯏꯟꯠ ꯁꯦꯀ꯭ꯔꯦꯇꯔꯤ ꯑꯣꯏꯕꯤꯔꯣ, ꯖꯒꯗꯥꯇ꯭ꯔꯤꯅ ꯈꯇꯥ ꯄꯥꯏ ꯂꯩꯔꯤ꯫ ꯁꯤꯜꯚꯥꯒꯤ ꯌꯨꯅꯤꯠ ꯄꯨꯝꯅꯃꯛ ꯃꯩꯔꯥ ꯑꯩꯈꯣꯏꯒꯤ ꯅꯨꯄꯤ ꯂꯥꯟꯗ ꯂꯥꯛꯄ ꯉꯥꯛꯇꯅꯤ꯫ ꯅꯨꯄꯤ ꯅꯨꯃꯤꯠꯇ ꯆꯠꯈꯤꯕꯁꯤ ꯃꯣꯏ ꯁꯦꯛꯁꯟ ꯈꯔꯇꯅꯦꯕ꯫ ꯑꯗꯨꯕꯨ ꯑꯩꯈꯣꯏ welcome ꯇꯧꯔꯤ꯫ ꯃꯣꯏ ꯑꯩꯈꯣꯏꯗ ꯂꯥꯛꯄꯤꯔꯣ꯫ ꯃꯣꯏ ꯑꯩꯈꯣꯏꯒꯤ ꯑꯣꯔꯒꯅꯥꯏꯖꯦꯁꯟꯁꯤꯕꯨ ꯊꯨꯒꯥꯏꯔꯒ ꯃꯣꯏꯒꯤ ꯑꯣꯔꯒꯅꯥꯏꯖꯦꯁꯟ ꯊꯨꯒꯥꯏꯔꯒ ꯑꯅꯧꯕ ꯑꯣꯔꯒꯅꯥꯏꯖꯦꯁꯟ ꯁꯦꯝꯁꯦ ꯍꯥꯏꯁꯤꯗꯤ ꯃꯁꯤ ꯂꯩꯄꯥꯛ ꯃꯆꯥ ꯇꯥꯗꯕ ꯄꯣꯠ ꯑꯃꯅꯤ꯫ ꯃꯁꯤ ꯑꯩꯈꯣꯏ ꯍꯥꯟꯅꯗꯒꯤ ꯑꯣꯔꯤꯖꯤꯅꯦꯜ ꯂꯥꯛꯑꯕ ꯄꯣꯠ ꯑꯃꯅꯤ꯫ ꯃꯁꯤ ꯍꯥꯟꯅꯗꯒꯤ ꯂꯩꯔꯕꯅꯤ꯫ ꯃꯣꯏ ꯑꯩꯈꯣꯏꯗꯤ ꯆꯠꯈꯤꯕꯅꯤ, ꯃꯣꯏ ꯂꯦꯡꯁꯤꯜꯂꯛꯀꯗꯕꯅꯤ, ꯃꯣꯏ ꯂꯥꯛꯀꯗꯕꯅꯤ꯫ ꯑꯩ ꯏꯆꯦ ꯑꯔꯨꯅꯥꯗꯁꯨ, ꯕꯤꯝꯕꯥꯕꯇꯤ, ꯏꯇꯩꯃ ꯕꯤꯝꯕꯥꯕꯇꯤꯗꯁꯨ, ꯖꯒꯖꯥꯇꯤꯗꯁꯨ, ꯁꯤꯌꯥꯔꯥꯅꯤꯗꯁꯨ ꯅꯣꯏ ꯄꯣꯊꯥꯎ꯫ ꯖꯌꯟꯇ꯭ꯔꯤ ꯈꯪꯗꯦ, ꯀꯩꯅꯣꯒꯤ ꯏꯆꯦ ꯕꯦꯅꯤ ꯁꯔꯃ ꯈꯪꯗꯦ, ꯃꯣꯏꯅ ꯄ꯭ꯔꯁꯤꯗꯦꯟ ꯑꯣꯏꯁꯅꯨ, ꯕꯠ ꯃꯤꯡꯗꯤ All Assam Manipuri Women Meira Paibi Coordination Committee ꯑꯣꯏꯒꯗꯕꯅꯤ꯫ ꯑꯩꯈꯣꯏ ꯊꯋꯥꯏ ꯌꯥꯎꯅ ꯑꯩꯈꯣꯏ ꯍꯣꯠꯅꯖꯒꯦ꯫ ꯑꯗꯨꯒ ꯑꯩꯈꯣꯏꯒꯤ ꯑꯣꯔꯒꯅꯥꯏꯖꯦꯁꯟꯒꯤ ꯁꯤꯗꯤ ꯃꯨꯠꯄ ꯌꯥꯔꯣꯏ꯫ ꯑꯗꯨꯅ ꯍꯧꯖꯤꯛ ꯅꯨꯡꯁꯤꯔꯕ ꯑꯩꯒꯤ ꯏꯆꯥꯁꯤꯡ, ꯏꯆꯥ ꯊꯣꯛꯑꯦ, ꯑꯩꯈꯣꯏꯒꯤ ꯏꯌꯥꯝꯕꯁꯤꯡꯒꯤ ꯀꯩꯅꯣ, ꯑꯩꯈꯣꯏ ꯑꯣꯖꯥ ꯈꯥꯏꯗꯦꯝ ꯀꯥꯟꯇꯣꯒꯤ ꯃꯆꯥꯅꯤꯄꯥ ꯃꯃꯤꯡ ꯀꯔꯤ? ꯏꯕꯨꯡꯉꯣꯅ ꯌꯥꯝ ꯐꯖꯅ ꯇꯥꯛꯄꯤꯔꯝꯃꯤꯗꯨꯅꯤ ꯑꯩꯈꯣꯏ ꯏꯃꯥꯒꯤꯗꯃꯛꯇ ꯃꯆꯥ ꯑꯩꯈꯣꯏ ꯂꯩꯖꯔꯤ ꯍꯥꯏꯗꯣ꯫ ꯑꯗꯨꯃꯥꯏꯅ ꯇꯧꯅ ꯑꯩꯒꯤꯁꯨ ꯑꯥꯗ ꯀꯩꯅꯣ ꯂꯩꯕꯅꯤꯅ ꯑꯩꯒꯤ ꯗꯤꯁꯇ꯭ꯔꯤꯛ ꯑꯦꯗꯃꯤꯅꯤꯁꯇ꯭ꯔꯦꯁꯟ ꯀꯥꯡꯕꯨ ꯇꯥꯟꯅꯖꯔꯦ, ꯃꯅꯤꯄꯨꯔ ꯀꯥꯡꯕꯨꯁꯦ ꯋꯥꯔꯤ ꯁꯥꯟꯅꯖꯩ꯫ ꯑꯌꯥꯝꯕ ꯃꯇꯝꯗ ꯑꯩꯒꯤꯗ ꯑꯌꯥꯝꯕ ꯇꯣꯏꯅ ꯇꯦꯂꯤꯐꯣꯟꯁꯦ ꯂꯣꯏꯅ ꯋꯥꯔꯤ ꯁꯥꯟꯅꯖꯩ꯫ ꯀꯔꯤꯝꯇ ꯀꯤꯕꯤꯅꯣ, ꯃꯩꯔꯥ ꯌꯨꯅꯤꯠ ꯂꯦꯡꯕꯤꯔꯧ꯫ ꯑꯩꯈꯣꯏꯅ ꯇꯧꯗꯣꯔꯤꯕ 12 ꯗꯤꯁꯦꯝꯕꯔꯁꯦ, it is not a celebration, it is observationꯅꯤ꯫ ꯃꯇꯝꯗꯨꯒꯤ 1939ꯗ ꯏꯃꯥꯁꯤꯡꯗꯨꯅ ꯇꯧꯈꯤꯕ ꯃꯩꯇꯩ ꯅꯨꯄꯤꯒꯤ ꯂꯤꯡꯖꯦꯜ ꯉꯁꯤ ꯕ꯭ꯔꯤꯇꯤꯁꯀꯤ ꯄꯥꯔꯂꯤꯌꯥꯃꯦꯟꯠꯇ ꯂꯩꯔꯤꯕꯅꯤ꯫ ꯃꯅꯤꯄꯨꯔꯤꯒꯤ ꯋꯨꯃꯦꯟꯁꯀꯤ ꯀꯩꯅꯣꯁꯤꯡꯒꯤ ꯃꯥꯒꯤ ꯊꯧꯅꯥꯁꯤꯡꯗꯣ, ꯑꯗꯨꯒꯤ ꯏꯃꯥꯁꯤꯡꯗꯨꯒꯤ ꯏꯈꯦꯡ ꯇꯥꯈꯤꯕ ꯏꯃꯥꯁꯤꯡꯗꯨꯒꯤ ꯐꯣꯇꯣꯗꯨꯗ ꯉꯝꯖꯕ ꯍꯩ ꯂꯩ ꯈꯔꯇꯪ ꯀꯠꯇꯅ, ꯃꯣꯏꯒꯤ ꯃꯐꯝꯗ ꯁ꯭ꯔꯗꯥꯟꯖꯂꯤ ꯀꯠꯇꯅ, ꯉꯁꯤꯒꯤ ꯃꯩꯇꯩ ꯅꯨꯄꯤꯁꯤꯡꯒꯤ ꯊꯧꯅꯥ, ꯃꯩꯇꯩ ꯅꯨꯄꯤꯒꯤ ꯂꯤꯡꯖꯦꯜ, ꯃꯩꯇꯩ ꯅꯨꯄꯤꯒꯤ ꯉꯁꯤ ꯄ꯭ꯔꯤꯊꯤꯕꯤꯗ ꯃꯅꯤꯄꯨꯔꯤ ꯅꯨꯄꯤ ꯋꯨꯃꯦꯟ ꯃꯥꯔꯀꯦꯠ, ꯃꯅꯤꯄꯨꯔꯤ ꯋꯨꯃꯦꯟ ꯃꯥꯔꯀꯦꯠ ꯑꯁꯦ ꯄ꯭ꯔꯤꯊꯤꯕꯤꯗ ꯂꯩꯇꯕ ꯃꯅꯤꯄꯨꯔꯗ ꯂꯩꯔꯤꯕꯅꯤ꯫ ꯑꯗꯨꯝ ꯑꯩꯈꯣꯏꯒꯤ ꯆꯧꯗꯥ ꯅꯧꯗꯥꯅꯤ꯫ ꯑꯗꯨꯅ ꯑꯩꯈꯣꯏꯗ ꯃꯁꯤꯒꯤ ꯀꯩꯅꯣ ꯇꯧꯔꯁꯤ꯫ ꯑꯁꯤꯅ, ꯑꯁꯤꯒ ꯄꯨꯝꯅꯃꯛ ꯀꯩꯅꯣꯁꯤꯡꯁꯦ ꯑꯩꯈꯣꯏꯅ ꯃꯌꯥꯝ ꯄꯨꯝꯅꯃꯛꯁꯤꯡꯁꯦ ꯃꯁꯤꯒꯤ, ꯑꯩꯈꯣꯏꯗ ꯃꯁꯤꯒꯤ ꯑꯁꯣꯏꯕ ꯃꯌꯥꯝ, ꯃꯌꯥꯝꯅ ꯑꯩꯈꯣꯏꯗ ꯁꯣꯏꯔꯤꯕꯁꯤꯡꯗꯨ ꯇꯥꯛꯄꯤꯒꯗꯕꯅꯤ꯫ ꯑꯗꯨꯒ ꯍꯦꯛꯇ, ꯀꯔꯤ ꯍꯥꯏꯅꯤ, ꯅꯣꯏ ꯑꯗꯨ ꯇꯧꯏ, ꯑꯗꯨ ꯇꯧꯏ ꯍꯥꯏꯅ ꯗꯥꯏꯔꯦꯛ ꯑꯩꯈꯣꯏꯗ ꯀꯩꯅꯣ ꯇꯧꯅ ꯇꯧꯔꯛꯄꯁꯤ ꯃꯁꯤ ꯌꯥꯝ ꯊꯤꯅ ꯂꯥꯏꯕꯛ ꯊꯤꯕꯅꯤ꯫ ꯃꯁꯤ ꯑꯩꯈꯣꯏ ꯌꯥꯝꯅ ꯄꯦꯟꯗꯦ꯫ ꯃꯁꯤꯒꯨꯝꯕ 12 ꯗꯤꯁꯦꯝꯕꯔꯒꯤ ꯃꯃꯥꯡꯗ ꯑꯁꯤꯒꯨꯝꯕ ꯊꯧꯗꯣꯛ ꯈꯔ ꯊꯣꯛꯄꯁꯤ ꯑꯩꯈꯣꯏ ꯌꯥꯝ ꯅꯨꯡꯉꯥꯏꯖꯗꯦ꯫ ꯑꯗꯨꯅ ꯑꯩ ꯃꯌꯥꯝ ꯏꯃꯥ ꯃꯩꯔꯥ ꯄꯥꯏꯕꯤ ꯄꯨꯝꯅꯃꯛꯄꯨ ꯑꯩꯈꯣꯏ ꯍꯦꯛꯇ ꯀꯔꯤ ꯍꯥꯏꯅꯤ, ꯉꯁꯤ ꯑꯩꯈꯣꯏ ꯑꯗꯨꯝ ꯇꯥꯖꯕꯗ ꯃꯩꯔꯥ ꯄꯥꯏꯕꯤ ꯅꯠꯇꯕ ꯃꯩꯔꯥ ꯄꯥꯏꯕ ꯀꯥꯡꯕꯨꯅ ꯃꯩꯔꯥ ꯄꯥꯏꯕꯤꯁꯦ ꯃꯤꯁꯒꯥꯏꯗ ꯇꯧꯔꯦꯅ ꯇꯥꯛꯄꯤ꯫ ꯑꯩ, I have seen, ꯀꯩꯅꯣꯗ ꯈꯔꯗ ꯑꯩ ꯃꯃꯤꯡꯗꯤ ꯄꯟꯖꯔꯔꯣꯏ, ꯑꯩ ꯐꯦꯁꯕꯨꯛꯇ ꯎꯏ꯫ ꯃꯩꯔꯥ ꯄꯥꯏꯕꯤ, ꯃꯇꯝꯗꯨꯒꯤ ꯃꯩꯔꯥ ꯄꯥꯏꯕꯤ ꯏꯃꯥꯁꯤꯡ, ꯃꯇꯝꯗꯨꯒꯤ ꯃꯩꯔꯥ ꯄꯥꯏꯕꯤ ꯍꯥꯏꯗꯦ, ꯃꯇꯝꯗꯨꯒꯤ 1939ꯗ ꯅꯨꯄꯤ ꯂꯥꯜ ꯊꯣꯛꯈꯤꯕꯁꯦ, ꯃꯇꯝꯗꯨꯒꯤ ꯖꯅꯅꯦꯇꯥ ꯍꯤꯖꯝ ꯏꯔꯥꯕꯣꯠꯀ ꯂꯣꯏꯅꯅ ꯃꯇꯝꯗꯨꯒꯤ ꯅꯨꯡꯁꯤꯔꯕ ꯑꯍꯜ ꯂꯃꯟ ꯅꯤꯄꯥ ꯃꯌꯥꯝꯁꯤꯡꯗꯣ ꯌꯥꯎꯔꯝꯗ ꯇꯥꯔꯒꯗꯤ ꯏꯃꯥ ꯃꯩꯔꯥ ꯄꯥꯏꯕꯤꯁꯤꯡꯗꯣ ꯂꯣꯏꯅ ꯁꯤꯈꯤꯅꯦꯕ꯫ ꯃꯇꯝꯗꯣ ꯁ꯭ꯄꯣꯠꯇ ꯂꯣꯏꯅ ꯅꯣꯡꯃꯩ ꯀꯥꯞꯄ ꯁꯤꯒꯗꯕꯅꯤ꯫ ꯑꯗꯨꯕꯨ ꯃꯇꯝꯗꯨꯒꯤ ꯑꯩꯈꯣꯏꯒꯤ ꯅꯤꯄꯥꯁꯤꯡꯗꯨꯒꯤ ꯀꯩꯅꯣ ꯀꯥꯡꯕꯨꯁꯤꯡꯗꯨꯅ ꯕꯦꯛ ꯇꯧꯔꯀꯥꯟꯗ ꯏꯃꯥ ꯃꯩꯔꯥ ꯄꯥꯏꯕꯤꯁꯤꯡꯗꯣ ꯊꯧꯅꯥ ꯐꯈꯤꯕꯅꯦꯕ꯫ ꯑꯗꯨꯅ ꯅꯤꯄꯥ ꯃꯩꯔꯥ ꯄꯥꯏꯕ ꯅꯠꯇꯦ, ꯏꯃꯥꯁꯤꯡꯒꯤ ꯃꯇꯨꯡ ꯏꯟꯅꯖꯕ ꯒꯥꯔꯖꯤꯌꯟꯁꯤꯡ, ꯃꯆꯥꯁꯤꯡ, ꯃꯅꯥꯎꯁꯤꯡꯅꯤ꯫ ꯑꯩꯈꯣꯏ ꯃꯩꯔꯥ ꯄꯥꯏꯕ ꯅꯤꯄꯥ ꯅꯠꯇꯦ꯫ ꯑꯩꯈꯣꯏ ꯃꯩꯔꯥ ꯄꯥꯏꯕꯤꯕꯨ ꯁꯧꯒꯠꯆꯕ ꯑꯩꯈꯣꯏꯒꯤ ꯅꯤꯄꯥ ꯀꯥꯡꯕꯨꯅꯤ ꯑꯩꯈꯣꯏ꯫ ꯑꯗꯨꯅ ꯏꯃꯥ ꯃꯩꯔꯥ ꯄꯥꯏꯕꯤꯁꯤꯡꯕꯨ ꯀꯗꯥꯏꯗ ꯁꯣꯏꯈꯤꯒꯗꯒꯦ ꯍꯥꯏꯅ ꯑꯩꯈꯣꯏ ꯒꯥꯏꯗ ꯇꯧꯕ, ꯀꯩꯅꯣ ꯇꯧꯕ ꯑꯩꯈꯣꯏ ꯒ꯭ꯔꯨꯞꯅꯤ꯫ ꯃꯁꯤꯒ ꯑꯩꯈꯣꯏ ꯀꯔꯤꯝꯇ ꯄ꯭ꯔꯣꯐꯤꯠ ꯂꯩꯄꯣꯟꯇꯦ꯫ ꯃꯁꯤ ꯑꯩꯈꯣꯏꯗ ꯃꯁꯤ ꯄ꯭ꯔꯣꯐꯤꯠꯀꯤ ꯅꯠꯇꯦ꯫ ꯑꯩꯈꯣꯏ ꯀꯔꯤꯒꯨꯝꯕ ꯈꯔ ꯃꯇꯝ ꯀꯨꯏꯅꯗꯒꯤ 1979ꯗꯒꯤ ꯑꯣꯔꯒꯅꯥꯏꯖꯦꯁꯟꯁꯦ ꯌꯥꯎ ꯂꯥꯛꯑꯕꯅꯤꯅ ꯑꯩꯈꯣꯏꯗ ꯇꯨꯃꯤꯟꯅ ꯐꯝꯅ ꯂꯩꯕ ꯉꯝꯗꯦ꯫ ꯉꯁꯤ ꯑꯩ ꯅꯣꯡꯃꯥꯏꯖꯤꯡ ꯅꯨꯃꯤꯠꯅꯤ꯫ ꯑꯩꯒꯤ ꯅꯣꯡꯃꯥꯏꯖꯤꯡ ꯅꯨꯃꯤꯠꯁꯦ ꯑꯩꯗꯤ ꯂꯧ ꯈꯥꯎꯕ ꯅꯨꯃꯤꯠꯅꯤ꯫ ꯅꯣꯡꯃꯥꯏꯖꯤꯡ ꯅꯨꯃꯤꯠꯇ ꯑꯩ ꯂꯥꯛꯏꯕ ꯀ꯭ꯂꯥꯏꯟ ꯃꯌꯥꯝꯁꯤꯡꯗꯨꯗꯒꯤ ꯄꯩꯁꯥ ꯂꯧꯒꯗꯕ ꯅꯨꯃꯤꯠꯅꯦꯕ꯫ ꯑꯗꯨ ꯀ꯭ꯂꯥꯏꯟ ꯃꯌꯥꯝꯁꯤꯡꯗ ꯍꯥꯏꯗꯣꯛꯑꯝꯃꯒ ꯑꯩ ꯂꯥꯛꯆꯔꯤꯃꯤ꯫ ꯃꯁꯤꯒ ꯑꯩꯒꯤ ꯐꯥꯏꯅꯥꯟꯁꯤꯌꯦꯜ ꯃꯁꯤ ꯕꯦꯅꯤꯐꯤꯠ ꯂꯩꯒꯗ꯭ꯔꯥ? ꯂꯩꯔꯣꯏ, ꯅꯣ꯫ ꯑꯗꯨꯅ ꯑꯁꯤꯒꯨꯝꯕ ꯃꯌꯥꯝꯗ ꯊꯧꯗꯣꯛꯑꯒ ꯀꯔꯤꯒꯨꯝꯕ ꯈꯔ ꯇꯧꯕ ꯌꯥꯕ꯭ꯔꯥ ꯍꯥꯏꯕꯗꯨꯒꯤ ꯀꯩꯅꯣꯗꯨꯅꯤ꯫ ꯉꯁꯤ ꯑꯣꯜ ꯑꯁꯥꯝ ꯃꯅꯤꯄꯨꯔꯤ ꯋꯤꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯔꯥꯏꯇꯤꯡ ꯄꯦꯗꯁꯦ ꯍꯦꯛ ꯎꯕꯗꯅꯦ, ꯃꯌꯥꯝ ꯄꯨꯝꯅꯃꯛ ꯊꯛ ꯊꯛ ꯊꯛꯅꯤ꯫ ꯃꯔꯝꯗꯤ that is the contribution of Manipuri women. ꯃꯁꯤ ꯃꯩꯇꯩ ꯅꯨꯄꯤꯒꯤ, ꯃꯁꯤ ꯕꯪꯒꯥꯂꯤ ꯋꯤꯃꯦꯟ ꯁꯣꯁꯥꯏꯇꯤꯗꯨꯅ ꯀꯤꯗꯦꯕ꯫ ꯑꯩ ꯃꯩꯔꯥ ꯄꯥꯏꯕꯤ ꯃꯁꯥꯜ ꯄꯥꯔꯇꯤ ꯍꯦꯛꯇ ꯀꯤꯌꯦꯕ꯫ ꯑꯗꯨꯅ ꯍꯟꯗꯛ ꯉꯔꯥꯡ ꯅꯍꯥꯟꯇ ꯋꯥꯔꯤ ꯁꯥꯟꯅꯔꯤꯃꯤ, ꯑꯦꯗꯤꯁꯅꯦꯜ SP, ꯑꯩꯗꯤ ꯍꯧꯖꯤꯛ ꯂꯩꯔꯤꯕ additional SP is my very close, ꯑꯩ ꯌꯥꯝ ꯀ꯭ꯂꯣꯁꯅꯤ꯫ SP ꯋꯥꯔꯤ ꯁꯥꯟꯅꯕꯗ ꯍꯥꯏꯔꯤꯃꯤ, "ꯏꯁ, ꯃꯁꯥꯜ ꯄꯥꯔꯇꯤꯗꯨ ꯃꯣꯏ ꯈꯣꯕꯣꯔ ꯄꯥꯏꯁꯨ ꯍꯣꯏ, ꯑꯩ ꯐꯪꯉꯦ, ꯄꯕꯟ ꯕꯣꯔ ꯊꯥꯏꯅ ꯃꯈꯣꯡ ꯊꯨꯗꯦꯛꯈꯤꯕꯗꯨꯅꯦ" ꯍꯦꯛꯇ ꯍꯥꯏꯌꯦꯕ꯫ ꯑꯗꯨꯅ ꯑꯁꯤꯒꯨꯝꯕ ꯑꯣꯔꯒꯅꯥꯏꯖꯦꯁꯟꯁꯤ ꯃꯨꯠꯇꯕ, ꯇꯨꯡ ꯀꯣꯏꯕ, ꯂꯥꯛꯏꯕ 12 ꯗꯤꯁꯦꯝꯕꯔꯁꯤ ꯌꯥꯝ ꯐꯖꯅ ꯄꯥꯡꯊꯣꯛꯁꯤ꯫ ꯃꯁꯤꯗ ꯁꯦꯁꯟ ꯑꯅꯤ ꯂꯩꯅꯤ, ꯃꯣꯔꯅꯤꯡ ꯁꯦꯁꯟ ꯑꯃ, ꯏꯚꯤꯅꯤꯡ ꯁꯦꯁꯟ ꯑꯃ꯫ ꯃꯣꯔꯅꯤꯡ ꯁꯦꯁꯟꯁꯤ ꯇꯦꯟꯇꯛꯅ ꯊꯝꯃꯒ ꯏꯚꯤꯅꯤꯡ ꯁꯦꯁꯟꯁꯤ ꯈꯔ ꯐꯖꯅ ꯇꯧꯅꯕ ꯑꯩꯈꯣꯏ ꯌꯥꯝ ꯀꯟꯅ ꯍꯣꯠꯅꯖꯔꯤ꯫ ꯃꯁꯤꯗ ꯗꯥꯏꯁꯇ ꯀꯅꯥ ꯀꯅꯥ ꯄꯨꯈꯠꯄ ꯌꯥꯕ, ꯃꯅꯤꯄꯨꯔꯗꯒꯤ ꯀꯅꯥ ꯀꯅꯥ ꯂꯥꯛꯄ ꯌꯥꯕ, ꯍꯧꯖꯤꯛꯇꯤ ꯃꯅꯤꯄꯨꯔꯒꯤ ꯇꯪꯗꯨ ꯂꯩꯇꯥꯗꯕ꯫ ꯑꯩ ꯅꯍꯥꯟꯁꯦ, I am speaking very frankly, ꯑꯩ ꯆꯤꯐ ꯃꯤꯅꯤꯁꯇꯔ ꯋꯥꯔꯤ ꯁꯥꯟꯅꯩ ꯇꯦꯂꯤꯐꯣꯟꯗ꯫ ꯀꯩꯅꯣ, ꯂꯥꯔꯅꯦꯠ ꯁꯥꯍꯦꯕ, ꯍꯟꯗꯛ ꯃꯟꯇ꯭ꯔꯤ ꯅꯨꯡꯇꯤ ꯊꯥꯔꯛꯄꯁꯤ ꯑꯩꯈꯣꯏ ꯋꯥꯌꯣꯡ ꯆꯥꯒꯗꯕ ꯃꯥꯟꯗꯦ, ꯃꯅꯤꯄꯨꯔꯒꯤ ꯀꯩꯅꯣꯁꯦ ꯑꯩꯉꯣꯟꯗ ꯍꯦꯛ ꯂꯥꯔꯅꯦꯠ ꯁꯥꯍꯦꯕꯅ ꯀꯧꯏ꯫ ꯑꯗꯨꯅ ꯑꯁꯤꯒꯨꯝꯕ ꯃꯌꯥꯝ ꯑꯩꯈꯣꯏ ꯇꯦꯂꯤꯐꯣꯅꯤꯛ ꯋꯥꯔꯤ ꯁꯥꯟꯅꯕ ꯌꯥꯕ, ꯁꯥꯟꯅꯕ ꯌꯥꯗꯕ, ꯋꯥꯔꯤ ꯇꯝꯊꯣꯛꯄ ꯌꯥꯕ, ꯇꯝꯊꯣꯛꯄ ꯌꯥꯗꯕ ꯃꯌꯥꯝ ꯂꯩ꯫ ꯑꯁꯤ ꯄꯨꯝꯅꯃꯛꯁꯤꯡꯁꯤ ꯑꯃꯨꯛꯇꯪ ꯑꯩꯈꯣꯏ ꯀꯣꯛ ꯆꯨꯡꯁꯤꯟꯅꯔꯒ ꯍꯌꯦꯡ ꯍꯪꯆꯤꯠ ꯁꯤꯒꯤ ꯃꯅꯨꯡꯗ ꯀꯟꯁꯦꯟ ꯂꯦꯇꯔꯁꯤ ꯑꯩ ꯑꯥꯗꯒꯤ ꯄ꯭ꯔꯤꯟꯇꯤꯡ ꯇꯧꯅ ꯄꯨꯊꯣꯛꯆꯔꯒꯦ꯫ ꯑꯗꯨꯒ ꯄꯨꯊꯣꯛꯂꯒ ꯑꯗꯨꯗꯒꯤꯗꯤ ꯀꯟꯁꯦꯟ ꯂꯦꯇꯔꯁꯤ ꯑꯩꯈꯣꯏꯅ ꯊꯥꯈ꯭ꯔꯕ ꯃꯇꯨꯡꯗ ꯀꯅꯥꯅ ꯆꯤꯐ ꯒꯦꯁ ꯑꯣꯏꯕ, ꯃꯣꯔꯅꯤꯡꯒꯤ ꯁꯦꯁꯟꯗ ꯀꯅꯥꯅ ꯆꯤꯐ ꯒꯦꯁ ꯑꯣꯏꯕ, ꯗꯥꯏꯁꯇ ꯃꯤ ꯀꯌꯥ ꯀꯌꯥ ꯀꯥꯍꯟꯕ, ꯑꯗꯒꯤ ꯄ꯭ꯔꯣꯒ꯭ꯔꯥꯝꯁꯤ ꯇꯧꯕ ꯃꯇꯝꯗ ꯂꯝꯗꯝꯁꯤꯒꯤ ꯅꯨꯡꯁꯤꯔꯕ ꯔꯤꯁꯦꯞꯁꯟ ꯀꯃꯤꯇꯤꯗ ꯍꯌꯦꯡ ꯐꯥꯏꯅꯥꯟꯁꯤꯌꯦꯜꯒꯤ ꯄ꯭ꯔꯣꯕ꯭ꯂꯦꯝꯁꯤ ꯇꯥꯍꯧꯗꯅꯕ ꯑꯩꯈꯣꯏꯅ ꯀꯔꯤꯒꯨꯝꯕ ꯈꯔ ꯗꯣꯅꯦꯁꯟ ꯈꯔ ꯂꯧꯔꯒ ꯇꯧꯕ ꯌꯥꯕ ꯄꯣꯠꯇꯣ ꯑꯩꯈꯣꯏ ꯇꯧꯖꯒꯦ꯫ ꯑꯗꯨ ꯉꯁꯤꯃꯛ ꯈꯨꯗꯣꯡꯆꯥꯕꯁꯤ ꯂꯧꯖꯔꯒ ꯑꯩ ꯄ꯭ꯔꯣꯐꯦꯁꯔ ꯕꯥꯕꯥꯆꯟꯗ꯭ꯔ ꯎꯅꯖꯒꯦ꯫ ꯎꯅꯔꯒ ꯑꯩ ꯅꯍꯥꯟ ꯌꯥꯝꯕꯨꯡꯗꯗꯤ ꯍꯥꯏꯈꯤꯕꯅꯤ, ꯃꯥꯅ ꯑꯩꯈꯣꯏꯒꯤ ꯑꯦꯄꯣꯏꯟꯇꯦꯗ ꯁ꯭ꯄꯤꯀꯔ ꯑꯣꯏꯅ ꯍꯌꯦꯡ ꯏꯚꯤꯅꯤꯡ ꯁꯦꯁꯟꯁꯤ ꯉꯥꯡꯍꯟꯅꯕ ꯑꯩ ꯃꯗꯨ ꯁꯤꯟꯖꯒꯦ꯫ ꯑꯗꯨꯒ ꯅꯨꯡꯁꯤꯖꯔꯕ ꯏꯃꯥ ꯃꯩꯔꯥ ꯄꯥꯏꯕꯤ ꯄꯨꯝꯅꯃꯛꯄꯨ ꯍꯌꯦꯡ 12 ꯗꯤꯁꯦꯝꯕꯔꯁꯤ ꯑꯩꯈꯣꯏ ꯌꯥꯔꯤꯈꯩ, ꯃꯔꯨꯑꯣꯏꯅꯗꯤ ꯑꯩꯈꯣꯏ ꯕꯤꯔꯂꯥ ꯌꯥꯝ ꯊꯤꯅ ꯁꯦꯀ꯭ꯔꯤꯐꯥꯏꯁꯅꯤ꯫ ꯑꯗꯨꯃꯥꯏꯅ ꯇꯧꯅ ꯑꯩꯈꯣꯏ ꯉꯁꯤ ꯙꯤꯔꯦꯟ ꯂꯥꯛꯀꯗꯕꯗꯣ, ꯙꯤꯔꯦꯟꯒꯤ ꯃꯃꯥꯡꯗ ꯌꯥꯝ ꯁꯤꯔꯤꯌꯁ ꯑꯣꯏꯔꯦ꯫ ꯄ꯭ꯔꯣꯐꯦꯁꯔ ꯙꯤꯔꯦꯟ ꯂꯥꯛꯇꯦ, ꯑꯗꯒꯤ ꯑꯣꯖꯥ ꯁꯤꯅꯥꯝ ꯏꯕꯣꯝꯆꯥ ꯅꯍꯥꯟ ꯔꯦꯖꯤꯁꯇ꯭ꯔꯦꯁꯟ ꯀꯃꯤꯇꯤ ꯁꯦꯝꯕꯗ ꯌꯥꯎꯔꯤꯕ ꯑꯩꯈꯣꯏꯒꯤ ꯀꯩꯅꯣꯁꯦ, ꯁꯤꯅꯥꯝ ꯏꯕꯣꯝꯆꯥ ꯏꯈꯪ ꯈꯪꯍꯧꯗꯅ ꯃꯥꯒꯤ ꯃꯁꯥꯗꯣ ꯑꯃꯨꯛ BP ꯋꯥꯡꯕꯗꯤ ꯃꯥ ꯂꯥꯛꯄ ꯉꯝꯗ꯭ꯔꯦ꯫ ꯑꯗꯨꯅ ꯅꯨꯃꯤꯠ ꯍꯨꯝꯅꯤ ꯃꯔꯤꯅꯤꯁꯤꯒꯤ ꯃꯅꯨꯡꯗ ꯀꯟꯁꯦꯟ ꯂꯦꯇꯔꯁꯦ ꯐꯪꯕꯒ ꯇꯥꯔꯤꯛ 2ꯒꯨꯝꯕ ꯅꯠꯇ꯭ꯔꯒ 3ꯒꯨꯝꯕꯗ ꯑꯩꯈꯣꯏ ꯀꯩꯅꯣꯁꯦ ꯕꯥꯔꯇꯣꯟ ꯅꯝꯅꯕ ꯑꯩ ꯇꯧꯖꯔꯒꯦ꯫ ꯁꯦꯟꯇ꯭ꯔꯦꯜ ꯀꯃꯤꯇꯤ ꯃꯥꯏꯀꯩꯗꯒꯤ ꯑꯩꯈꯣꯏ ꯕꯥꯔꯇꯣꯟꯁꯦ ꯅꯝꯃꯒ ꯍꯧꯖꯤꯛ ꯈꯨꯡꯒꯪ ꯈꯨꯡꯒꯪ ꯈꯨꯗꯣꯡꯅ ꯑꯩꯈꯣꯏ ꯄꯤꯊꯣꯛꯅꯕ ꯇꯧꯁꯤ꯫ ꯑꯗꯨꯒ ꯍꯥꯏꯔꯤꯕ 12 ꯗꯤꯁꯦꯝꯕꯔꯁꯤ ꯇꯦꯛꯇ ꯀꯥꯏꯗꯕ ꯏꯁꯣꯔꯗ ꯈꯨꯔꯨꯝꯁꯤ꯫ ꯄ꯭ꯔꯣꯒ꯭ꯔꯥꯝꯁꯤ ꯇꯦꯛꯇ ꯀꯥꯏꯗꯅ ꯑꯩꯈꯣꯏ ꯄꯥꯡꯊꯣꯛꯅꯕ ꯍꯣꯠꯅꯁꯤ, ꯃꯌꯥꯝ ꯄꯨꯝꯅꯃꯛ ꯀꯩꯅꯣ ꯇꯧꯔꯒ꯫ ꯑꯗ ꯍꯌꯦꯡꯁꯦ ꯑꯃꯨꯛ ꯑꯩꯈꯣꯏꯒꯤ ꯃꯔꯨꯁꯤꯡꯒꯤ ꯑꯆꯧꯕ ꯑꯩꯈꯣꯏꯒꯤ ꯂꯥꯏꯒꯤ ꯐꯦꯁꯇꯤꯚꯦꯜ ꯂꯩ, ꯃꯁꯤꯗ ꯑꯩ ꯆꯠꯇꯕ ꯌꯥꯔꯣꯏꯅ ꯃꯣꯏ ꯇꯥꯛꯄꯤꯔꯛꯏ꯫ ꯑꯩ ꯃꯗꯨꯁꯨ ꯉꯥꯏꯍꯥꯛ ꯌꯥꯎꯖꯔꯨꯒꯅꯤ꯫ ꯑꯗꯨꯅ ꯍꯌꯦꯡ ꯃꯔꯨꯁꯤꯡꯒꯤ ꯄ꯭ꯔꯣꯒ꯭ꯔꯥꯝꯁꯤ ꯍꯦꯛ ꯂꯣꯏꯕꯒ, ꯑꯗꯒꯤ ꯑꯩ ꯑꯗꯨꯝ ꯑꯩ ꯆꯪꯒꯗꯕ ꯃꯐꯝ ꯑꯃꯅꯤꯗꯨ ꯑꯩ ꯃꯩꯔꯥꯁꯤꯒꯤ ꯄ꯭ꯔꯣꯒ꯭ꯔꯥꯝꯁꯤꯒꯤꯗꯃꯛꯇ ꯑꯗꯨ ꯆꯠꯄꯗ ꯑꯩ ꯑꯗꯨꯝ ꯎꯅꯒꯗꯕ ꯌꯥꯗꯕ ꯑꯩꯈꯣꯏꯒꯤ ꯁꯤꯜꯆꯔꯒꯤ ꯄ꯭ꯔꯦꯁ ꯇ꯭ꯔꯁ ꯑꯣꯐ ꯏꯟꯗꯤꯌꯥ, PTIꯒꯤ ꯑꯩꯈꯣꯏꯒꯤ ꯀꯩꯅꯣꯃ ꯌꯥꯝ ꯚꯦꯔꯤ ꯃꯦꯗꯤꯌꯥꯁꯤꯗ ꯀꯩꯅꯣ ꯌꯥꯝ ꯇꯧꯕ ꯃꯤꯑꯣꯏ ꯑꯃꯁꯨ ꯍꯌꯦꯡ ꯋꯥꯔꯤ ꯁꯥꯟꯅꯅꯤ꯫ ꯑꯗꯨꯅ ꯑꯁꯤꯒꯨꯝꯕ ꯄ꯭ꯔꯣꯒ꯭ꯔꯥꯝꯁꯤꯗ ꯃꯦꯗꯤꯌꯥꯗ ꯈꯔ ꯐꯣꯀꯁ ꯇꯧꯅꯕꯒꯤꯗꯃꯛꯇ ꯃꯁꯤ ꯑꯩꯈꯣꯏ ꯁꯤꯟꯖ ꯂꯥꯡꯖꯔꯤ꯫ ꯑꯗ ꯅꯨꯡꯁꯤꯔꯕ ꯉꯁꯤꯒꯤ ꯃꯦꯗꯤꯌꯥꯒꯤ ꯀꯚꯔꯦꯖꯇ ꯇꯧꯕꯤꯔꯤꯕ ꯑꯩꯒꯤ ꯅꯨꯡꯁꯤꯔꯕ ꯃꯩꯔꯥ ꯈꯨꯃꯟ, ꯑꯗꯒꯤ ꯏꯅꯥꯎꯁꯤ ꯃꯃꯤꯡ ꯀꯔꯤ ꯀꯧꯏ ꯀꯥꯎꯔꯦ, ꯔꯥꯖꯤꯞ, ꯌꯥꯝ ꯊꯥꯒꯠꯆꯔꯤ꯫ ꯉꯁꯤꯒꯤ ꯄꯣꯠꯁꯤꯅ ꯉꯁꯤꯒꯤ ꯃꯩꯇꯩꯒꯤ ꯉꯁꯤꯒꯤ ꯀꯩꯅꯣꯁꯤꯗ ꯉꯁꯤꯒꯤ ꯄꯤꯔꯤꯕ ꯃꯦꯗꯤꯌꯥꯒꯤ ꯊꯣꯡꯗ ꯃꯩꯇꯩꯅ ꯇꯥꯕ ꯈꯨꯡꯒꯪ ꯈꯨꯗꯤꯡꯃꯛꯇ ꯃꯩꯔꯥ ꯌꯨꯅꯤꯠ ꯄꯨꯝꯅꯃꯛꯄꯨ All Assam Manipuri Women Meira Paibi Coordination Committee Headquarter Silchar ꯑꯃꯁꯨꯡ 84ꯁꯨꯕ ꯅꯨꯄꯤ ꯂꯥꯜ ꯅꯤꯡꯁꯤꯡ ꯅꯨꯃꯤꯠꯀꯤ ꯔꯦꯖꯤꯁꯇ꯭ꯔꯦꯁꯟ ꯀꯃꯤꯇꯤ ꯁꯤꯔꯕꯥꯒꯤ ꯃꯥꯏꯀꯩꯗꯒꯤ ꯏꯀꯣꯛꯅ ꯈꯨꯔꯨꯝꯖꯔꯤ ꯍꯥꯏꯅ ꯃꯌꯥꯝ ꯄꯨꯝꯅꯃꯛ ꯂꯦꯡꯕꯤꯔꯛꯇꯨꯅ ꯃꯌꯥꯝ ꯄꯨꯝꯅꯃꯛ ꯄꯨꯡ ꯊꯥꯡꯕꯤꯌꯨ ꯍꯥꯏꯅ ꯃꯁꯤꯗ ꯑꯁꯣꯏ ꯑꯉꯥꯝ ꯀꯔꯤꯝ ꯁꯣꯏꯗꯅꯕ ꯃꯗꯨꯒꯤꯗꯃꯛꯇ ꯑꯩꯈꯣꯏꯒꯤ ꯅꯨꯡꯁꯤꯖꯔꯕ ꯑꯔꯥꯝꯕꯥꯏ ꯇꯦꯡꯒꯣꯜ ꯑꯗꯒꯤ ꯄꯨꯂꯤꯁ ꯄ꯭ꯔꯁꯥꯁꯟ ꯄꯨꯝꯅꯃꯛꯀꯤ ꯑꯩꯈꯣꯏ ꯋꯥꯔꯤ ꯁꯥꯟꯅꯖꯕ ꯂꯣꯏꯔꯦ꯫ ꯃꯁꯤꯗ ꯑꯁꯣꯏ ꯑꯉꯥꯝ ꯊꯣꯛꯇꯅꯕ ꯑꯩꯈꯣꯏ ꯁꯤꯟꯖꯔꯤ꯫ ꯃꯁꯤ ꯃꯌꯥꯝ ꯄꯨꯝꯅꯃꯛ ꯂꯦꯡꯕꯤꯔꯛꯎ ꯍꯥꯏꯅ ꯑꯁꯤ ꯍꯥꯏꯐꯝꯁꯦ ꯍꯥꯏꯖꯔꯒ ꯃꯇꯥꯡꯁꯤꯗ ꯁꯤꯟꯖꯔꯤ꯫ ꯉꯁꯥꯏꯗꯩꯁꯨ ꯃꯌꯥꯝꯅ ꯍꯥꯏꯈꯔꯦ, ꯃꯣꯕꯥꯏꯜꯗꯁꯨ ꯃꯌꯥꯝ ꯑꯃ ꯇꯥꯔꯦ꯫ ꯑꯩ ꯏꯁꯥꯃꯛꯁꯨ ꯍꯧꯖꯤꯛ ꯍꯧꯖꯤꯛ ꯑꯣꯏ ꯑꯩꯈꯣꯏꯒꯤꯗꯤ ꯍꯥꯏꯗꯤ ꯑꯣꯜ ꯑꯁꯥꯝꯒꯤ ꯋꯨꯃꯦꯟ ꯃꯩꯔꯥ ꯄꯥꯏꯕꯤ ꯀꯣꯑꯣꯔꯗꯤꯅꯦꯁꯟ ꯀꯃꯤꯇꯤꯒꯤ ꯖꯦꯅꯔꯦꯜ ꯁꯦꯀ꯭ꯔꯦꯇꯔꯤ ꯑꯣꯏꯔꯤꯕ ꯕꯦꯅꯨꯕꯂꯥꯁꯦ ꯑꯩꯈꯣꯏꯅ ꯅꯍꯥꯟ ꯁꯥꯍꯤꯇ꯭ꯌ ꯄꯔꯤꯁꯠ ꯚꯕꯟꯗ ꯃꯤꯇꯤꯡ ꯐꯝꯕꯗꯣ ꯑꯗꯨꯒꯤ ꯃꯃꯥꯡꯁꯨ ꯑꯩ ꯃꯉꯣꯟꯗ ꯀꯣꯜ ꯇꯧꯈꯤ꯫ ꯑꯗꯣ ꯁꯟꯙꯥꯗ ꯑꯩ ꯑꯣꯏꯗꯕꯗꯤ ꯉꯥꯡꯉꯣꯏ, ꯃꯥ ꯀꯣꯜ ꯕꯦꯛ ꯑꯃꯗꯤ ꯇꯧꯔꯛꯈꯤ꯫ ꯑꯩꯅ ꯀꯌꯥꯔꯛ ꯇꯧꯔꯕ ꯃꯇꯨꯡꯗ ꯃꯥꯏ ꯍꯁꯕꯦꯟꯗꯁꯨ ꯇꯧꯔꯤ, ꯃꯉꯣꯟꯗꯁꯨ ꯇꯧꯔꯤ, ꯀꯥꯏꯍꯟꯅꯤꯡꯗꯗꯅ ꯅꯪ ꯃꯤꯇꯤꯡꯁꯦ ꯀꯥꯔꯛꯑꯣ ꯍꯥꯏꯅ꯫ ꯑꯗꯨꯒꯤ ꯃꯃꯥꯡꯒꯤ ꯔꯤꯁꯦꯞꯁꯟ ꯀꯃꯤꯇꯤ ꯊꯥꯡꯖ ꯅꯨꯃꯤꯠ ꯁꯦꯝꯈꯤꯕꯗꯣ ꯃꯗꯨꯗꯁꯨ ꯑꯩ ꯃꯉꯣꯟꯗ ꯐꯣꯟ ꯃꯌꯥꯝ ꯇꯧꯔꯤ, ꯐꯣꯟ ꯄꯥꯏꯈꯠꯂꯛꯈꯤꯗꯦ꯫ ꯑꯗꯨ ꯅꯨꯃꯤꯠꯇꯣ ꯑꯩꯅ ꯐꯣꯟ ꯇꯧꯕꯁꯦ ꯀꯣꯟꯅ ꯃꯥꯏ ꯍꯁꯕꯦꯟꯅ ꯄꯥꯏꯔꯛꯏ꯫ ꯑꯩꯅ "ꯀꯗꯥꯏꯗꯅꯣ ꯅꯣꯏꯅ ꯂꯩꯔꯤꯁꯦ?" ꯍꯥꯏꯅ ꯑꯩꯅ ꯍꯪꯉꯤ꯫ ꯅꯣꯡꯃꯥꯏꯖꯤꯡ ꯅꯨꯃꯤꯠꯁꯦ꯫ ꯑꯗꯨꯗ ꯃꯣꯏꯅ ꯍꯥꯏ, "ꯑꯩꯈꯣꯏ ꯃꯤꯇꯤꯡ ꯑꯃ ꯆꯠꯀꯦ ꯇꯧꯔꯤ" ꯍꯥꯏꯅ ꯍꯥꯏ꯫ ꯃꯁꯤ ꯃꯤꯇꯤꯡꯁꯦ ꯅꯣꯏ ꯅꯍꯥꯟꯒꯤ ꯅꯣꯡꯃꯥꯏꯖꯤꯡꯒꯤ ꯃꯤꯇꯤꯡ ꯃꯣꯏꯅ ꯃꯩꯔꯥꯕꯨ ꯌꯣꯟꯊꯣꯛꯑꯝꯕ ꯃꯤꯇꯤꯡꯗꯨꯅꯤ꯫ ꯑꯗꯣ ꯑꯣꯏꯔꯝꯃꯦ꯫ ꯑꯗꯨꯒꯤ ꯃꯇꯨꯡꯗ ꯑꯩꯅ ꯃꯉꯣꯟꯗ ꯍꯥꯏ, ꯑꯩꯈꯣꯏꯒꯤ ꯅꯣꯡꯃꯥꯏꯖꯤꯡ, ꯅꯍꯥꯟ ꯀꯩꯅꯣ ꯅꯨꯃꯤꯠꯇ ꯄꯔꯤꯁꯠ ꯚꯕꯟꯗ ꯇꯧꯕꯁꯦ ꯀꯣꯏ ꯇꯥꯔꯤꯛꯅꯣ? 22ꯂ 21ꯂ? ꯍꯥꯏꯔꯣꯃ? 22 ꯇꯥꯔꯤꯛ꯫ ꯑꯗꯨꯒꯤ ꯃꯤꯇꯤꯡ ꯅꯣꯡꯉꯥꯜꯂꯒ ꯑꯃꯨꯛ ꯑꯩꯅ ꯐꯣꯟ ꯇꯧꯔꯤꯗꯨꯗ ꯃꯥ ꯁ꯭ꯀꯨꯜꯗꯒꯤꯅꯦ ꯍꯥꯏꯅ ꯄꯥꯏꯔꯛꯏ꯫ ꯄꯥꯏꯔꯛꯄꯁꯤꯗ ꯑꯩꯅ ꯍꯥꯏ, "ꯅꯪ ꯀꯔꯤꯒꯤꯅꯣ ꯃꯤꯇꯤꯡ ꯁꯨꯛ ꯌꯥꯝ ꯀꯧꯔꯒ ꯅꯪ ꯀꯔꯤꯒꯤ ꯂꯥꯛꯇ꯭ꯔꯤꯅꯣ?" ꯍꯥꯏꯅ꯫ "ꯅꯪꯒꯤ ꯄꯦꯟꯗꯕ ꯅꯨꯡꯉꯥꯏꯇꯕ ꯃꯌꯥꯝ ꯑꯗꯣ ꯅꯪꯅ ꯑꯩꯈꯣꯏꯒꯤ ꯁꯦꯟꯇ꯭ꯔꯦꯜ ꯀꯃꯤꯇꯤꯒꯤ ꯑꯣꯏꯕ ꯃꯤꯐꯝ ꯑꯃ ꯐꯝꯃꯒ ꯑꯗꯨꯗ ꯅꯪꯒꯤ ꯄꯦꯟꯗꯕꯗꯣ ꯄꯨꯝꯅꯃꯛ ꯍꯥꯏꯔ ꯂꯥꯎ꯫ ꯅꯪꯅ ꯃꯤꯒꯤ ꯃꯤꯇꯤꯡꯗ ꯆꯠꯂꯒ ꯁꯦꯟꯇ꯭ꯔꯦꯜ ꯀꯃꯤꯇꯤ ꯌꯣꯜꯂꯨꯔꯤꯕ ꯀꯔꯤꯒꯤꯅꯣ?" ꯍꯥꯏ꯫ ꯑꯩꯅ ꯍꯥꯏ, "ꯄꯦꯟꯗꯕꯁꯦ ꯃꯤ ꯄꯨꯝꯅꯃꯛꯀꯤꯁꯨ ꯂꯣꯏꯅ ꯂꯩꯅꯔꯤꯕꯅꯤ, ꯑꯗꯣ ꯑꯩꯈꯣꯏꯕꯨꯗꯨꯗ ꯆꯠꯂꯒ ꯅꯪꯅ ꯌꯣꯟꯕꯗꯨꯗꯤ ꯑꯔꯥꯟꯕ ꯊꯕꯛꯅꯤ ꯅꯪ"꯫ ꯑꯩ ꯅꯪꯕꯨ ꯀꯧꯕꯗꯤ ꯀꯔꯤꯒꯤ ꯅꯪ ꯑꯣꯏꯅꯤꯡꯗ꯭ꯔꯦꯅ? ꯐꯔꯦ, ꯅꯪ ꯁꯦꯟꯇ꯭ꯔꯦꯜ ꯀꯃꯤꯇꯤꯒꯤ ꯁꯦꯀ꯭ꯔꯦꯇꯔꯤ, ꯖꯦꯅꯔꯦꯜ ꯁꯦꯀ꯭ꯔꯦꯇꯔꯤ ꯑꯣꯏꯅꯤꯡꯗꯕꯗꯣ ꯑꯩ ꯃꯃꯥꯡꯗꯁꯨ ꯍꯥꯏꯈꯤꯅ, ꯅꯪꯅ ꯔꯦꯖꯤꯁꯇꯔ ꯂꯥꯛꯇꯅ ꯂꯪꯕꯗ ꯑꯩꯅ ꯍꯥꯏꯈꯤꯗ꯭ꯔꯥ? ꯅꯪ ꯂꯪꯉꯅꯨ, ꯇꯨꯂꯥꯒ꯭ꯔꯥꯝꯒꯤ ꯊꯧꯗꯣꯛꯇ ꯃꯥ ꯄꯥꯏꯖꯔꯣꯏꯅ꯫ ꯑꯗꯨꯗꯤ ꯄꯩꯁꯥ ꯂꯦꯝꯍꯧꯗꯕꯅꯤꯅ ꯃꯉꯣꯟꯗ ꯀꯗꯥꯏꯗ ꯄꯩꯁꯥ ꯁꯤꯟꯅꯔꯨꯗꯣꯔꯤ? ꯇꯨꯂꯥꯒ꯭ꯔꯥꯝꯗ ꯇꯧꯈꯤꯕꯗꯣ꯫ ꯑꯗꯨꯗ ꯃꯥ ꯔꯦꯖꯤꯁꯇꯔ ꯂꯪꯊꯣꯛꯄꯅꯤ꯫ ꯑꯩꯅ ꯑꯗꯨꯗ ꯍꯥꯏ, ꯑꯗꯨꯁꯨ ꯑꯩꯅ ꯍꯥꯏꯗ꯭ꯔꯥ, ꯂꯪꯊꯣꯛꯀꯅꯨ, ꯅꯪ ꯂꯣꯟꯅ ꯊꯨꯞꯅ ꯍꯥꯞꯈꯤꯕ ꯁꯦꯀ꯭ꯔꯦꯇꯔꯤ ꯅꯠꯇꯦ, ꯃꯤꯌꯥꯝ ꯄꯨꯝꯅ ꯐꯝꯃꯒ ꯅꯪꯒꯤ ꯄꯥꯝꯗꯕꯗꯣ ꯑꯃꯈꯛ ꯑꯃꯨꯛ ꯈꯜꯂꯒ ꯑꯗꯨꯗ ꯈꯨꯠꯁꯤꯟꯅꯔꯝꯃꯨ꯫ ꯅꯪꯕꯨ ꯑꯩꯅ ꯏꯀꯥꯏ ꯈꯨꯝꯅꯕ ꯎꯠꯄ ꯑꯣꯏꯅ ꯈꯨꯗꯩ ꯃꯇꯦꯛ ꯑꯃꯇꯪ ꯑꯣꯏꯁꯨ ꯌꯥꯜꯂꯒ ꯑꯗꯨꯒ ꯅꯪ ꯆꯠꯀꯗꯧꯕꯅꯤ ꯍꯥꯏꯅ ꯑꯩꯅ ꯅꯉꯣꯟꯗ ꯍꯥꯏꯈꯤꯗ꯭ꯔꯥ? ꯑꯗꯨꯒ ꯑꯃꯐꯥꯎ ꯇꯧꯗꯉꯩ ꯅꯪꯅ ꯃꯐꯝꯗꯨꯒ ꯆꯠꯂꯒ ꯑꯗꯨ ꯇꯧꯔꯨꯔꯤ ꯀꯔꯤꯒꯤꯅꯣ ꯍꯥꯏꯅ ꯍꯥꯏꯕꯗꯨꯗ ꯃꯥꯅ ꯁꯨꯃꯥꯏꯅ ꯍꯥꯏꯔꯛꯏ, "ꯑꯩ ꯍꯥꯏꯈꯤꯗꯦ" ꯍꯥꯏꯅ꯫ ꯑꯩꯅ "ꯃꯣꯕꯥꯏꯜꯒꯤ ꯖꯨꯒꯅꯤ, ꯅꯪ ꯑꯗꯨ ꯉꯥꯡꯒꯅꯨ, ꯑꯍꯜ ꯃꯊꯤ ꯆꯐꯨ ꯃꯦꯜꯂꯤ, ꯑꯉꯥꯡ ꯃꯊꯤ ꯔꯣꯀꯦꯠ ꯄꯥꯏꯔꯦ ꯍꯥꯏꯗꯨꯅꯤ, ꯑꯉꯥꯡꯁꯤꯡꯅ ꯅꯪꯒꯤ ꯉꯥꯡꯕ ꯋꯥꯉꯥꯡꯗꯣ ꯂꯣꯏꯅ ꯔꯦꯀꯣꯔꯠ ꯇꯧꯍꯧꯔꯤꯕꯅꯤ" ꯍꯥꯏꯅ ꯍꯥꯏꯗꯨꯗ, "ꯀꯗꯥꯏꯗꯩ ꯉꯥꯡꯈ꯭ꯔꯤꯅꯣꯅꯦ?" ꯃꯥ ꯍꯥꯏ, "ꯀꯗꯥꯏꯗꯩ ꯔꯦꯀꯣꯔꯠ ꯇꯧꯔꯤꯅꯣ?" ꯍꯥꯏꯗꯤ ꯗꯥꯏꯁꯇ ꯐꯝꯃꯒ ꯉꯥꯡꯕ ꯅꯠꯇꯕ ꯋꯥꯉꯥꯡ ꯑꯗꯨꯃꯥꯏꯅ ꯃꯥ ꯉꯥꯡꯉꯛꯏ꯫ ꯍꯥꯏꯗꯤ ꯑꯁꯨꯝꯇ ꯃꯤꯋꯥ ꯑꯣꯏ ꯀꯔꯤ ꯑꯣꯏ ꯀꯅꯥꯒ ꯁꯤꯌꯥꯔ ꯇꯧ ꯉꯥꯡꯅꯔꯤꯕ ꯈꯪꯗꯦ, ꯑꯗꯨꯗ ꯉꯥꯡꯕ ꯑꯗꯨꯃꯥꯏꯅ ꯃꯥ ꯍꯥꯏꯔꯛꯏ꯫ ꯑꯩꯅ "ꯑꯗꯨꯗꯤ ꯌꯥꯝ ꯐꯠꯇꯕ ꯊꯕꯛꯅꯤ ꯅꯪ ꯇꯧꯔꯤꯕ ꯊꯕꯛꯇꯣ" ꯍꯥꯏꯅ꯫ "ꯑꯔꯥꯟꯕ, ꯑꯆꯧꯕ ꯑꯔꯥꯟꯕꯅꯤ" ꯑꯩꯅ ꯍꯥꯏꯕ꯫ "ꯑꯗꯨ ꯑꯣꯏꯔꯁꯨ ꯅꯪ ꯀꯟꯁꯤꯗꯔ ꯇꯧꯒꯦ, ꯃꯇꯝ ꯂꯩꯔꯦ, ꯅꯪ ꯀꯧꯕꯅꯤ, ꯅꯪ ꯂꯥꯛꯇꯦꯗꯅ" ꯍꯥꯏꯅ꯫ ꯑꯗꯨ ꯋꯥꯁꯦ ꯍꯪꯉꯕ ꯃꯇꯨꯡꯗ ꯃꯥ ꯑꯗꯨꯗ ꯑꯩ ꯀꯩꯅꯣ ꯏꯟꯁꯄꯦꯛꯁꯟꯒꯤ ꯃꯤ ꯂꯥꯛꯑꯦꯅ ꯃꯥ ꯐꯣꯟ ꯊꯝꯖꯤꯟꯈꯔꯦ꯫ ꯇꯣꯛꯑꯁꯤ, ꯇꯣꯛꯑꯁꯦꯅ ꯑꯗꯨꯃ ꯂꯩꯔꯦꯅꯀꯣ꯫ ꯑꯗꯨꯃꯥꯏꯅ ꯇꯧꯅ ꯇꯧꯔꯤ꯫ ꯑꯗꯨꯒ ꯍꯧꯖꯤꯛ ꯁꯤꯗ ꯄꯥꯡꯊꯣꯛꯀꯗꯧꯔꯤꯁꯤꯒꯗꯤ ꯑꯩꯅ ꯍꯥꯏꯈꯤꯕꯅꯤ, ꯁꯤꯗ ꯃꯤꯊꯤꯟꯈꯩꯗꯤ ꯆꯪꯉꯅꯨ, ꯑꯩꯅ ꯅꯪ ꯃꯩꯔꯥꯁꯦ ꯇꯣꯛꯅꯤꯡꯉꯦꯅ ꯁꯨꯝ ꯇꯣꯛꯄ ꯖꯥꯠꯅꯤ, ꯑꯗꯨꯒ ꯑꯗꯨꯒꯨꯝꯕ ꯊꯕꯛꯇꯤ ꯇꯧꯅꯨ ꯍꯥꯏꯅ ꯑꯩ ꯃꯉꯣꯟꯗ ꯍꯥꯏꯈꯤ꯫ ꯑꯁꯤꯃ ꯂꯩꯔꯦ ꯃꯥꯏ ꯊꯕꯛꯁꯦ, ꯃꯥ ꯂꯥꯛꯇꯕꯁꯤꯒꯤ ꯑꯩꯅ ꯉꯥꯡꯈꯤꯕꯗ꯫ ꯑꯗꯒꯤ ꯃꯊꯪꯗꯅꯀꯣ, ꯑꯩꯈꯣꯏ ꯅꯨꯄꯤ ꯂꯥꯜꯒ ꯅꯨꯄꯤ ꯅꯨꯃꯤꯠꯀ ꯀꯥꯏꯅꯕꯒꯤ ꯍꯧꯖꯤꯛꯀꯤ ꯋꯥꯐꯝꯗ 2003ꯗ, ꯑꯗꯨ ꯃꯇꯝꯗꯨꯒ ꯑꯩꯈꯣꯏꯒꯤ ꯇꯨꯀꯣꯗ ꯇꯧꯔꯤ, 2003ꯗ ꯅꯨꯄꯤ ꯂꯥꯜꯁꯦ ꯇꯧꯔꯤ꯫ ꯃꯗꯨꯗ ꯑꯩ ꯔꯤꯁꯤꯞꯁꯟ ꯀꯃꯤꯇꯤ ꯀꯝ ꯀꯦꯁꯤꯌꯔ ꯑꯣꯏ꯫ ꯑꯩꯅ ꯇꯨꯀꯣꯗ ꯇꯧꯕꯁꯤꯗ, ꯇꯧꯕꯗꯨꯗ ꯔꯥꯅꯥꯗꯦꯕ ꯂꯥꯛꯏ, ꯍꯦꯚꯤ ꯏꯟꯗꯁꯇ꯭ꯔꯤ ꯃꯤꯅꯤꯁꯇꯔ ꯑꯣꯏꯔꯤ ꯑꯗꯨ ꯃꯇꯝꯗꯨꯗ꯫ ꯑꯗꯨꯗ ꯇꯧꯔꯒ ꯑꯗꯨꯒꯤ ꯅꯦꯛꯁ ꯌꯔꯁꯦ ꯉꯁꯥꯏꯒꯤ ꯃꯣꯙꯨꯇꯤꯂꯥꯁꯦ ꯀꯨꯂꯤ ꯃꯔꯛꯇ ꯇꯥꯕꯅꯤ, NITꯒꯤ ꯃꯅꯤꯡꯗ ꯂꯩꯕꯅꯤ꯫ ꯆꯠꯈꯤꯕ ꯆꯍꯤ 2 ꯃꯃꯥꯡꯗ ꯅꯨꯄꯤ ꯃꯆꯥ ꯑꯃ ꯔꯦꯞ ꯇꯧꯕꯩ ꯅꯣꯏ ꯄꯨꯝꯅꯃꯛꯁꯨ ꯇꯥꯔꯝꯒꯅꯤ ꯀꯨꯂꯤꯅ꯫ ꯃꯗꯨꯒꯤ ꯊꯧꯗꯣꯛ ꯊꯣꯛꯄ ꯈꯨꯟꯗꯨꯅꯤ꯫ ꯃꯣꯏ ꯇꯨꯔꯦꯟ ꯃꯆꯥ ꯑꯃ ꯆꯦꯜꯂꯤ, NITꯗꯩ ꯇꯧꯔꯒ ꯃꯣꯏ ꯏꯁꯤꯡꯗꯣ ꯃꯣꯏꯅ ꯊꯤꯡꯅꯤꯡꯕ ꯃꯇꯝꯗ ꯊꯤꯡꯉꯤ꯫ ꯀꯨꯂꯤꯁꯤꯡꯅ ꯃꯣꯏ ꯏꯁꯤꯡ ꯊꯛꯄ ꯐꯪꯗꯦ꯫ ꯃꯗꯨꯒꯗ ꯆꯠꯂꯒ ꯑꯗꯨ ꯃꯐꯝꯗꯣ ꯇꯧꯁꯦ ꯍꯥꯏꯅ ꯇꯧꯕꯗ ꯇꯨꯀꯣꯒꯤ ꯃꯤ ꯆꯠꯂꯤ꯫ ꯆꯠꯂꯒ ꯀꯩꯗꯧꯔꯤ? ꯅꯤꯡꯗ ꯁꯨꯃꯥꯏꯅ ꯊꯦꯠꯄ ꯕꯦꯅꯔꯁꯤꯗ ꯅꯨꯄꯤ ꯅꯨꯃꯤꯠ ꯏꯔꯝꯃꯦ, ꯅꯨꯄꯤ ꯂꯥꯜ ꯏꯔꯝꯗꯅ ꯅꯨꯃꯤꯠ ꯏꯔꯝꯃꯦ ꯍꯥꯏꯅ ꯍꯥꯏꯔꯦ꯫ ꯑꯗꯨꯗ ꯃꯣꯏꯅ ꯑꯣꯏꯗꯕ ꯉꯥꯡꯉꯦ, ꯇꯨꯀꯣꯗꯒꯤ ꯅꯨꯄꯤ ꯂꯥꯜꯁꯦ ꯇꯣꯛꯊꯣꯛꯑ ꯅꯨꯄꯤ ꯅꯨꯃꯤꯠ ꯇꯧꯈꯤꯕꯅꯦ꯫ ꯑꯩꯈꯣꯏꯅ ꯑꯗꯨꯗꯤ ꯌꯥꯔꯣꯏ꯫ ꯑꯩꯈꯣꯏꯒꯤꯗꯨꯗꯅꯦ ꯍꯦꯚꯤ ꯏꯟꯗꯁꯇ꯭ꯔꯤ ꯃꯤꯅꯤꯁꯇꯔ ꯔꯥꯅꯥꯗꯦꯕ, ꯁꯟꯇꯣꯁ ꯃꯣꯍꯟ ꯗꯦꯕ ꯂꯥꯛꯈꯤ, ꯕꯤꯃꯣꯂꯥꯡꯁꯨ ꯔꯥꯏꯁꯨ ꯂꯥꯛꯈꯤꯕꯅꯤ꯫ ꯑꯩꯈꯣꯏ ꯇꯨꯀꯣꯒꯤ ꯂꯝꯕꯤꯗꯨꯁꯨ ꯑꯗꯨꯗ ꯑꯩꯈꯣꯏꯅ ꯅꯨꯄꯤ ꯂꯥꯜ, ꯑꯩꯈꯣꯏ ꯃꯩꯔꯥ ꯄꯥꯏꯕꯤꯅ ꯃꯦꯃꯣꯔꯦꯟꯗꯝ ꯇꯧꯔ ꯇꯨꯀꯣꯁꯦ ꯄꯤꯁ ꯂꯥꯛꯈꯤꯕꯅꯤ, FCI India oil ꯃꯃꯥꯡ ꯕꯦꯔꯥꯈꯥꯜ ꯇꯥꯕꯁꯦꯅ꯫ ꯑꯣꯏꯗꯕꯗꯤ ꯉꯥꯡꯕ ꯌꯥꯔꯣꯏꯅ ꯑꯩꯈꯣꯏꯗꯨꯗ ꯌꯥꯝꯅ ꯃꯨꯚꯃꯦꯟ ꯇꯧꯈꯤ꯫ ꯑꯗꯨꯒꯤ ꯃꯊꯪ ꯇꯥꯔꯛꯄꯗ ꯖꯨꯕꯣꯇꯤ ꯁ꯭ꯀꯨꯜꯗꯅꯤ ꯇꯧꯈ꯭ꯔꯤꯁꯦ꯫ ꯑꯗꯨꯗꯅꯤ ꯕꯦꯅꯤ ꯁꯔꯃꯥꯒ ꯖꯌꯟꯇꯤꯒ ꯂꯥꯛꯄꯗ ꯐꯥꯏꯜ ꯃꯨꯟꯅꯗꯅ ꯅꯨꯄꯤ ꯃꯌꯥꯝ ꯆꯪꯅ ꯃꯈꯣꯏ ꯑꯅꯤ ꯂꯥꯛꯑꯕꯗꯤ ꯃꯁꯝ ꯄꯥꯏꯅ ꯐꯣꯏꯒꯅꯤ ꯍꯥꯏꯅ ꯑꯩꯈꯣꯏꯅ ꯆꯔꯨꯈꯣꯛ ꯐꯣꯏꯔꯒ ꯃꯐꯝꯁꯤꯗ ꯅꯨꯄꯤ ꯂꯥꯜ ꯇꯧꯗꯣꯔꯒ ꯃꯣꯏꯅ ꯅꯨꯄꯤ ꯅꯨꯃꯤꯠ ꯍꯥꯏꯕꯗ ꯑꯗꯨꯗ ꯆꯦꯟꯈꯤꯕꯅꯤ ꯃꯣꯏꯁꯦ꯫ ꯀꯣ, ꯑꯗꯨꯃꯥꯏꯅ ꯇꯧꯈꯤ꯫ ꯆꯔꯛ ꯆꯍꯤꯡ ꯅꯥꯏꯕꯁꯦ ꯌꯥꯝꯅ ꯊꯣꯛꯈ꯭ꯔꯦ꯫ ꯃꯣꯏ ꯈꯔ ꯆꯪꯉꯛꯇꯅ ꯑꯣꯀꯥꯏ ꯁꯨꯔꯗꯅ ꯑꯗꯨꯒꯨꯝꯕ ꯃꯌꯥꯝ ꯑꯃ ꯊꯣꯛꯈ꯭ꯔꯦ꯫ ꯑꯗꯨꯒꯤ ꯃꯊꯛꯇ ꯉꯁꯤꯁꯨ ꯀꯣ, ꯃꯩꯇꯩ ꯇꯦꯡꯒꯣꯜꯅ ꯁꯤꯗꯒꯤ ꯊꯥꯡꯖ ꯅꯨꯃꯤꯠꯇ ꯂꯣꯏꯔꯒ ꯑꯩꯅ ꯃꯤꯇꯤꯡ ꯆꯠꯂꯒ ꯃꯤꯇꯤꯡꯗꯩ ꯍꯜꯂꯒ ꯁꯟꯙꯥꯗ ꯑꯩꯈꯣꯏ ꯇꯨꯀꯣꯗ ꯑꯩꯈꯣꯏ ꯈꯥꯏꯗꯦꯝꯒꯤ ꯑꯉꯥꯡꯁꯤꯡꯁꯨ ꯌꯥꯎꯔꯤ, ꯃꯈꯣꯏꯅ ꯂꯥꯛꯑꯒ "ꯅꯦꯅꯦ, ꯕꯣꯕꯣꯛ" ꯍꯥꯏꯅ ꯇꯧꯔꯔꯦ ꯑꯩꯉꯣꯟꯗ꯫ "ꯁꯨꯃꯥꯏꯅ ꯇꯧꯅ ꯂꯦꯇꯔ ꯑꯃ ꯂꯥꯛꯏ, ꯀꯔꯤꯒꯤꯅꯣꯅꯦ?" ꯑꯩꯅ ꯍꯪꯉꯦ꯫ "ꯁꯨꯃꯥꯏꯅ ꯇꯧꯗꯅ ꯃꯤꯇꯤꯡ ꯑꯃ ꯂꯩ, ꯑꯗꯨꯒꯤꯅꯦ꯫" ꯑꯩꯅ, "ꯌꯦꯡꯉꯨ, ꯕꯥꯔꯇꯣꯟ ꯆꯦꯒ ꯄꯤꯔꯝꯃꯅꯨ, ꯑꯩ ꯍꯧꯖꯤꯛꯇ ꯁꯥ ꯊꯦꯜꯂꯦ ꯂꯥꯛꯏꯁꯦ," ꯑꯩꯅ ꯍꯥꯏꯕ꯫ "ꯑꯗꯨꯅꯅꯦ, ꯃꯤꯇꯤꯡ ꯑꯦꯇꯦꯟ ꯇꯧꯕ ꯉꯝꯃꯣꯏ ꯍꯌꯦꯡꯗꯤ," ꯍꯥꯏꯅ꯫ ꯑꯩꯅ, "ꯑꯩ ꯊꯕꯛꯁꯨ ꯂꯩ," ꯍꯥꯏꯗꯣ꯫ "ꯅꯦꯅꯦ, ꯕꯥꯔꯇꯣꯟ ꯂꯧꯍꯧꯗꯕ ꯌꯥꯗꯦ, ꯀꯔꯤꯅꯣ ꯍꯥꯏꯕꯨ ꯕꯥꯔꯇꯣꯟꯁꯦ ꯂꯧꯍꯧꯗ꯭ꯔꯗꯤ ꯃꯣꯏꯅ ꯉꯥꯡꯉꯅꯤ, ꯕꯥꯔꯇꯣꯟꯁꯤꯗꯁꯨ ꯂꯧꯕꯤꯌꯨ," ꯍꯥꯏ꯫ "ꯑꯠꯆꯥ, ꯐꯔꯦ, ꯊꯝꯃꯝꯃꯣ, ꯌꯦꯡꯒꯦ," ꯍꯥꯏꯅ ꯑꯩ ꯊꯝꯃꯤ꯫ ꯔꯣꯃꯥꯀꯥꯟꯇꯗꯁꯨ ꯊꯥꯈꯤꯕꯅꯦ ꯑꯩꯅ ꯑꯗꯨꯒꯤ ꯕꯥꯔꯇꯣꯟꯗꯨꯗꯤ꯫ ꯑꯗꯨ ꯇꯧꯔꯦ꯫ ꯑꯗꯨꯒꯤ ꯃꯤꯇꯤꯡꯗꯨꯗꯤ ꯑꯩꯗꯤ ꯑꯦꯇꯦꯟ ꯇꯧꯍꯧꯗ꯭ꯔꯦ꯫ ꯑꯣ, ꯑꯗꯨꯒꯤ ꯙꯃꯛꯇꯣ, ꯑꯩ ꯙꯃꯛ ꯃꯣꯏꯅ ꯇꯧꯔꯤ ꯍꯥꯏꯕꯗꯣ ꯑꯩꯁꯨ ꯇꯥꯏ꯫ ꯍꯧꯖꯤꯛ ꯏꯆꯥ ꯐꯥꯎꯕꯗꯁꯨ ꯐꯨꯔꯒ ꯋꯥꯔꯛ ꯌꯥꯄꯣꯟꯇꯦ, ꯆꯩꯔꯒ ꯋꯥꯔꯛꯄ ꯌꯥꯄꯣꯟꯇꯦ, ꯀꯩꯁꯨ ꯁꯟ ꯏꯔꯣꯏ ꯅꯠꯇꯦꯁꯦ, ꯍꯨꯏ ꯍꯧꯗꯣꯡ ꯅꯠꯇꯦ꯫ ꯄ꯭ꯔꯦꯝꯗ ꯉꯥꯡꯅꯔꯒ ꯄꯨꯝꯅꯃꯛ ꯂꯥꯛꯀꯗꯣꯔꯤꯕꯅꯤ ꯋꯥꯍꯩ ꯍꯥꯏꯕꯁꯦ꯫ ꯑꯗꯨꯒꯤꯗꯃꯛꯇꯣ ꯑꯅꯧꯕꯁꯨ ꯅꯠꯇꯦ, 2014ꯗ ꯆꯦꯡꯕꯤꯟꯗ, 12ꯇ ꯆꯦꯡꯕꯤꯟꯗ, ꯍꯩꯂꯥꯀꯥꯟꯗꯤꯒꯤ ꯖꯥꯔꯤꯕꯣꯟꯒꯤ ꯆꯦꯡꯕꯤꯟꯗ ꯅꯨꯄꯤ ꯂꯥꯜ ꯄꯥꯡꯊꯣꯛꯈꯤ꯫ ꯃꯗꯨ ꯃꯇꯝꯗ ꯑꯣꯖꯥ ꯁꯔꯠ ꯂꯩꯔꯤ, ꯑꯣꯖꯥ ꯄꯀꯥꯆꯥꯟꯀ ꯂꯣꯏꯅ ꯂꯩꯔꯤꯕꯅꯤ꯫ ꯃꯗꯨꯗꯁꯨ ꯑꯩꯈꯣꯏꯗ ꯃꯣꯏ ꯙꯃꯛ ꯑꯃ ꯇꯧꯔꯛꯈꯤ꯫ ꯅꯨꯃꯤꯠꯇꯣ ꯀꯨꯟꯗꯜꯁꯦ ꯈꯪꯉꯝꯒꯅꯤꯅ ꯃꯌꯥꯝꯅ, ꯃꯅꯤꯄꯨꯔ ꯌꯨꯠ ꯑꯦꯁꯣꯁꯤꯌꯦꯁꯟꯒꯤꯗꯣ, ꯀꯨꯟꯗꯜ ꯍꯥꯏꯅ ꯂꯩꯕꯗꯣ ꯃꯌꯥꯝ ꯈꯪꯕꯤꯕ ꯅꯠꯇ꯭ꯔꯥ? ꯃꯥ ꯌꯥꯎꯔꯤ꯫ ꯃꯥꯅ ꯑꯗꯨꯗ ꯑꯩꯈꯣꯏꯕꯨ ꯊꯣꯡ ꯂꯣꯟꯁꯤꯜꯂꯒ, ꯏꯆꯦ ꯑꯣꯔꯅꯥꯁꯨ ꯌꯥꯎꯕꯅꯤ, ꯏꯆꯦ ꯁꯥꯕꯤꯇ꯭ꯔꯤ ꯌꯥꯎꯕꯅꯤ, ꯔꯥꯡꯒꯤ ꯈꯂꯤꯗꯅꯤ ꯑꯗꯨꯒꯤ ꯊꯕꯛꯇꯣ꯫ ꯔꯥꯅꯤꯈꯜꯗ ꯔꯨꯝ ꯑꯃꯗ ꯇꯧꯔꯒ ꯃꯣꯏ ꯌꯨꯠ ꯑꯦꯁꯣꯁꯤꯌꯦꯁꯟꯒꯤ ꯑꯣꯐꯤꯁꯇ ꯀꯩꯅꯣꯗꯨꯗ ꯑꯣꯖꯥ ꯁꯔꯠꯁꯨ ꯌꯥꯎꯔꯤ꯫ ꯑꯗꯨꯗ ꯊꯣꯡ ꯂꯣꯟꯁꯤꯜꯂꯒ ꯃꯥꯅ ꯍꯥꯏ, ꯑꯣꯟꯂꯤ ꯃꯌꯥꯏꯗ ꯍꯌꯦꯡ ꯍꯪꯆꯤꯠꯇ ꯉꯥꯏꯔꯦ ꯄ꯭ꯔꯣꯒ꯭ꯔꯥꯝꯗꯤ ꯍꯥꯏꯂꯥꯀꯥꯟꯗꯤꯗ ꯖꯥꯔꯤꯕꯣꯟꯗ ꯆꯦꯡꯕꯤꯟꯗ ꯇꯧꯗꯣꯏꯁꯦ꯫ ꯑꯗꯨꯗ ꯍꯥꯏ, ꯈꯥꯂꯤ ꯅꯨꯃꯤꯠ ꯂꯥꯜꯁꯤꯗ ꯂꯣꯏꯈ꯭ꯔ ꯂꯥꯜ ꯂꯣ ꯂꯥꯜꯁꯦ ꯑꯁꯤꯗ ꯂꯧꯊꯣꯛꯑꯒ ꯅꯨꯃꯤꯠꯁꯤꯗ ꯊꯦꯠꯂꯣ ꯍꯥꯏꯅ ꯍꯥꯏ, ꯅꯨꯃꯤꯠꯁꯤꯗ ꯑꯣꯈꯣꯔ ꯆꯦꯛꯌꯨ ꯍꯥꯏꯅ꯫ ꯑꯩꯈꯣꯏꯅ ꯌꯥꯈꯤꯗꯦ, ꯅꯣꯏ ꯇꯧꯅꯤꯡꯕ ꯇꯧꯔꯛꯎ꯫ ꯀꯔꯤꯅꯣ ꯍꯥꯏꯕꯨ ꯉꯁꯤ ꯑꯣꯜꯔꯦꯗꯤ ꯂꯣꯏꯅ ꯂꯣꯏꯔꯕꯅꯤ ꯄ꯭ꯔꯣꯒ꯭ꯔꯥꯝ, ꯅꯨꯃꯤꯠ ꯅꯤꯅꯤ ꯍꯨꯝꯅꯤꯇ ꯉꯥꯏꯔꯀꯥꯟꯗ ꯑꯗꯨ ꯄ꯭ꯔꯣꯒ꯭ꯔꯥꯝꯗꯣ ꯑꯩꯈꯣꯏ ꯑꯣꯟꯊꯣꯛꯄ ꯉꯝꯃꯣꯏ ꯍꯥꯏꯅ꯫ ꯑꯗꯨꯅ ꯍꯥꯏꯗꯤ ꯃꯤꯅ ꯙꯃꯛ ꯇꯧꯔꯦ ꯍꯥꯏꯅꯁꯨ ꯄꯪꯀꯤ ꯀꯤꯗꯅ ꯄꯪꯇꯧ ꯇꯧꯕꯁꯨ ꯌꯥꯗꯦꯕ꯫ ꯃꯇꯝꯗꯨꯁꯨ ꯑꯁꯨꯝ ꯄꯥꯡꯊꯣꯛꯈꯤ, ꯑꯩꯈꯣꯏ ꯅꯨꯄꯤ ꯂꯥꯜ ꯄꯥꯡꯊꯣꯛꯈꯤꯗꯕ ꯅꯠꯇꯦ꯫ ꯑꯗꯨꯒꯤ ꯃꯊꯪ ꯑꯣꯟꯊꯔꯛꯄꯁꯦ 11ꯁꯦ ꯀꯗꯥꯏꯗꯅꯣ ꯇꯧꯈꯤꯕꯅꯦ? ꯑꯗꯩ 12, 13, 14ꯗꯅ ꯔꯦꯖꯤꯁꯇ꯭ꯔꯦꯁꯟ ꯇꯧꯗꯗꯅ ꯂꯩꯀꯣ, ꯄꯩꯁꯥ ꯄꯥꯏꯗꯕꯅꯤ ꯑꯩꯈꯣꯏ ꯁꯪꯁꯊꯥꯁꯦ꯫ ꯄꯩꯁꯥ ꯑꯃꯐꯥꯎ ꯄꯥꯏꯗꯗꯅ ꯂꯩꯔꯤꯃꯤ, ꯇꯧꯕ ꯃꯐꯝ ꯈꯨꯗꯤꯡꯒꯤ ꯗꯦꯐꯤꯁꯤꯠ ꯇꯥꯔꯤꯃꯤ, ꯒ꯭ꯋꯥꯟꯖꯨꯒꯥꯁꯦ ꯗꯦꯐꯤꯁꯤꯠ ꯇꯥꯔꯤꯕꯅꯤ꯫ ꯑꯩ ꯂꯨꯄꯥ 1000ꯒ ꯑꯅꯛꯄꯅꯤꯀꯣ, ꯑꯩꯅ ꯆꯦꯡ ꯃꯣꯟ ꯑꯃꯒꯁꯨ ꯄꯤꯔꯤꯃꯤ, ꯑꯗꯨꯗꯁꯨ ꯑꯣꯛꯇꯗꯅ ꯑꯃꯨꯛꯀꯁꯨ ꯊꯧꯔꯛꯈꯤꯕꯅꯤ꯫ ꯉꯁꯥꯏꯗꯤ ꯃꯣꯏ ꯍꯥꯏꯗꯤ ꯁꯨꯅꯤꯡꯗꯕ ꯀꯥꯡꯕꯨ ꯂꯩꯔꯤꯗꯅ, ꯂꯦꯕꯔꯇ ꯅꯦꯛꯑꯒ ꯇꯧꯕ ꯀꯥꯡꯕꯨꯗꯣ, ꯑꯗꯨꯒꯤ ꯊꯕꯛꯇꯣ ꯍꯥꯏꯗꯤ ꯃꯈꯣꯏꯒꯤꯗꯣ ꯄꯩꯁꯥ ꯌꯥꯝ ꯗꯦꯐꯤꯁꯤꯠ ꯇꯥꯈꯤ, ꯌꯥꯝ ꯊꯧꯔꯛꯈꯤ ꯄꯩꯁꯥ ꯃꯣꯏ ꯑꯄꯥꯝꯕꯗꯁꯨ꯫ ꯑꯗꯨꯒꯤ ꯃꯊꯪꯗ 2014ꯁꯤꯗꯤ ꯐꯔꯦ, ꯁꯤꯜꯚꯔ ꯖꯨꯕꯤꯂꯤ ꯑꯣꯏꯔꯕꯅꯤꯅ ꯑꯣꯖꯥ ꯁꯔꯠꯁꯨ ꯂꯩꯔꯤ꯫ ꯑꯗꯨꯗ ꯍꯥꯏꯔꯦ, ꯐꯔꯦ, ꯑꯗꯨ ꯑꯣꯏꯗꯤ ꯁꯤꯜꯆꯔꯗ ꯑꯣꯏꯅ ꯇꯧꯔꯁꯦꯅ ꯗꯤꯁꯇ꯭ꯔꯤꯛ ꯂꯥꯏꯕ꯭ꯔꯦꯔꯤꯗ ꯇꯧꯔꯤ꯫ ꯑꯗꯨꯗꯤ ꯁꯦꯟ ꯌꯥꯝ ꯆꯪꯗꯦ꯫ ꯉꯁꯥꯏꯗꯤ ꯗꯤꯁꯇ꯭ꯔꯤꯛ ꯂꯥꯏꯕ꯭ꯔꯦꯔꯤꯗꯤ ꯗꯤꯄꯣꯖꯤꯠ ꯇꯧꯔꯤ ꯄꯩꯁꯥꯗꯨꯁꯨ ꯄ꯭ꯔꯣꯒ꯭ꯔꯥꯝ ꯂꯣꯏꯔ ꯔꯤꯇꯔꯟ ꯂꯥꯛꯄꯅ ꯃꯗꯨꯗ 35,000 ꯈꯛ ꯂꯦꯝꯍꯧꯔꯤ ꯑꯩꯈꯣꯏ꯫ 35,000 ꯈꯛ ꯂꯦꯝꯍꯧꯕꯗꯨꯅ ꯔꯣꯃꯥꯀꯥꯟꯇꯣꯅꯦ, ꯑꯣꯖꯥ ꯄꯀꯥꯆꯥꯟ, ꯑꯣꯖꯥ ꯁꯔꯠ ꯂꯣꯏꯅ ꯂꯩꯔꯤꯕꯅꯤ꯫ ꯁꯤꯜꯆꯔꯒꯤ ꯗꯦꯕꯗꯨꯠ ꯃꯅꯥꯛꯇ ꯂꯩꯕ DNNK high school ꯍꯥꯏꯗꯣ, ꯒꯣꯒꯜꯒ ꯊꯪꯅꯔꯤꯃꯤ, ꯃꯗꯨꯒꯤ ꯁ꯭ꯀꯨꯜꯗꯨꯗ ꯃꯤꯇꯤꯡ ꯐꯝꯃꯒ ꯑꯗꯨꯗ ꯔꯣꯃꯥꯀꯥꯟꯇꯣꯅ ꯔꯦꯖꯤꯁꯇ꯭ꯔꯦꯁꯟ ꯇꯧꯔꯒ ꯃꯩꯔꯥꯁꯦ ꯑꯗꯨꯗ ꯑꯣꯜ ꯑꯁꯥꯝ ꯃꯅꯤꯄꯨꯔꯤ ꯋꯨꯃꯦꯟ ꯃꯩꯔꯥ ꯀꯣꯑꯣꯔꯗꯤꯅꯦꯁꯟ ꯀꯃꯤꯇꯤꯁꯦ ꯑꯗꯨꯗ ꯔꯦꯖꯤꯁꯇ꯭ꯔꯦꯁꯟ ꯇꯧꯔ ꯄꯨꯔꯛꯈꯤꯕꯅꯤ ꯀꯣ꯫ ꯑꯗꯨꯅꯅꯦ, ꯍꯧꯖꯤꯛꯁꯦ ꯄ꯭ꯔꯣꯒ꯭ꯔꯥꯝ ꯇꯧꯗꯣꯔꯤꯁꯦ ꯅꯣꯏ ꯈꯨꯟꯅ ꯅꯤꯡꯍꯟꯅꯔꯗꯤ ꯑꯩꯈꯣꯏ ꯈꯪꯗꯦ, ꯈꯨꯟꯅ ꯇꯧꯔꯒꯅꯤ ꯂꯥꯛꯇꯣꯔꯤꯁꯦ꯫ ꯍꯧꯖꯤꯛ ꯑꯩꯈꯣꯏ ꯃꯁꯦꯟꯇꯅꯤꯀꯣ ꯂꯩꯔꯤꯁꯦ꯫ ꯑꯁꯤꯗꯤ ꯃꯌꯥꯝ ꯃꯣꯕꯥꯏꯜꯁꯤꯗꯗꯤ ꯊꯣꯛꯑꯕꯅꯤꯀꯣ꯫ ꯈꯨꯟꯗꯒꯤꯁꯨ ꯉꯔꯥꯡ ꯅꯍꯥꯟꯁꯦ ꯑꯩꯈꯣꯏꯗꯨꯗ ꯁꯣꯔꯥꯠ ꯑꯃ ꯂꯩ ꯆꯠꯂꯨꯕꯗ ꯃꯌꯥꯝ ꯁꯨꯝ ꯍꯪꯅꯔꯦ꯫ ꯑꯩꯈꯣꯏꯁꯨ ꯍꯥꯏꯗꯤ ꯁꯪꯁꯊꯥ ꯁꯨꯕ ꯍꯥꯏꯕꯁꯦ ꯈꯨꯟꯗꯨꯒ ꯃꯌꯥꯝ ꯑꯃ ꯂꯩꯔꯁꯨꯅꯦ, ꯇꯧꯔꯝꯗꯥꯏꯗꯅꯦ ꯀꯩꯁꯨ ꯆꯦꯟꯕꯁꯦ ꯃꯤ ꯑꯃꯅꯤ ꯈꯛꯇꯅ ꯑꯣꯏꯕꯅꯤ, ꯂꯣꯏꯅ ꯆꯦꯟꯗꯕꯅꯤ, ꯆꯠꯅꯤꯡꯗꯕꯅꯤ, ꯃꯥꯏ ꯃꯥꯏ ꯃꯊꯧꯅ ꯍꯦꯜꯂꯤ ꯍꯥꯏꯗꯅ꯫ ꯑꯩꯈꯣꯏꯁꯨ ꯑꯗꯨꯅꯤ ꯇꯧꯔꯤꯁꯦ꯫ ꯑꯩ ꯈꯣꯡ ꯇꯦꯛ ꯇꯦꯛꯅ ꯃꯅꯤꯄꯨꯔꯒꯤ ꯊꯧꯗꯣꯛꯇꯨꯗ ꯑꯩ ꯈꯣꯡ ꯇꯦꯛ, ꯈꯣꯡꯁꯦ ꯃꯐꯝ ꯑꯍꯨꯝ ꯊꯣꯛꯅ ꯐ꯭ꯔꯦꯛꯆꯔ ꯑꯣꯏꯕꯗꯅꯦ, ꯌꯨꯝꯗꯒꯤ ꯑꯁꯨꯝ ꯇꯧꯔꯒ ꯃꯦꯒꯤ 3rd ꯃꯦꯗ ꯑꯣꯏꯗꯣ 25ꯇ ꯑꯩ ꯀꯣꯁꯦ ꯇꯥꯋꯟꯗꯤ ꯊꯣꯛꯄ ꯌꯥꯔꯔꯣꯏ, FCI ꯃꯃꯥꯡꯗꯗꯨꯐꯥꯎ ꯂꯥꯛꯑꯒ ꯔꯤꯄꯣꯔꯇꯔꯁꯨ ꯐꯪꯗꯦ꯫ ꯏꯁꯥꯟ ꯕꯪꯂꯥꯗ ꯕꯪꯂꯥꯒꯤ ꯔꯤꯄꯣꯔꯇꯔ ꯀꯥꯡꯕꯨ ꯀꯧꯔꯒ ꯑꯩꯈꯣꯏ ꯇꯧꯈꯤ꯫ ꯍꯤꯟꯗꯤꯅ, ꯏꯪꯂꯤꯁꯅ, ꯕꯪꯂꯥꯅ ꯉꯥꯡꯈꯤ ꯑꯩꯈꯣꯏ ꯃꯅꯤꯄꯨꯔꯤꯅ꯫ ꯀꯩ ꯃꯣꯏꯅ ꯍꯥꯏ, ꯅꯦꯁꯅꯦꯜ ꯌꯧꯅꯕꯩ ꯕꯪꯂꯥ, ꯍꯤꯟꯗꯤ, ꯏꯪꯂꯤꯁꯅ ꯁ꯭ꯄꯣꯀꯦꯟ ꯇꯧꯔꯒ ꯉꯥꯡꯕꯤꯌꯨ ꯍꯥꯏꯅ ꯑꯩꯈꯣꯏ ꯉꯥꯡꯈꯤ꯫ ꯑꯗꯨꯃꯥꯏꯅ ꯇꯧꯈꯤ꯫ ꯑꯗꯨꯅ ꯁꯪꯁꯊꯥꯁꯦ ꯁꯨꯔꯤꯕ ꯃꯌꯥꯝꯁꯦ ꯄꯨꯝꯅꯃꯛꯁꯦ ꯊꯋꯥꯏ ꯌꯥꯎꯕꯤꯌꯨ꯫ ꯑꯩꯅ ꯍꯥꯏꯔꯤꯅꯀꯣ, ꯃꯤ ꯈꯨꯗꯤꯡꯃꯛꯅ ꯊꯋꯥꯏ ꯌꯥꯎꯗ꯭ꯔꯗꯤ ꯁꯪꯁꯊꯥ ꯑꯣꯏꯕ ꯌꯥꯗꯦ꯫ ꯃꯌꯥꯝꯅ ꯊꯋꯥꯏ ꯌꯥꯎꯕꯤ꯫ ꯍꯧꯖꯤꯛ ꯇꯨꯀꯣꯗ ꯀꯔꯤ ꯍꯥꯏꯔꯤ? ꯃꯤꯁꯤꯡꯁꯦ ꯀꯤꯅꯩꯌꯦꯕ ꯆꯠꯀꯗꯕ꯫ ꯑꯩ ꯑꯁꯦꯡꯕ ꯍꯥꯏꯗꯣꯛꯀꯦꯕ, ꯊꯤꯌꯦꯇꯔꯤꯡꯗꯣ ꯃꯤ ꯄꯨꯝꯅꯃꯛ ꯊꯋꯥꯏ ꯄꯥꯝꯃꯨꯕꯅꯤꯅꯅꯦ ꯍꯥꯏꯕ, ꯍꯌꯦꯡ ꯆꯠꯂꯒ ꯒꯟꯗꯒꯨꯜ ꯑꯣꯏꯔꯒꯗꯅ ꯑꯩꯉꯣꯟꯗꯃꯛꯁꯨ ꯑꯩ ꯐꯦꯃꯤꯂꯤꯅ ꯍꯥꯏ, "ꯍꯣꯏ, ꯅꯪ ꯌꯥꯝ ꯊꯋꯥꯏ ꯌꯥꯎꯔꯨꯅꯨ, ꯍꯧꯖꯤꯛ ꯉꯥꯡꯅꯔꯛꯏꯁꯦ꯫ ꯍꯌꯦꯡ ꯅꯪ ꯃꯤ ꯃꯌꯥꯝꯗꯣ ꯄꯨꯔꯒ", ꯑꯩꯒꯤ ꯐ꯭ꯔꯦꯟ ꯁꯔꯀꯜ ꯃꯌꯥꯝꯁꯨ ꯍꯥꯏ, "ꯅꯪ ꯍꯌꯦꯡ ꯃꯤ ꯃꯌꯥꯝꯗꯣ ꯄꯨꯔꯒ ꯀꯔꯤꯒꯨꯝꯕꯗ ꯊꯧꯗꯣꯛ ꯐꯠꯇꯕ ꯊꯣꯛꯑꯗꯤ ꯅꯪꯅ ꯔꯤꯛꯁ ꯑꯣꯏꯒꯗ꯭ꯔꯥ?" ꯍꯥꯏꯅ ꯍꯥꯏꯌꯦꯕ꯫ ꯑꯩꯅ ꯃꯇꯝ ꯃꯇꯝꯗꯨꯒꯤ ꯂꯥꯛꯀꯅꯤ꯫ ꯑꯗꯨꯒ ꯍꯩꯂꯥꯀꯥꯟꯗꯤꯗ ꯇꯧꯕꯗꯨꯗꯤ, ꯑꯗꯨꯗꯤ ꯑꯗꯨꯒꯤ ꯃꯇꯝꯗꯨꯒ ꯉꯁꯤ 2011-12ꯀ ꯍꯧꯖꯤꯛꯀꯗꯤ ꯁꯤꯆꯨꯋꯦꯁꯟꯁꯤꯗꯤ ꯍꯧꯖꯤꯛꯇꯤ ꯑꯣꯟꯊꯣꯔꯛꯏꯕꯅꯤꯗꯣ꯫ ꯀꯔꯤ ꯂꯥꯛꯄ ꯈꯪꯗꯦ꯫ ꯍꯧꯖꯤꯛ ꯃꯣꯏꯅ ꯊ꯭ꯔꯦꯇꯅꯤꯡ ꯇꯧꯕꯁꯤꯅ ꯃꯤꯁꯤꯡꯁꯤꯅ, ꯑꯩꯗꯤ ꯀꯤꯗꯦ, ꯀꯤꯗꯕꯅꯤꯅ ꯑꯩ ꯑꯁꯨꯝ ꯂꯥꯛꯏꯁꯤꯅꯤ꯫ ꯑꯗꯣ ꯑꯀꯤꯕ ꯃꯤ ꯃꯌꯥꯝ ꯑꯃ ꯂꯩꯌꯦꯕ꯫ ꯃꯁꯤꯒꯤꯁꯦ ꯋꯥꯁꯦ ꯀꯔꯤ ꯇꯧꯔꯒ ꯁꯃꯥꯙꯥꯟ ꯑꯣꯏꯕ, ꯅꯣꯏꯅ ꯁ꯭ꯋꯥꯏꯗꯒꯤ ꯀꯔꯤ, ꯍꯥꯏꯗꯤ ꯀꯅꯥꯅ ꯀꯔꯤ ꯁꯦꯀ꯭ꯌꯨꯔꯤꯇꯤ ꯄꯤꯗꯣꯏꯕ, ꯒꯥꯔꯤꯗꯤ ꯂꯥꯛꯇꯣꯔꯤꯅꯤꯗꯣ ꯃꯥꯒꯩ ꯄꯨꯝꯅꯃꯛꯇꯒꯤ, ꯀꯔꯤ ꯁꯦꯀ꯭ꯌꯨꯔꯤꯇꯤ ꯄꯤꯗꯣꯔꯤꯕ ꯑꯗꯨꯃ ꯅꯣꯏ ꯃꯌꯥꯝ ꯈꯟꯅꯔꯒ ꯇꯧꯕꯤꯌꯨ꯫ ꯅꯣꯏꯅ ꯔꯤꯛꯁ ꯂꯧꯔꯒꯅꯤ ꯊꯕꯛꯁꯦ꯫ ꯉꯁꯤ ꯍꯣꯁ ꯑꯣꯏꯔꯤꯁꯦ ꯅꯣꯏ ꯈꯨꯟ ꯃꯉꯥꯅ ꯑꯣꯏꯔꯦ ꯍꯥꯏꯅ ꯍꯥꯏꯔꯤꯁꯦ, ꯅꯣꯏꯅ ꯔꯤꯛꯁ ꯂꯧꯔꯒꯅꯤ ꯑꯩꯈꯣꯏꯅ ꯂꯥꯛꯀꯗꯣꯔꯤꯁꯤꯁꯨ꯫ ꯑꯩ ꯑꯁꯤ ꯍꯥꯏꯔꯒ ꯂꯣꯏꯁꯤꯟꯖꯔꯒꯦ꯫ ꯗꯤꯁꯦꯝꯕꯔ ꯇꯥꯔꯤꯛ 12ꯗ ꯐꯝꯒꯗꯕ ꯃꯤꯐꯝ ꯑꯁꯤꯒꯤ ꯀꯥꯟꯅꯕ ꯈꯟꯅ ꯅꯩꯅꯕꯒꯤꯗꯃꯛꯇ ꯃꯁꯤꯒꯤ ꯀꯧꯕꯅꯤ꯫ ꯑꯗꯨꯒ ꯍꯥꯏꯅꯤꯡꯉꯤꯁꯦ ꯀꯔꯤꯅꯣ ꯍꯥꯏꯕꯗ, ꯍꯧꯖꯤꯛ ꯍꯧꯖꯤꯛ ꯀꯔꯤꯅꯣ ꯍꯥꯏꯕ ꯃꯌꯥꯝ ꯑꯃ, ꯋꯥ ꯃꯌꯥꯝ ꯑꯃ ꯂꯩꯈ꯭ꯔꯦ, ꯃꯌꯥꯝ ꯄꯨꯝꯅꯃꯛꯁꯨ ꯇꯥꯔꯝꯃꯅꯤ ꯃꯣꯕꯥꯏꯜꯗ ꯄꯨꯝꯅꯃꯛ ꯂꯩꯔꯦ꯫ ꯃꯁꯤꯒꯤꯁꯨ ꯇꯥꯟꯅꯁꯤ ꯍꯥꯏꯗꯅ ꯑꯩꯈꯣꯏ ꯄꯨꯝꯅꯃꯛꯁꯦ ꯀꯔꯤ ꯇꯧꯕ ꯌꯥꯏ ꯍꯥꯏꯕꯗꯣ ꯇꯥꯟꯅꯅꯕ ꯀꯧꯔꯤꯅꯤ꯫ ꯑꯗꯨꯒ ꯑꯩꯈꯣꯏꯅ ꯃꯁꯤꯒꯤ ꯃꯇꯥꯡꯁꯤꯗ ꯑꯩꯅ ꯍꯥꯏꯖꯅꯤꯡꯕꯁꯦ, ꯑꯩꯈꯣꯏ ꯑꯔꯥꯝꯕꯥꯏ ꯇꯦꯡꯒꯣꯜꯒꯤ ꯑꯉꯥꯡꯁꯤꯡꯁꯨ ꯑꯩꯈꯣꯏ ꯃꯤꯐꯝꯁꯤꯗ ꯑꯩꯈꯣꯏ ꯌꯥꯎꯕꯤꯔꯤ꯫ ꯑꯗꯨꯒ ꯃꯥꯡꯗ ꯂꯦꯡꯁꯤꯟꯕꯤꯔꯤꯕ ꯏꯃꯥ ꯏꯕꯦꯟ ꯑꯃꯁꯨꯡ ꯗꯥꯏꯁꯇ ꯐꯝꯕꯤꯔꯤꯕ ꯏꯆꯤꯟ ꯏꯅꯥꯎꯁꯤꯡ ꯃꯌꯥꯝ ꯄꯨꯝꯅꯃꯛꯄꯨꯁꯨ ꯑꯩꯅ ꯀꯣꯛ ꯅꯣꯟꯅ ꯏꯀꯥꯏ ꯈꯨꯝꯅꯕ ꯎꯠꯆꯔꯤ ꯉꯁꯤꯒꯤ ꯃꯤꯐꯝꯁꯤꯒꯤꯗꯃꯛꯇ꯫ ꯑꯗꯣ ꯃꯔꯝꯗꯤ ꯀꯔꯤꯅꯣ ꯍꯥꯏꯅ ꯍꯥꯏꯕꯗ, ꯉꯁꯤꯒꯤ ꯑꯩꯈꯣꯏꯅ ꯈꯟꯅ ꯅꯩꯅꯒꯗꯧꯔꯤꯕ ꯃꯤꯐꯝ ꯑꯁꯤ ꯀꯔꯤꯅꯣ ꯍꯥꯏꯅ ꯍꯥꯏꯕꯗ, ꯑꯩꯈꯣꯏꯁꯦ ꯃꯃꯥꯡꯗꯒꯤ ꯑꯩꯈꯣꯏ ꯁꯤꯔꯕꯥꯗ ꯇꯧꯒꯅꯤ ꯍꯥꯏꯅ ꯂꯦꯞꯈ꯭ꯔꯦ꯫ ꯂꯦꯞꯄꯕꯒꯤ ꯃꯇꯨꯡꯁꯤꯗꯩꯁꯤꯗ ꯑꯩꯈꯣꯏꯒꯤ ꯄꯨꯀꯩ ꯂꯨꯞꯇ ꯑꯩꯈꯣꯏ ꯑꯅꯤꯃꯛ, ꯅꯨꯄꯤ ꯅꯨꯃꯤꯠ ꯑꯃꯁꯨꯡ ꯑꯩꯈꯣꯏ ꯅꯨꯄꯤ ꯂꯥꯟ ꯑꯩꯈꯣꯏ ꯑꯅꯤꯃꯛ ꯀꯧꯏ꯫ ꯀꯧꯔꯒ ꯃꯣꯏꯅ ꯍꯥꯏ, ꯑꯩꯈꯣꯏ ꯄꯨꯟꯁꯟꯕꯒꯤ ꯋꯥ ꯍꯥꯏ꯫ ꯑꯩꯈꯣꯏꯅ ꯍꯥꯏ, ꯑꯩꯈꯣꯏ ꯌꯥꯏ, ꯄꯨꯟꯁꯟꯕꯗꯣ ꯑꯩꯈꯣꯏ ꯑꯅꯤꯃꯛꯁꯨ ꯌꯥꯏ꯫ ꯌꯥꯕꯁꯤꯗꯩꯁꯤꯗ ꯀꯔꯝꯍꯥꯏꯅ ꯇꯧꯒꯦ ꯍꯥꯏꯅ ꯍꯥꯏꯕꯗ, ꯌꯥꯅꯕꯗ ꯂꯩꯔꯦ, ꯑꯩꯈꯣꯏ ꯁꯤꯔꯕꯥꯗ ꯍꯥꯟꯅ ꯂꯦꯞꯄꯅꯤꯅ ꯁꯤꯔꯕꯥꯗ ꯄꯨꯜꯂꯁꯤ ꯍꯥꯏꯕ ꯋꯥꯁꯦ ꯑꯁꯤ ꯍꯥꯏꯅꯩ꯫ ꯍꯥꯏꯅꯕꯁꯤꯗꯩꯁꯤꯗ ꯃꯣꯏꯁꯨ "ꯐꯔꯦ, ꯐꯔꯦ, ꯁꯤꯔꯕꯥꯗ ꯄꯨꯟꯕꯁꯤ ꯌꯥꯕ꯭ꯔꯥ?" ꯍꯥꯏꯅ ꯍꯥꯏꯕꯗꯨꯒ "ꯌꯥꯏ" ꯍꯥꯏꯅ ꯍꯥꯏꯔꯦ꯫ "ꯌꯥꯏ, ꯑꯩꯈꯣꯏꯁꯨ ꯇꯥꯟꯅꯔꯛꯈꯤꯒꯦ꯫" ꯑꯗꯒꯤꯗꯤ ꯃꯤꯇꯤꯡꯁꯦ ꯑꯅꯤꯔꯛꯅꯤ ꯀꯧꯕ, ꯄꯨꯀꯩ ꯂꯨꯞꯇ ꯑꯅꯤꯔꯛ ꯀꯧꯕꯁꯦ ꯑꯍꯥꯟꯕꯩꯗꯨꯗꯤ ꯑꯩ ꯋꯥ ꯄꯤꯔꯝꯗꯦ꯫ ꯄꯤꯔꯝꯗꯦ, ꯑꯩ ꯑꯁꯣꯝꯗ ꯃꯌꯥꯝꯁꯦ ꯈꯟꯅ ꯅꯩꯅꯗ꯭ꯔꯒꯗꯤ, ꯑꯩ ꯃꯌꯥꯝꯒꯤ ꯋꯥ ꯇꯥꯗ꯭ꯔꯒꯗꯤ, ꯑꯩ ꯄꯨꯟꯁꯟꯕ ꯄꯨꯟꯁꯟꯗꯕꯒꯤ ꯋꯥꯁꯦ ꯑꯩꯈꯣꯏ ꯄꯨꯝꯅꯃꯛꯀꯤ ꯑꯦꯛꯖꯤꯀ꯭ꯌꯨꯇꯤꯚ ꯕꯣꯗꯤ ꯑꯃꯁꯨꯡ ꯑꯦꯗꯚꯥꯏꯖꯔ ꯃꯌꯥꯝꯁꯤꯒꯤ ꯋꯥ ꯇꯥꯗ꯭ꯔꯒꯗꯤ ꯑꯩ ꯋꯥꯁꯦ ꯄꯤꯕ ꯉꯝꯃꯣꯏꯅ ꯑꯣꯖꯥꯁꯤꯡ, ꯑꯣꯖꯥ ꯅꯟꯗ ꯕꯥꯕꯨ, ꯑꯣꯖꯥ ꯀꯦ ꯑꯦꯟ ꯆꯥꯟ, ꯄꯨꯀꯩ ꯂꯨꯞꯀꯤ ꯑꯣꯖꯥ ꯅꯣꯗꯤꯌꯥꯆꯥꯟ, ꯑꯗꯒꯤꯗꯤ ꯑꯩꯈꯣꯏꯒꯤ ꯑꯊꯧꯕ ꯅꯤꯡꯁꯤꯡ ꯂꯨꯞꯀꯤ ꯑꯩꯈꯣꯏ ꯁꯅꯥꯍꯟ, RK ꯁꯅꯥꯍꯟ, ꯃꯣꯏ ꯄꯨꯝꯅꯃꯛꯁꯦ ꯌꯥꯎꯔꯤ꯫ ꯑꯗꯒꯤ ꯃꯅꯤꯄꯨꯔꯒꯤꯁꯨ, ꯀꯩꯅꯣꯒꯤ, ꯁꯤꯜꯆꯔꯔꯣꯝꯒꯤꯁꯨ ꯂꯣꯏꯅ ꯑꯣꯖꯥꯁꯤꯡ ꯌꯥꯎꯔꯤ꯫ ꯌꯥꯎꯔꯒ ꯈꯟꯅ ꯅꯩꯅꯕꯅꯤ ꯅꯣꯏ ꯑꯅꯤ ꯄꯨꯟꯁꯜꯂꯨ ꯍꯥꯏꯅ꯫ ꯑꯗꯣ ꯑꯩꯅ ꯋꯥꯁꯤ ꯑꯍꯥꯟꯕꯩꯗꯗꯤ ꯄꯤꯔꯝꯗ꯭ꯔꯦ, ꯑꯀꯣꯟꯕꯩꯁꯤꯗ ꯑꯩꯈꯣꯏ ꯑꯅꯤꯃꯛ ꯃꯊꯪꯒꯤ ꯌꯨꯝꯁꯀꯩꯁꯗ ꯑꯃꯨꯛ ꯄ꯭ꯔꯣꯒ꯭ꯔꯥꯝꯁꯦ ꯊꯥꯗꯩ꯫ ꯊꯥꯗꯕ ꯃꯇꯝꯁꯤꯗ ꯑꯩꯈꯣꯏ ꯑꯅꯤꯃꯛ, ꯑꯩꯈꯣꯏꯁꯨ, ꯑꯩꯈꯣꯏ ꯇꯥꯟꯅꯔꯨꯔꯦ꯫ ꯇꯥꯟꯅꯔꯨꯕ ꯃꯇꯝꯗ ꯌꯥꯕꯒꯤ ꯋꯥꯁꯦ ꯂꯩꯔꯦ꯫ ꯌꯥꯕꯒꯤ ꯋꯥꯁꯦ ꯂꯩꯔꯦ꯫ ꯌꯥꯔꯒꯗꯤ ꯃꯌꯥꯝꯁꯤꯅ ꯍꯥꯏ, ꯂꯥꯏꯐ ꯇꯥꯏꯝ ꯑꯣꯏꯅ ꯄꯨꯟꯁꯟꯗꯣꯔꯤꯔꯥ ꯅꯠꯇ꯭ꯔꯒ ꯅꯨꯄꯤ ꯂꯥꯟꯁꯤꯗ ꯄꯨꯟꯁꯟꯒꯗꯧꯔꯤꯔꯥ? ꯑꯩꯈꯣꯏ ꯀꯣꯃꯤꯇꯤꯗꯨꯅ ꯍꯪꯉꯛꯏ, ꯃꯌꯥꯝ ꯑꯦꯛꯖꯤꯀ꯭ꯌꯨꯇꯤꯚ ꯕꯣꯗꯤꯅ ꯍꯪꯉꯛꯏ꯫ ꯍꯪꯉꯛꯄꯗꯨꯗ ꯑꯩ ꯃꯗꯨꯒꯤ ꯋꯥꯗꯨꯗꯤ ꯃꯌꯥꯝꯗ ꯑꯩ ꯊꯝꯖꯔꯤꯁꯤꯅꯤ, ꯂꯥꯏꯐ ꯇꯥꯏꯝ ꯑꯣꯏꯅ ꯄꯨꯟꯁꯟꯗꯣꯔꯤꯔꯥ ꯅꯠꯇ꯭ꯔꯒ ꯍꯟꯗꯛꯀꯤ ꯆꯍꯤꯒꯤ ꯃꯤꯐꯝꯁꯤꯗ ꯄꯨꯟꯗꯣꯔꯤꯔꯥ ꯍꯥꯏꯅ ꯃꯣꯏꯅ, ꯑꯩꯈꯣꯏꯒꯤ ꯃꯌꯥꯝꯅ ꯍꯪꯉꯛꯏ, ꯑꯣꯜ ꯑꯁꯥꯝꯒꯤ ꯑꯦꯗꯚꯥꯏꯖꯔꯁꯤꯡ, ꯑꯦꯛꯖꯤꯀ꯭ꯌꯨꯇꯤꯚ ꯕꯣꯗꯤꯒꯤ ꯃꯌꯥꯝꯅ ꯍꯪꯉꯛꯏ꯫ ꯍꯪꯉꯛꯄꯁꯤꯗ ꯑꯩꯅ ꯃꯌꯥꯝꯗ ꯑꯩ ꯊꯝꯖꯔꯤꯁꯤꯅꯤ, ꯃꯁꯤ ꯃꯌꯥꯝꯅ ꯈꯟꯅꯕꯤꯔꯣ꯫ ꯀꯩꯒꯤꯅꯣꯗ ꯑꯩꯈꯣꯏꯗꯤ ꯂꯥꯏꯐ ꯇꯥꯏꯝ ꯑꯣꯏꯅ ꯄꯨꯜꯂꯁꯨ ꯀꯩꯁꯨ ꯀꯥꯏꯗꯦ꯫ ꯑꯗꯨꯒ ꯍꯟꯗꯛꯀꯤ ꯃꯤꯐꯝꯁꯤꯗꯤ ꯁꯤꯔꯕꯥꯗꯅ ꯍꯥꯟꯅ ꯂꯦꯞꯄꯕꯅꯤꯅ, ꯑꯗꯨꯒ ꯁꯤꯔꯕꯥꯁꯤꯗ ꯑꯩꯈꯣꯏ ꯄꯨꯟꯅ ꯇꯧꯃꯤꯟꯅꯔꯁꯤ ꯍꯥꯏꯗꯅ ꯑꯩꯅ, ꯏꯆꯦ ꯕꯦꯅꯤꯁꯨ ꯂꯥꯛꯏ, ꯂꯥꯛꯄꯗꯨꯗ ꯑꯩꯅ ꯏꯆꯦ ꯕꯦꯅꯤ ꯍꯣꯏꯁꯨ ꯑꯩ ꯈꯨꯔꯨꯝꯖꯔꯤꯁꯤꯅꯤ, ꯍꯟꯗꯛꯀꯤꯁꯤꯗꯤ ꯁꯤꯔꯕꯥꯁꯤꯗ ꯍꯥꯟꯅ ꯂꯦꯞꯄꯕꯅꯤꯅ ꯁꯤꯔꯕꯥꯁꯤꯗ ꯑꯩꯈꯣꯏ ꯄꯨꯟꯅ ꯄꯥꯡꯊꯣꯛꯃꯤꯟꯅꯔꯁꯤ꯫ ꯑꯗꯨꯒ ꯑꯦꯛꯖꯤꯀ꯭ꯌꯨꯇꯤꯚ ꯕꯣꯗꯤꯁꯦ ꯃꯁꯤ ꯀꯔꯝꯍꯥꯏꯅ ꯇꯧꯅ ꯑꯩꯈꯣꯏ ꯄꯨꯟꯒꯗꯒꯦ ꯍꯥꯏꯕꯁꯤꯁꯨ ꯈꯟꯅ ꯅꯩꯅꯁꯤ꯫ ꯑꯁꯤꯒꯤ ꯃꯔꯝꯗ ꯑꯩ ꯐꯖꯅ ꯍꯥꯏ꯫ ꯍꯥꯏꯕꯗꯨꯗ ꯃꯌꯥꯝꯅ, "ꯑꯦ, ꯃꯗꯨꯗꯤ ꯌꯥꯝ ꯐꯖꯩ", ꯑꯣꯖꯥꯁꯤꯡ ꯑꯍꯜ ꯂꯃꯟꯅ ꯍꯥꯏ, "ꯌꯥꯝ ꯐꯖꯕ ꯋꯥꯅꯤ ꯃꯥꯅ ꯍꯥꯏꯔꯤꯕ ꯋꯥꯁꯦ꯫ ꯑꯗꯨꯑꯣꯏꯗꯤ ꯑꯦꯛꯖꯤꯀ꯭ꯌꯨꯇꯤꯚꯀꯤ ꯑꯩꯈꯣꯏꯒꯤ ꯃꯤꯐꯝ, ꯑꯦꯅꯨꯋꯦꯜ ꯃꯤꯐꯝꯗ ꯑꯩꯈꯣꯏꯒꯤ ꯄꯨꯟꯅ ꯐꯝꯃꯤꯟꯅꯔꯒ ꯀꯔꯝꯍꯥꯏꯅ ꯇꯧꯅ ꯄꯨꯟꯁꯤꯟꯒꯗꯒꯦ ꯍꯥꯏꯕ ꯋꯥꯁꯤꯁꯨ ꯃꯌꯥꯝ ꯂꯦꯞꯄꯤꯌꯨ, ꯀꯔꯝꯍꯥꯏꯅ ꯇꯧꯒꯗꯒꯦ ꯍꯥꯏꯕꯁꯤꯁꯨ ꯂꯦꯞꯄꯤꯌꯨ" ꯍꯥꯏꯕꯗꯣ ꯑꯩ ꯃꯁꯤꯅ ꯋꯥꯁꯦ ꯁꯦꯡꯗꯣꯛꯅ ꯑꯩ ꯍꯥꯏꯖꯩ꯫ ꯑꯗꯨꯒ ꯑꯩꯅ ꯁꯤꯔꯕꯥꯒꯤ ꯃꯤꯐꯝꯁꯦ ꯐꯝꯒꯅꯤ ꯍꯥꯏꯕꯁꯦ ꯃꯃꯥꯡꯅ ꯍꯥꯏꯔꯦ꯫ ꯑꯩꯈꯣꯏ ꯆꯍꯤ ꯈꯨꯗꯤꯡꯒꯤ ꯑꯦꯅꯨꯋꯦꯜ, ꯑꯩꯈꯣꯏꯒꯤ ꯆꯍꯤꯒꯤ ꯃꯤꯐꯝꯗ ꯍꯦꯛ ꯍꯦꯛ ꯂꯦꯞꯄꯤ꯫ ꯑꯗꯣ ꯍꯟꯗꯛꯁꯤꯗꯤ ꯆꯤꯡꯗꯣꯟ ꯂꯩꯀꯥꯏꯗ ꯇꯧꯕꯗꯣ ꯑꯩꯈꯣꯏ ꯑꯗꯨꯒꯤ ꯃꯤꯐꯝꯗꯤ ꯂꯦꯞꯈꯤꯗ꯭ꯔꯦ꯫ ꯃꯔꯛꯇ ꯑꯩꯈꯣꯏꯅ ꯄꯥꯎ ꯐꯥꯎꯅꯔꯒ ꯑꯩꯈꯣꯏꯒꯤ ꯁꯦꯀ꯭ꯔꯦꯇꯔꯤꯅꯁꯨ, ꯚꯥꯏꯁ ꯄ꯭ꯔꯦꯁꯤꯗꯦꯟꯠꯅꯁꯨ, ꯑꯩꯈꯣꯏꯒꯤ ꯁꯨꯅꯥꯏꯒꯤ VPꯅꯁꯨ ꯃꯁꯤꯒꯤ ꯀꯗꯥꯏꯗ ꯇꯧꯒꯗꯒꯦ ꯍꯥꯏꯕ ꯑꯩꯈꯣꯏ ꯑꯦꯗꯚꯥꯏꯖꯔꯁꯤꯡꯅꯁꯨ ꯃꯁꯤꯒꯤ ꯄꯥꯎꯁꯦ ꯑꯃꯠꯇ ꯐꯥꯎꯔꯛꯇꯕꯗꯨꯒ ꯑꯩꯅ ꯃꯔꯛꯇ ꯁꯤꯔꯕꯥꯒꯤꯁꯤꯗ ꯑꯩꯅ, "ꯑꯦ, ꯅꯣꯏ ꯇꯧ ꯉꯝꯒꯗ꯭ꯔꯥ?" ꯍꯥꯏꯅ ꯍꯥꯏꯕꯗꯨꯗꯤ, "ꯑꯦ, ꯑꯩꯈꯣꯏ ꯁꯤꯟꯒꯦ, ꯉꯝꯒꯅꯤ" ꯍꯥꯏꯗꯨꯒ ꯑꯩꯅ ꯃꯪꯒꯣꯜꯄꯨꯒꯤ ꯃꯤꯇꯤꯡ ꯑꯃ ꯀꯧꯏ ꯑꯩꯈꯣꯏꯒꯤ ꯁꯦꯀ꯭ꯔꯦꯇꯔꯤꯅ꯫ ꯁꯦꯀ꯭ꯔꯦꯇꯔꯤꯅ ꯁꯨꯅꯥꯏ ꯑꯃꯁꯨꯡ ꯙꯣꯂꯥꯏ ꯗꯤꯕꯤꯖꯟꯒꯤ ꯃꯤꯇꯤꯡꯅꯤ꯫ ꯃꯤꯇꯤꯡꯁꯤꯗ ꯃꯁꯤꯒꯤ ꯋꯥꯁꯦ ꯍꯪꯉꯤ ꯑꯩꯉꯣꯟꯗ꯫ ꯍꯪꯕ ꯃꯇꯝꯁꯤꯗ ꯑꯩꯅ ꯍꯥꯏ, "ꯑꯦ, ꯁꯨꯃꯥꯏꯅ ꯇꯧꯅ ꯁꯤꯔꯕꯥꯗ ꯑꯇꯩ ꯑꯇꯩꯗꯗꯤ ꯄ꯭ꯔꯣꯒ꯭ꯔꯥꯝꯁꯦ ꯊꯥꯡꯒꯠꯂꯛꯇꯕꯅꯤꯅ ꯁꯤꯔꯕꯥꯗ ꯇꯧꯕꯒꯤꯁꯦ, ꯑꯩꯈꯣꯏ ꯅꯨꯄꯤ ꯂꯥꯟ ꯇꯧꯕꯒꯤꯁꯦ ꯍꯥꯏꯅꯩ, ꯍꯥꯏꯅꯕꯁꯦ, ꯍꯥꯏꯕꯗꯤ ꯍꯥꯏꯅꯔꯦ, ꯑꯗꯨꯕꯨ ꯐꯖꯅ ꯀꯟꯐꯥꯔꯝ ꯑꯣꯏꯕꯁꯦ ꯑꯩ ꯈꯪꯍꯜꯂꯛꯀꯦ" ꯍꯥꯏꯗꯅ ꯃꯣꯏꯗ ꯍꯥꯏꯔꯝꯃꯤ꯫ ꯍꯥꯏꯔꯝꯕ ꯃꯇꯝꯁꯤꯗ ꯑꯗꯨꯒꯤ ꯑꯣꯜꯂꯛꯄ ꯈꯔꯅꯤ ꯂꯩꯔꯒ ꯑꯩꯈꯣꯏ ꯁꯤꯔꯕꯥꯗ ꯑꯩꯈꯣꯏ ꯔꯤꯁꯤꯞꯁꯟ ꯀꯃꯤꯇꯤ ꯁꯦꯝꯃꯤ꯫ ꯔꯤꯁꯤꯞꯁꯟ ꯀꯃꯤꯇꯤ ꯁꯦꯝꯕꯁꯤꯗꯩꯁꯤꯗ ꯑꯩꯅ ꯁꯦꯀ꯭ꯔꯦꯇꯔꯤꯁꯨ ꯍꯥꯏ, ꯁꯨꯅꯥꯏꯒꯤ ꯁꯕ ꯗꯤꯕꯤꯖꯟꯒꯤ ꯄ꯭ꯔꯦꯁꯤꯗꯦꯟ ꯃꯥꯅꯁꯨ ꯑꯩ ꯍꯥꯏ, "ꯂꯥꯛꯎ, ꯁꯨꯃꯥꯏꯅ ꯇꯧꯅ ꯑꯩꯈꯣꯏ ꯔꯤꯁꯤꯞꯁꯟ ꯀꯃꯤꯇꯤꯁꯤ ꯁꯦꯝꯒꯗꯕꯅꯤ, ꯑꯩꯈꯣꯏ ꯇꯥꯟꯅꯔꯒ ꯀꯔꯝꯍꯥꯏꯅ ꯇꯧꯁꯤꯒꯦ?" ꯃꯣꯏꯒꯤ ꯁꯤꯔꯕꯥꯗ ꯇꯧꯕꯁꯦ ꯃꯪꯒꯣꯜꯄꯨꯔꯗ ꯑꯩꯅ ꯀꯟꯐꯥꯔꯝ ꯄꯤꯔꯝꯗꯕꯗꯣ ꯍꯧꯖꯤꯛ ꯀꯟꯐꯥꯔꯝ ꯑꯣꯏꯔꯦ꯫ ꯑꯗꯨꯅ ꯊꯥꯡꯖ ꯅꯨꯃꯤꯠꯁꯦ ꯅꯣꯏ ꯅꯨꯡꯊꯤꯟ ꯄꯨꯡ 3ꯗ ꯃꯥꯅ, ꯀꯩꯅꯣꯅ ꯍꯥꯏ, ꯕꯦꯅꯨꯕꯂꯥꯅ ꯍꯥꯏ, "ꯑꯩꯗꯤ ꯁ꯭ꯀꯨꯜ ꯂꯩꯕꯅꯤꯅ ꯏꯆꯦ ꯈꯤꯇꯪ ꯊꯦꯡ ꯇꯥꯔꯦ꯫" "ꯊꯦꯡꯉꯁꯨ ꯂꯥꯛꯎ, ꯑꯩꯈꯣꯏ ꯉꯥꯏꯅꯤ" ꯍꯥꯏꯗꯅ ꯃꯉꯣꯟꯗ ꯑꯩꯈꯣꯏ ꯍꯥꯏ꯫ ꯍꯥꯏꯕ ꯃꯇꯝꯁꯤꯗ ꯃꯥꯁꯦ ꯊꯦꯡꯉꯦ, ꯑꯗꯨ ꯇꯧꯔꯦ ꯍꯥꯏꯅ ꯃꯥ ꯂꯥꯛꯇꯔꯦ꯫ ꯂꯥꯛꯇ꯭ꯔꯦ꯫ ꯂꯥꯛꯇ꯭ꯔꯒ ꯑꯩꯈꯣꯏꯒꯤ ꯁꯨꯅꯥꯏꯒꯤ ꯁꯕ ꯗꯤꯕꯤꯖꯟꯒꯤ ꯄ꯭ꯔꯦꯁꯤꯗꯦꯟꯁꯤꯁꯨ ꯀꯧꯖꯩ꯫ ꯀꯧꯖꯕ ꯑꯗꯨꯒ ꯃꯣꯏꯁꯦ ꯑꯗꯨꯒꯤ ꯑꯩꯈꯣꯏꯒꯤ ꯁꯤꯔꯕꯥꯒꯤ ꯔꯤꯁꯤꯞꯁꯟ ꯀꯃꯤꯇꯤ ꯁꯦꯝꯕ ꯃꯇꯝꯁꯤꯗ ꯃꯣꯏ ꯌꯥꯎꯗ꯭ꯔꯦ꯫ ꯅꯣꯡꯉꯥꯜꯂꯒ ꯀꯔꯝꯍꯥꯏꯅ ꯇꯧꯒꯦ ꯍꯥꯏꯕꯗ ꯃꯤꯇꯩ ꯇꯦꯡꯒꯣꯟꯒꯤ ꯃꯤꯇꯤꯡ ꯑꯃ ꯀꯧꯏ꯫ ꯀꯧꯕꯗꯨꯒ ꯑꯩꯗꯤ ꯁꯨꯃꯥꯏꯅ ꯇꯧꯅ ꯃꯣꯏꯒꯤꯁꯨ ꯕꯥꯇꯣꯟ ꯂꯥꯛꯏ, ꯑꯩꯉꯣꯟꯗ ꯃꯤꯇꯩ ꯇꯦꯡꯒꯣꯟꯒꯤꯁꯨ ꯕꯥꯇꯣꯟ ꯂꯥꯛꯏ꯫ ꯂꯥꯛꯄ ꯃꯇꯝꯗꯨꯒ ꯑꯩꯗꯤ ꯑꯔꯥꯝꯕꯥꯏ ꯇꯦꯡꯒꯣꯟꯒꯤ ꯃꯣꯏ ꯕ꯭ꯂꯗ ꯗꯣꯅꯦꯁꯟꯒꯤ ꯗꯥꯏꯁꯀꯤꯗꯃꯛꯇ ꯑꯩꯉꯣꯟꯗ ꯕꯥꯇꯣꯟ ꯇꯧꯔꯛꯄꯅ ꯍꯥꯟꯈ꯭ꯔꯦ꯫ ꯍꯥꯟꯕꯅꯤꯅ ꯑꯩ ꯕ꯭ꯂꯗ ꯗꯣꯅꯦꯁꯟꯒꯤꯁꯤꯗ ꯑꯩ ꯆꯠꯂꯦ꯫ ꯆꯠꯂꯕꯩ ꯃꯇꯨꯡꯁꯤꯗꯩꯁꯤꯗ ꯃꯣꯏꯒꯤ ꯃꯤꯇꯩ ꯇꯦꯡꯒꯣꯜꯒꯤꯁꯦ ꯑꯩ ꯌꯥꯎꯕ ꯉꯝꯖꯗ꯭ꯔꯦ꯫ ꯉꯝꯖꯗ꯭ꯔꯕꯅꯤꯅ ꯑꯩ ꯃꯣꯏꯗ ꯍꯥꯏ, ꯑꯩ ꯁꯨꯃꯥꯏꯅ ꯇꯧꯅ ꯎꯅꯕ ꯃꯇꯝꯗ ꯍꯥꯏ, "ꯑꯩ ꯅꯣꯏꯗꯗꯤ ꯍꯥꯏꯔꯝꯗ꯭ꯔꯦ, ꯅꯣꯏꯒꯤꯁꯤꯗꯤ ꯑꯩ ꯂꯥꯛꯄ ꯉꯝꯖꯗ꯭ꯔꯦ, ꯁꯨꯃꯥꯏꯅ ꯇꯧꯅ ꯑꯔꯥꯝꯕꯥꯏ ꯇꯦꯡꯒꯣꯜꯅ ꯍꯥꯟꯈ꯭ꯔꯕꯅꯤꯅ ꯃꯣꯏ ꯗꯣꯅꯦꯁꯟꯁꯤꯗ ꯑꯩ ꯌꯥꯎꯖꯔꯦ"꯫ ꯌꯥꯎꯔꯦ ꯍꯥꯏꯅ ꯍꯥꯏꯕꯗꯣ, ꯃꯣꯏꯁꯨ ꯀꯥꯏꯗꯦꯗ, ꯀꯥꯏꯗꯦꯗ ꯍꯥꯏꯔꯦ꯫ ꯍꯥꯏꯔꯒ ꯑꯩꯈꯣꯏꯒꯤ ꯁꯦꯀ꯭ꯔꯦꯇꯔꯤ ꯑꯃꯁꯨꯡ ꯁꯨꯅꯥꯏ ꯁꯕ ꯗꯤꯕꯤꯖꯟꯒꯤ ꯄ꯭ꯔꯦꯁꯤꯗꯦꯟ ꯃꯣꯏ ꯑꯅꯤ ꯆꯠꯂꯝꯃꯤ꯫ ꯃꯣꯏ ꯑꯅꯤ ꯆꯠꯂꯝꯃꯒ ꯀꯔꯝꯍꯥꯏꯅ ꯇꯧꯒꯦꯅ ꯍꯥꯏꯕꯗ, ꯑꯩꯈꯣꯏꯒꯤ ꯂꯩꯔꯤꯕ ꯃꯅꯨꯡꯒꯤ ꯋꯥ ꯄꯨꯝꯅꯃꯛ, ꯑꯩꯈꯣꯏ ꯏꯃꯨꯡ ꯃꯅꯨꯡ ꯋꯥꯔꯤ ꯁꯥꯟꯅꯒꯗꯕ ꯋꯥꯗꯣ ꯃꯩꯇꯩ ꯇꯦꯡꯒꯣꯜꯒꯤ ꯃꯤꯇꯤꯡꯗꯨꯗ ꯂꯣꯏꯅ ꯋꯥꯔꯤꯁꯦ ꯂꯤꯔꯦ꯫ ꯂꯤꯔꯕ ꯃꯇꯨꯡꯗꯨꯗ ꯏꯆꯦ ꯁꯨꯅꯥꯏ ꯗꯤꯕꯤꯖꯟꯒꯤ ꯁꯥꯕꯤꯇ꯭ꯔꯤꯅ ꯀꯔꯤ ꯍꯥꯏꯅ ꯍꯥꯏꯒꯦ ꯑꯗꯣ, ꯍꯧꯖꯤꯛ ꯑꯩꯗꯤ ꯑꯗꯨꯒꯤ ꯅꯨꯃꯤꯠꯇꯨꯒ ꯌꯥꯎꯍꯧꯗ꯭ꯔꯕꯅꯤꯅ ꯑꯩꯁꯦ ꯈꯪꯗꯦ, ꯃꯣꯕꯥꯏꯜꯗꯒꯤ ꯎꯔꯦ꯫ ꯃꯣꯕꯥꯏꯜꯗꯒꯤ ꯎꯔꯦ, ꯁꯤꯔꯕꯥ ꯀꯥꯡꯕꯨꯅ ꯑꯩꯉꯣꯟꯗ ꯌꯥꯝ ꯀꯟꯅ ꯍꯪꯉꯛꯈ꯭ꯔꯦ, ꯋꯥꯐꯝꯁꯦ ꯍꯪꯉꯛꯈ꯭ꯔꯦ꯫ ꯑꯩꯈꯣꯏ ꯁꯤꯔꯕꯥꯗ ꯁꯨꯅꯥꯏ ꯁꯕ ꯗꯤꯕꯤꯖꯟꯒꯤ ꯄ꯭ꯔꯦꯁꯤꯗꯦꯟꯅ ꯁꯤꯔꯕꯥꯁꯦ ꯅꯨꯄꯤ ꯅꯨꯃꯤꯠ ꯂꯩꯔꯝꯕꯅꯤ, ꯀꯔꯝꯍꯥꯏꯅ ꯇꯧꯅ ꯆꯪꯉꯛꯈꯤꯕꯅꯣ, ꯀꯔꯝ ꯀꯥꯟꯗ ꯆꯪꯉꯛꯈꯤꯕꯅꯣ, ꯃꯗꯣ ꯑꯩ ꯃꯁꯦ ꯀꯩꯅꯣ ꯇꯧꯗ꯭ꯔꯦ, ꯅꯨꯄꯤ ꯅꯨꯃꯤꯠꯇ ꯖꯪ ꯖꯪ ꯂꯥꯎꯅ ꯂꯩꯔꯝꯕꯅꯤ ꯁꯤꯔꯕꯥꯁꯦ ꯍꯥꯏꯅ ꯍꯥꯏꯔꯦ꯫ ꯑꯗꯣ ꯍꯥꯏꯔꯛꯄ ꯃꯇꯝꯁꯤꯗ ꯁꯤꯔꯕꯥ ꯀꯥꯡꯕꯨꯅ ꯑꯩꯉꯣꯟꯗ ꯍꯥꯏꯔꯛꯏ, ꯁꯨꯃꯥꯏ ꯁꯨꯃꯥꯏꯅ ꯇꯧꯅ ꯍꯥꯏꯔꯛꯏꯁꯦ ꯀꯔꯤ ꯋꯥꯅꯣ ꯍꯥꯏꯅ꯫ ꯀꯔꯤ ꯋꯥꯅꯣ ꯍꯥꯏꯅ꯫ ꯑꯗ ꯑꯩꯅ ꯍꯥꯏ, "ꯅꯣꯏ ꯁꯤꯔꯕꯥ ꯀꯥꯡꯕꯨ ꯁꯦꯡꯗꯣꯛꯎ ꯃꯗꯨ꯫" ꯑꯩ ꯃꯣꯏ ꯁꯤꯔꯕꯥ ꯀꯥꯡꯕꯨꯗ ꯑꯩ ꯍꯥꯏꯖꯩ꯫ ꯑꯗꯨꯃ ꯂꯩꯔꯦ꯫ ꯑꯗꯨꯒ ꯑꯩꯈꯣꯏꯒꯤ ꯁꯦꯀ꯭ꯔꯦꯇꯔꯤꯅꯁꯨ ꯃꯪꯒꯣꯜꯄꯨꯔꯗ ꯑꯩꯅ ꯁꯤꯔꯕꯥꯗ ꯇꯧꯕ ꯍꯥꯏꯁꯦ ꯍꯥꯏꯔꯝꯃꯕꯅꯤ꯫ ꯍꯥꯏꯔꯝꯕꯁꯦ ꯀꯟꯐꯥꯔꯝꯁꯦ ꯑꯩ ꯍꯥꯏꯔꯛꯀꯦ ꯍꯥꯏꯅ꯫ ꯃꯣꯏ ꯅꯣꯡꯃꯥꯏꯖꯤꯡꯅꯤ ꯐꯝꯃꯤꯁꯦ, ꯊꯥꯡꯖ ꯅꯨꯃꯤꯠ ꯔꯤꯁꯤꯞꯁꯟ ꯀꯃꯤꯇꯤ ꯐꯝꯕꯗ ꯂꯥꯛꯎ ꯍꯥꯏꯕꯗꯣ ꯃꯣꯏ ꯂꯥꯛꯈꯤꯗ꯭ꯔꯦ꯫ ꯑꯗꯨꯒ ꯑꯗꯨꯒꯤ ꯃꯩꯇꯩ ꯇꯦꯡꯒꯣꯜꯒꯤ ꯃꯤꯐꯝꯁꯤꯗ ꯃꯣꯏ ꯑꯃꯠꯇ ꯈꯪꯗꯦ ꯍꯥꯏꯅ ꯍꯥꯏꯔꯝꯃꯤ꯫ ꯁꯥꯕꯤꯇ꯭ꯔꯤ, ꯁꯨꯅꯥꯏ ꯁꯥꯕꯤꯇ꯭ꯔꯤꯅꯁꯨ ꯍꯥꯏꯔꯝꯃꯤ, ꯃꯥ ꯃꯊꯟꯇ ꯀꯩꯅꯣ ꯇꯧꯈꯤꯕꯅꯤ, ꯃꯗꯣ ꯂꯦꯞꯈꯤꯕꯅꯤ꯫ ꯑꯩ ꯑꯦꯗꯚꯥꯏꯖꯔ ꯃꯌꯥꯝ ꯇꯥꯟꯅꯩ, ꯄꯨꯝꯅꯃꯛ ꯇꯥꯟꯅꯩ, ꯁꯤꯔꯕꯥꯗ ꯂꯦꯞꯄꯁꯦ ꯌꯥꯔꯕ꯭ꯔꯥ? ꯑꯗꯨ ꯑꯣꯏꯗꯤ ꯔꯤꯁꯦꯞꯁꯟ ꯀꯃꯤꯇꯤ ꯁꯦꯝꯅꯕ ꯍꯥꯏꯅ ꯌꯥꯗꯅ ꯃꯌꯥꯝ ꯄꯨꯝꯅꯃꯛꯀꯤ ꯑꯌꯥꯕ ꯂꯧꯗꯅ ꯁꯤꯔꯕꯥꯗ ꯂꯦꯞꯄꯅꯤ꯫ ꯑꯩ ꯏꯊꯣꯟꯇꯅ ꯄ꯭ꯔꯦꯁꯤꯗꯦꯟ ꯑꯣꯏꯕ ꯍꯥꯏꯕꯁꯦ ꯃꯌꯥꯝꯅ ꯍꯥꯞꯄꯒ ꯄ꯭ꯔꯦꯁꯤꯗꯦꯟ ꯑꯣꯏꯔꯤꯃꯤ꯫ ꯄ꯭ꯔꯦꯁꯤꯗꯦꯟ ꯑꯣꯏꯔꯤꯃꯤ, ꯑꯗꯨꯒ ꯃꯌꯥꯝꯒꯤ ꯑꯌꯥꯕ ꯌꯥꯎꯗꯅ ꯑꯩꯅ ꯀꯩꯗꯧꯅꯨꯡꯗ ꯑꯩ ꯏꯊꯟꯇꯒꯤ ꯁꯖꯦꯁꯟꯅ ꯑꯩ ꯋꯥ ꯑꯃꯐꯥꯎ ꯍꯥꯏꯗꯦ꯫ ꯑꯍꯜ ꯂꯃꯟꯁꯤꯡꯅ ꯄꯨꯀꯩ ꯂꯨꯞꯇ ꯀꯧꯕꯗꯨꯁꯨ ꯑꯩ ꯃꯌꯥꯝ ꯋꯥ ꯇꯥꯎꯗꯅ ꯑꯩ ꯄꯤꯔꯝꯗꯦ꯫ ꯑꯀꯣꯟꯕꯗꯅꯤ ꯑꯩꯅ ꯄꯤꯔꯤꯁꯦ꯫ ꯑꯁꯤꯃꯁꯨ ꯂꯩꯔꯦ꯫ ꯑꯗꯨꯒ ꯑꯩꯅ ꯍꯥꯏꯖꯅꯤꯡꯕꯁꯦ ꯀꯔꯤꯅꯣ ꯍꯥꯏꯅ ꯍꯥꯏꯕꯗ, ꯃꯁꯤ ꯄꯨꯝꯅꯃꯛꯁꯦ ꯀꯔꯤꯅꯣ ꯍꯥꯏꯕꯗꯣ ꯇꯥꯟꯅꯐꯝ ꯊꯣꯛꯄ꯭ꯔꯥ? ꯁꯤ ꯀꯗꯥꯏꯗꯒꯤ ꯍꯧꯈꯤꯕꯅꯣ ꯃꯩꯔꯥꯁꯦ ꯍꯥꯏꯕꯁꯤꯁꯨ ꯃꯣꯏ ꯈꯪꯐꯝ ꯊꯣꯛꯏ꯫ ꯃꯥꯅ ꯁꯨꯡꯈꯪ ꯍꯦꯛ ꯈꯪꯗꯉꯩꯒꯤ ꯁꯤꯔꯕꯥꯒꯤ ꯀꯥꯡꯕꯨꯁꯦ ꯅꯨꯄꯤ ꯅꯨꯃꯤꯠ ꯂꯩꯔꯝꯃꯤ ꯍꯥꯏꯕꯁꯦ ꯃꯥ ꯀꯌꯥꯃꯨꯛ ꯌꯥꯝꯅ ꯈꯪꯒꯦ? ꯑꯩꯈꯣꯏꯁꯤ ꯃꯩꯔꯥꯁꯦ ꯍꯦꯛ ꯍꯧꯗꯣꯛꯄꯗ ꯌꯥꯎꯔꯛꯏꯕꯅꯤ꯫ ꯑꯩꯈꯣꯏ ꯂꯈꯤꯄꯨꯔ ꯈꯨꯃꯟꯗ ꯃꯩꯔꯥ ꯍꯧꯗꯣꯛꯏ꯫ ꯍꯧꯗꯣꯛꯄ ꯃꯇꯝꯁꯤꯗꯩꯁꯤꯗ ꯑꯩꯈꯣꯏꯒꯤ ꯈꯨꯃꯟꯒꯤ ꯉꯁꯥꯏꯒꯤ ꯑꯍꯜ ꯑꯃ ꯊꯧꯗꯣꯛ ꯑꯃ ꯊꯣꯛꯄꯗꯒꯤ ꯍꯧꯗꯣꯔꯛꯄꯅꯤ꯫ ꯑꯩ ꯃꯗꯥꯝ ꯀꯩꯅꯣ ꯍꯥꯏꯔꯔꯣꯏ꯫ ꯑꯗꯨꯒ ꯊꯧꯗꯣꯛ ꯑꯃ ꯊꯣꯛꯄꯗꯒꯤ ꯃꯩꯔꯥꯁꯦ ꯍꯧꯗꯣꯛꯈꯤꯕꯅꯤ꯫ ꯍꯧꯗꯣꯛꯈꯤꯕꯁꯦ ꯃꯥ ꯑꯩꯈꯣꯏꯒꯤ ꯈꯨꯃꯟꯒꯤ ꯔꯥꯁꯦꯅ ꯄ꯭ꯔꯦꯁꯤꯗꯦꯟ ꯑꯣꯏꯔꯒ, ꯁꯣꯔꯤ, ꯊꯝꯕꯥꯂꯩ ꯍꯥꯏꯗꯨꯅ ꯁꯦꯀ꯭ꯔꯦꯇꯔꯤ ꯑꯣꯏꯔꯒ ꯃꯍꯥꯛꯁꯦ ꯈꯔꯅꯤ ꯂꯩꯔꯒ ꯑꯩꯈꯣꯏꯒꯤ ꯃꯣꯏ ꯈꯨꯃꯟ ꯃꯩꯔꯥꯁꯦ ꯈꯟꯅꯔꯛꯑꯦ꯫ ꯈꯟꯅꯔꯛꯄꯗꯒꯤ ꯑꯣꯖꯥ ꯁꯔꯠ ꯍꯣꯏ, ꯑꯗꯒꯤ ꯏꯃꯥ ꯏꯕꯦꯟ ꯃꯌꯥꯝ ꯂꯥꯛꯑꯒ, "ꯑꯩꯁꯦ ꯏꯆꯥ ꯄꯤꯛꯏ, ꯑꯩ ꯁꯦꯀ꯭ꯔꯦꯇꯔꯤꯁꯦ ꯑꯣꯏꯈꯤꯔꯣꯏ, ꯑꯩ ꯅꯍꯥ ꯑꯣꯏꯔꯤ ꯃꯇꯝꯗꯨꯗ ꯑꯣꯏꯈꯤꯔꯣꯏ" ꯍꯥꯏꯅ ꯍꯥꯏꯕꯁꯦ ꯃꯣꯏ ꯃꯌꯥꯝ ꯂꯥꯛꯑꯒ ꯑꯩꯁꯦ ꯃꯤꯇꯤꯡ ꯑꯃꯨꯛ ꯀꯧꯔꯦ꯫ ꯃꯤꯇꯤꯡ ꯑꯃꯨꯛ ꯀꯧꯔꯒ ꯑꯩꯁꯦ ꯁꯦꯀ꯭ꯔꯦꯇꯔꯤ ꯐꯝ ꯍꯥꯞꯄꯦ꯫ ꯍꯧꯖꯤꯛꯀꯤ ꯑꯩꯈꯣꯏꯒꯤ ꯃꯩꯔꯥꯗ ꯂꯩꯔꯝꯕ ꯉꯁꯥꯏꯒꯤ ꯃꯥꯁꯦ ꯁꯦꯀ꯭ꯔꯦꯇꯔꯤ ꯑꯣꯏꯔꯝꯃꯤ꯫ ꯑꯍꯥꯟꯕꯗ ꯃꯩꯔꯥꯁꯦ ꯍꯦꯛ ꯍꯧꯗꯣꯛꯄꯗ ꯑꯩꯈꯣꯏꯒꯤ ꯀꯩꯅꯣꯒꯤ, ꯑꯩꯈꯣꯏ ꯈꯨꯃꯟꯒꯤ ꯍꯧꯗꯣꯛꯄ ꯃꯇꯝꯁꯤꯗꯩꯁꯤꯗ ꯔꯥꯁꯦꯅ ꯄ꯭ꯔꯦꯁꯤꯗꯦꯟ ꯑꯣꯏꯔꯒ ꯃꯥꯅ ꯁꯦꯀ꯭ꯔꯦꯇꯔꯤ ꯑꯣꯏꯕꯁꯦ ꯀꯨꯏꯍꯧꯗꯦ, ꯊꯥ 2-3ꯇꯅꯤ꯫ ꯊꯥ 2-3ꯁꯦ ꯂꯩꯔꯒ ꯃꯣꯏꯁꯦ ꯀꯔꯤꯒꯨꯝꯕꯗꯒꯤ, ꯑꯩꯗꯤ ꯃꯗꯨꯒꯤ ꯃꯇꯝꯗꯨꯗ ꯈꯨꯃꯟ ꯃꯩꯔꯥꯒꯤ ꯃꯦꯝꯕꯔꯗꯤ ꯑꯣꯏ, ꯐꯝꯗꯤ ꯄꯥꯏꯗꯦ꯫ ꯐꯝ ꯄꯥꯏꯗꯕꯅꯤꯅ ꯃꯣꯏ ꯑꯩꯉꯣꯟꯗ ꯂꯥꯛꯑꯒ ꯑꯩꯁꯦ ꯁꯦꯀ꯭ꯔꯦꯇꯔꯤ ꯍꯥꯞꯇꯅ ꯑꯗꯨꯃꯥꯏꯅ ꯇꯧꯅ ꯇꯧꯅꯈꯤ꯫ ꯇꯧꯅꯕ ꯃꯇꯝꯗꯨꯗ ꯃꯍꯥꯛꯅ ꯑꯩꯈꯣꯏ ꯃꯩꯔꯥꯗꯒꯤ ꯃꯍꯥꯛ ꯋꯥꯡꯃꯗ ꯂꯩꯖꯔꯦ ꯍꯥꯏꯗꯅ ꯔꯤꯖꯥꯏꯟ ꯆꯦ ꯄꯤꯔꯛꯈꯤ꯫ ꯄꯤꯔꯛꯄꯩ ꯃꯇꯨꯡꯗꯨꯗ ꯑꯩꯈꯣꯏꯒꯤ ꯃꯩꯔꯥꯁꯦ, ꯈꯨꯃꯟ ꯃꯩꯔꯥꯁꯦ ꯐꯨꯅꯔꯛꯑꯦ꯫ ꯐꯨꯅꯔꯛꯇꯅ ꯈꯨꯃꯟꯒꯤ ꯃꯩꯔꯥ ꯏꯃꯥ ꯏꯕꯦꯟꯁꯤꯡꯁꯦ ꯆꯍꯤ 7-8 ꯀꯦꯁ ꯇꯥꯟꯅꯈꯤ꯫ ꯏꯃꯥ ꯏꯕꯦꯟꯒ ꯃꯍꯥꯛꯅ ꯍꯥꯏꯔꯛꯈꯤ ꯁꯨꯃꯥꯏꯅ ꯇꯧꯅ, "ꯑꯩꯉꯣꯟꯗꯒꯤ ꯁꯅꯥ ꯂꯨꯄꯥ, ꯄꯩꯁꯥ ꯂꯨꯄꯥ ꯃꯨꯜꯍꯧꯔꯦ ꯑꯩ ꯂꯝꯕꯤ ꯆꯠꯄꯗ" ꯍꯥꯏꯗꯅ ꯏꯃꯥ ꯏꯕꯦꯟ ꯃꯌꯥꯝꯗꯨꯗ ꯀꯦꯁ ꯄꯥꯜꯂꯛꯈꯤ꯫ ꯄꯥꯜꯂꯛꯇꯅ ꯆꯍꯤ 10ꯃꯨꯛ ꯀꯦꯁ ꯁꯣꯛꯅꯈꯤ꯫ ꯁꯣꯛꯅꯗꯅ ꯑꯗꯨꯃꯥꯏꯅ ꯇꯧꯅ ꯂꯥꯛꯈꯤ, ꯋꯥꯔꯛꯈꯤ꯫ ꯑꯩꯈꯣꯏ ꯁꯤꯁꯦ ꯌꯥꯝꯅ, ꯑꯩ ꯁꯤꯁꯦ ꯌꯥꯝ ꯋꯥꯕ ꯌꯥꯎꯔꯦ꯫ ꯁꯦꯀ꯭ꯔꯦꯇꯔꯤ ꯍꯥꯞꯄꯤꯔꯒ ꯑꯩ ꯁꯤꯁꯨ ꯑꯋꯥꯕ ꯑꯣꯏꯔꯦ꯫ ꯑꯗꯨꯅ ꯁꯨꯃꯥꯏꯅ ꯇꯧꯅ ꯂꯤꯁꯥꯡ ꯁꯤꯠꯅ ꯂꯥꯛꯈꯤ꯫ ꯃꯗꯨꯗꯒꯤ 92ꯗꯒꯤ, 93ꯗꯒꯤ ꯑꯩꯈꯣꯏ ꯃꯩꯔꯥꯁꯦ ꯍꯧꯗꯣꯛꯄꯅꯤ꯫ ꯑꯗꯨꯒ 94ꯗ ꯑꯣꯜ ꯑꯁꯥꯝ ꯃꯩꯔꯥ ꯄꯥꯏꯕꯤ ꯁꯦꯝꯕꯁꯦ ꯀꯗꯥꯏꯗꯅꯣ ꯍꯥꯏꯅ ꯍꯥꯏꯕꯗ, ꯁꯤꯔꯕꯥ ꯀꯥꯔꯣꯡꯗ, ꯁꯤꯔꯕꯥ ꯀꯥꯔꯣꯡ ꯂꯥꯏꯁ꯭ꯔꯝꯒꯤ ꯅꯤꯂꯀꯥꯟꯇꯣꯒꯤ ꯃꯌꯨꯝꯗ ꯑꯣꯜ ꯑꯁꯥꯝꯒꯤ ꯃꯩꯔꯥ ꯄꯥꯏꯕꯤꯁꯦ ꯁꯦꯝꯈꯤꯕꯅꯤ꯫ ꯃꯁꯦ ꯉꯁꯥꯏꯒꯤ ꯁꯨꯅꯥꯏꯒꯤ ꯁꯥꯕꯤꯇ꯭ꯔꯤ ꯁꯥꯏꯈꯣꯝ ꯂꯩꯀꯥꯏꯁꯤꯅ ꯃꯥ ꯀꯌꯥꯃꯨꯛ ꯌꯥꯝꯅ ꯈꯪꯗꯅ ꯁꯤꯔꯕꯥꯒꯤ ꯃꯩꯔꯥ ꯄꯥꯏꯕꯤꯁꯦ ꯅꯨꯄꯤ ꯅꯨꯃꯤꯠꯇ ꯂꯩꯔꯝꯃꯤ ꯍꯥꯏꯕꯁꯦ ꯀꯃꯥꯏꯅ ꯍꯥꯏꯅꯣ? ꯑꯩꯈꯣꯏꯒꯤ ꯃꯩꯔꯥꯒꯤ ꯅꯨꯄꯤ ꯂꯥꯟ ꯍꯧꯗꯣꯛꯈꯤꯕꯁꯤ ꯁꯤꯔꯕꯥꯒꯤ ꯂꯥꯏꯁ꯭ꯔꯝꯒꯤ ꯅꯤꯂꯀꯥꯟꯇꯣꯒꯤ ꯃꯌꯨꯝꯗ ꯍꯧꯗꯣꯛꯈꯤꯕꯅꯤ꯫ ꯃꯗꯨꯒꯤ ꯄ꯭ꯔꯦꯁꯤꯗꯦꯟ ꯁꯦꯀ꯭ꯔꯦꯇꯔꯤꯁꯨ ꯃꯣꯏꯗꯤ ꯈꯪꯉꯝꯃꯣꯏ, ꯑꯩꯗꯤ ꯂꯣꯏꯅ ꯈꯪꯉꯤ꯫ ꯃꯗꯨꯒꯤ ꯃꯤꯐꯝꯗꯨꯗ ꯌꯥꯎꯈꯤꯕ ꯃꯤꯅꯤ ꯑꯩꯁꯦ꯫ ꯑꯩꯁꯦ ꯑꯗꯨꯒꯤ ꯃꯤꯐꯝꯗꯨꯗꯒꯤ ꯃꯩꯔꯥꯁꯦ ꯍꯦꯛ ꯍꯧꯗꯣꯛꯄꯗꯒꯤ ꯌꯥꯎꯔꯛꯄ ꯅꯨꯄꯤꯅꯦ ꯑꯩꯁꯦ꯫ ꯀꯔꯝꯍꯥꯏꯅ ꯇꯧꯅ ꯑꯩꯈꯣꯏ ꯅꯨꯄꯤ ꯂꯥꯟꯁꯦ ꯂꯥꯛꯈꯤ ꯍꯥꯏꯕꯁꯦ A two Z ꯃꯀꯣꯛꯇꯩ ꯃꯇꯣꯟ ꯐꯥꯎ ꯑꯩ ꯂꯣꯏꯅ ꯍꯥꯏꯕ ꯉꯝꯒꯅꯤ, ꯂꯣꯏꯅ ꯍꯥꯏꯕ ꯉꯝꯒꯅꯤ꯫ ꯑꯗꯨꯃꯥꯏꯅ ꯇꯧꯅ ꯑꯩꯈꯣꯏꯒꯤ ꯂꯈꯤꯄꯨꯔ ꯃꯩꯔꯥꯁꯤꯁꯨ ꯑꯋꯥꯕ ꯇꯥꯗꯅ ꯀꯦꯁ ꯆꯍꯤ 10 ꯀꯦꯁ ꯁꯣꯛꯅꯗꯅ ꯃꯤ ꯑꯃꯈꯛꯀ ꯃꯌꯥꯝꯒ ꯀꯦꯁ ꯁꯣꯛꯅꯕ ꯍꯥꯏꯁꯦ ꯀꯅꯥꯅ ꯉꯝꯒꯅꯤ? ꯃꯌꯥꯝꯅ ꯆꯨꯝꯃꯤꯀꯣ꯫ ꯃꯇꯝꯗꯨꯗ ꯎꯀꯤꯜꯁꯦ ꯕꯤꯃꯣꯜ ꯂꯥꯡꯁꯨꯔꯥꯏꯅ ꯑꯣꯏ꯫ ꯃꯁꯤꯐꯥꯎ ꯑꯩ ꯁꯦꯡꯅ ꯍꯥꯏꯒꯦ꯫ MLA ꯑꯣꯏꯔꯝꯕ, ꯃꯥꯁꯦ ꯎꯀꯤꯜ ꯑꯣꯏꯔꯝꯃꯤ, ꯕꯤꯃꯣꯜ ꯂꯥꯡꯁꯨꯔꯥꯏ ꯍꯥꯏꯅ ꯁꯤꯜꯆꯔꯒꯤ ꯃꯃꯤꯡ ꯆꯠꯄ ꯎꯀꯤꯜ꯫ ꯃꯍꯥꯛꯅ ꯑꯩꯈꯣꯏꯁꯦ ꯍꯦꯟꯗꯜ ꯇꯧꯕꯤ꯫ ꯃꯗꯨꯒꯤ ꯃꯇꯝꯗꯨꯗ ꯑꯩꯈꯣꯏꯁꯦ FIR ꯄꯥꯜꯂꯛꯇꯅ ꯑꯩꯈꯣꯏ ꯃꯤ ꯇꯔꯦꯠ, ꯈꯨꯃꯟ ꯃꯤ ꯇꯔꯦꯠ ꯑꯩꯈꯣꯏꯁꯦ ꯀꯩꯅꯣ ꯂꯥꯛꯑꯦ, ꯅꯣꯇꯤꯁ ꯂꯥꯛꯑꯦ꯫ ꯁꯨꯃꯥꯏꯅ ꯇꯧꯅ ꯇꯧꯔꯦ ꯍꯥꯏꯅ ꯑꯩꯈꯣꯏꯁꯦ ꯕꯦꯜ ꯂꯧꯏ꯫ ꯕꯦꯜ ꯂꯧꯕ ꯃꯇꯝꯁꯤꯗ ꯑꯩꯈꯣꯏ ꯂꯈꯤꯄꯨꯔꯒꯤꯗꯤ ꯀꯝꯄꯅꯤꯒꯤ ꯂꯝꯅꯤꯅ ꯔꯦꯖꯤꯁꯇꯔ ꯇꯧꯗꯕꯅꯤꯅ ꯕꯦꯜ ꯂꯧꯕꯁꯤ ꯌꯥꯗꯗꯅ ꯅꯤꯡꯊꯦꯝꯈꯨꯜꯒꯤ ꯁꯝꯂꯥꯟ, ꯑꯩ ꯉꯁꯤꯐꯥꯎ ꯀꯥꯎꯗ꯭ꯔꯤ, 1994, 93ꯗꯒꯤ ꯅꯤꯡꯊꯦꯝꯈꯨꯜꯒꯤ ꯑꯣꯖꯥ ꯁꯝꯂꯥꯟꯁꯦ ꯃꯥꯒꯤ ꯆꯦ ꯄꯨꯔꯛꯑꯒ ꯃꯥꯅ ꯕꯦꯂꯥꯔ ꯑꯣꯏ꯫ ꯃꯥꯅ ꯕꯦꯂꯥꯔ ꯑꯣꯏꯗꯅ ꯑꯩꯈꯣꯏ ꯅꯨꯄꯤ ꯇꯔꯦꯠꯁꯦ, ꯑꯩꯈꯣꯏ ꯃꯩꯔꯥ ꯄꯥꯏꯕꯤ ꯇꯔꯦꯠꯁꯦ ꯑꯩꯈꯣꯏ ꯕꯦꯜ ꯂꯧꯗꯅ ꯆꯍꯤ 10ꯃꯨꯛ ꯀꯦꯁ ꯁꯣꯛꯅꯈꯤ꯫ ꯃꯁꯤꯒꯤ ꯋꯥꯔꯤꯁꯦ ꯑꯩꯅ ꯉꯁꯤ ꯂꯤꯔꯤꯕꯁꯦ ꯀꯔꯤꯒꯤꯅꯣ ꯍꯥꯏꯕꯗ, ꯉꯁꯤꯒꯤ ꯑꯅꯧꯕ ꯃꯤꯔꯣꯟꯁꯤꯅ ꯈꯪꯉꯣꯏ ꯍꯥꯏꯗꯅ, ꯅꯣꯏꯁꯨ ꯈꯪꯍꯧ, ꯑꯩꯈꯣꯏꯁꯦ ꯀꯩꯗꯧꯉꯩ ꯐꯥꯎ ꯂꯩꯈꯤꯗꯣꯔꯤꯅꯣ ꯍꯥꯏꯕ ꯉꯝꯗꯦ꯫ ꯃꯗꯨꯗꯒꯤ ꯑꯩꯈꯣꯏ ꯅꯨꯄꯤ ꯂꯥꯟꯁꯦ ꯍꯧꯗꯣꯛꯈꯤꯕꯅꯤ꯫ ꯍꯧꯗꯣꯛꯇꯅ ꯀꯣꯑꯣꯔꯗꯤꯅꯦꯁꯟ ꯀꯃꯤꯇꯤ ꯁꯦꯝꯃꯤ, ꯀꯣꯑꯣꯔꯗꯤꯅꯦꯁꯟ ꯀꯃꯤꯇꯤ ꯑꯣꯜ ꯑꯁꯥꯝ ꯁꯦꯝꯃꯤ꯫ ꯑꯣꯜ ꯑꯁꯥꯝ ꯁꯦꯝꯕꯁꯦ ꯀꯅꯥ ꯀꯅꯥ ꯌꯥꯎꯏ? ꯑꯁꯤꯁꯨ ꯑꯩ ꯍꯥꯏꯖꯒꯦ꯫ ꯃꯣꯏ ꯑꯇꯩꯗꯤ ꯃꯩꯔꯥ ꯍꯧꯗꯣꯛꯄꯁꯤꯗꯤ ꯀꯣꯟꯅꯅꯤ, ꯃꯣꯏ ꯑꯇꯩ ꯆꯪꯉꯛꯄꯁꯦ꯫ ꯑꯗꯨꯅ ꯑꯩꯅ ꯍꯥꯏꯅꯤꯡꯉꯤꯁꯦ ꯀꯔꯤꯅꯣ ꯍꯥꯏꯕꯗ, ꯑꯣꯜ ꯑꯁꯥꯝ ꯁꯦꯝꯕꯁꯤꯗꯩꯁꯤꯗ ꯃꯅꯤꯄꯨꯔꯗꯒꯤ ꯌꯨꯅꯤꯚꯔꯁꯤꯇꯤꯒꯤ ꯑꯣꯖꯥ ꯃꯣꯍꯦꯟꯗ꯭ꯔꯣ ꯃꯍꯥꯛ ꯌꯥꯎꯏ, ꯑꯣꯖꯥ ꯃꯣꯍꯦꯟꯗ꯭ꯔꯣ ꯌꯥꯎꯏ, ꯁꯤꯔꯕꯥꯒꯤ ꯑꯣꯖꯥ ꯗꯦꯕꯦꯟ ꯌꯥꯎꯏ, ꯑꯣꯖꯥ ꯁꯔꯠ ꯌꯥꯎꯏ꯫ ꯃꯣꯏ ꯑꯍꯨꯝꯁꯤꯅ ꯁꯤꯜ ꯂꯥꯡꯗꯅ ꯑꯣꯜ ꯑꯁꯥꯝ ꯀꯣꯑꯣꯔꯗꯤꯅꯦꯁꯟ ꯀꯃꯤꯇꯤꯁꯦ ꯁꯦꯝꯈꯤꯕꯅꯤ꯫ ꯁꯦꯝꯈꯤꯕ ꯃꯇꯝꯁꯤꯗ ꯀꯅꯥꯅ ꯄ꯭ꯔꯦꯁꯤꯗꯦꯟ ꯑꯣꯏꯒꯦ ꯍꯥꯏꯕꯗꯨꯁꯨ ꯑꯩ ꯍꯥꯏꯖꯒꯦ꯫ ꯍꯥꯏꯖꯒꯦ ꯍꯥꯏꯕꯗꯤ ꯀꯩꯅꯣ ꯍꯥꯏꯕꯗ, ꯑꯣꯜ ꯑꯁꯥꯝꯒꯤ ꯑꯍꯥꯟꯕ ꯄ꯭ꯔꯦꯁꯤꯗꯦꯟ ꯑꯣꯏꯕꯁꯦ ꯑꯩꯈꯣꯏ ꯂꯈꯤꯄꯨꯔ ꯈꯨꯃꯟꯒꯤ ꯒꯣꯔꯄ꯭ꯔꯤꯌꯥ ꯁꯔꯃ, ꯃꯍꯥꯛꯅ ꯄ꯭ꯔꯦꯁꯤꯗꯦꯟ ꯑꯣꯏ꯫ ꯑꯗꯒꯤ ꯁꯤꯔꯕꯥꯒꯤ ꯉꯁꯥꯏ ꯅꯤꯜꯀꯥꯟꯇꯣꯒꯤ ꯃꯌꯨꯝꯗ ꯁꯨꯃꯥꯡꯗ ꯇꯧꯈꯤꯕ ꯑꯣꯜ ꯑꯁꯥꯝ ꯁꯦꯝꯈꯤꯕꯁꯦ, ꯃꯍꯥꯛꯀꯤ ꯅꯨꯄꯤ ꯑꯩꯈꯣꯏꯒꯤ ꯏꯟꯗꯣꯝꯆꯥ ꯗꯥꯁꯤꯅꯤꯅ ꯁꯦꯀ꯭ꯔꯦꯇꯔꯤ ꯑꯣꯏ꯫ ꯃꯁꯤꯁꯨ ꯃꯌꯥꯝ ꯈꯪꯕꯤꯌꯨꯀꯣ, ꯃꯩꯔꯥ ꯍꯧꯗꯣꯔꯛꯄꯁꯦ, ꯃꯁꯤꯒꯤ ꯑꯩ ꯁꯦꯡꯅ ꯃꯌꯥꯝꯗ ꯂꯤꯖꯔꯤꯁꯤꯅꯤ꯫ ꯑꯗꯨꯅ ꯃꯌꯥꯝ ꯄꯨꯝꯅꯃꯛ ꯚꯥꯞ ꯇꯥꯃꯤꯟꯅꯕ ꯆꯨꯝꯃꯤ꯫ ꯑꯩꯈꯣꯏꯒꯤ ꯃꯦꯗꯤꯌꯥꯗ, ꯃꯣꯕꯥꯏꯜꯗ ꯄꯪꯍꯥꯏꯇ ꯍꯥꯏꯕꯁꯦ ꯆꯨꯝꯗꯦ꯫ ꯑꯗꯨꯅ ꯍꯤꯁꯇꯣꯔꯤꯀꯦꯜꯗꯣ ꯈꯪꯉꯒ ꯋꯥ ꯉꯥꯡꯉꯗꯤ, ꯑꯩꯅ ꯉꯁꯤ ꯉꯥꯡꯖꯔꯤꯕꯁꯦ ꯍꯧꯕꯗꯒꯤ ꯂꯣꯏꯐꯥꯎ, ꯃꯩꯔꯥ ꯍꯧꯖꯤꯛꯐꯥꯎ ꯀꯔꯤ ꯀꯔꯝꯍꯥꯏꯅ ꯇꯧꯅ ꯂꯥꯛꯀꯦ ꯍꯥꯏꯕꯁꯦ ꯑꯩ ꯂꯣꯏꯅ A to Z ꯍꯥꯏꯕ ꯉꯝꯒꯅꯤ, ꯍꯥꯏꯕ ꯉꯝꯒꯅꯤ꯫ ꯑꯗꯨꯒ ꯈꯔꯅꯤ ꯂꯩꯔꯒ ꯑꯩꯈꯣꯏꯒꯤ ꯂꯈꯤꯄꯨꯔ ꯃꯩꯔꯥꯁꯦ ꯆꯥꯎꯈꯠꯂꯦ꯫ ꯃꯗꯨꯒꯤ ꯃꯇꯝꯁꯤꯗ, ꯑꯣꯜ ꯑꯁꯥꯝ ꯁꯦꯝꯕ ꯃꯇꯝꯁꯤꯗ ꯃꯩꯔꯥ ꯌꯨꯅꯤꯠꯁꯦ 11 ꯈꯛꯇꯅꯤ꯫ ꯃꯩꯔꯥ ꯌꯨꯅꯤꯠꯁꯦ 11 ꯈꯛꯇ ꯁꯨꯏꯌꯦꯕ꯫ 11ꯁꯤꯒꯤ ꯑꯗꯨꯝ ꯃꯩꯔꯥꯁꯦ ꯑꯐꯕ ꯊꯕꯛ ꯇꯧꯔꯦ, ꯑꯗꯨ ꯇꯧꯔꯦ, ꯑꯗꯥ ꯇꯧꯔꯦ ꯍꯥꯏꯕꯗꯒꯤ ꯃꯩꯔꯥꯁꯦ ꯑꯁꯨꯝ ꯑꯁꯨꯝ ꯌꯥꯝꯊꯣꯔꯛꯑꯦ꯫ ꯌꯥꯝꯊꯣꯔꯛꯄꯗꯒꯤ ꯑꯃꯨꯛꯀ ꯑꯃꯨꯛ ꯑꯩꯈꯣꯏ ꯔꯣꯡꯄꯨꯔꯗ ꯑꯩꯈꯣꯏ ꯇꯅꯄꯨꯕꯁꯤꯁꯨ ꯐꯠꯇ꯭ꯔꯦ, ꯃꯁꯤꯗꯤ ꯃꯩꯔꯥꯒꯤ ꯁꯕ ꯗꯤꯕꯤꯖꯟ ꯋꯥꯏꯁ ꯁꯦꯝꯗꯣꯛꯄꯅ ꯐꯒꯗ꯭ꯔꯥ, ꯑꯁꯤꯗꯤ ꯌꯥꯝ ꯆꯥꯎꯔꯕꯅꯤꯅ ꯍꯥꯏꯅ ꯔꯣꯡꯄꯨꯔꯒꯤ ꯏꯕꯦꯝꯍꯟ ꯍꯥꯏ ꯁ꯭ꯀꯨꯜꯗ ꯑꯃꯨꯛ ꯃꯤꯇꯤꯡ ꯀꯧꯔꯦ꯫ ꯃꯤꯇꯤꯡ ꯀꯧꯕ ꯃꯇꯝꯁꯤꯗꯩꯁꯤꯗ ꯑꯣꯜ ꯑꯁꯥꯝꯒꯤ ꯃꯩꯔꯥ ꯄꯥꯏꯕꯤꯒꯤꯁꯦ ꯑꯩꯈꯣꯏꯅ ꯁꯨꯝ ꯄꯨꯔꯛꯄꯁꯤꯗꯒꯤ, ꯑꯩꯈꯣꯏꯒꯤ ꯒꯣꯔꯄ꯭ꯔꯤꯌꯥ ꯁꯔꯃ, ꯏꯟꯗꯣꯆꯥ ꯗꯥꯁꯤꯅꯤ ꯍꯣꯏꯅ ꯁꯨꯝ ꯄꯨꯅ ꯄꯨꯅ ꯂꯥꯛꯄꯁꯦ ꯈꯔ ꯆꯥꯎꯔꯛꯑꯕꯅꯤꯅ ꯍꯥꯏꯅ ꯏꯕꯦꯝꯍꯟ ꯍꯥꯏ ꯁ꯭ꯀꯨꯜꯗ ꯑꯃꯨꯛ ꯑꯄꯨꯟꯕ ꯃꯤꯐꯝ ꯑꯃ ꯐꯝꯃꯦ꯫ ꯐꯝꯃꯕꯩ ꯃꯇꯨꯡꯗ ꯃꯗꯨꯒ ꯑꯃꯨꯛ ꯀꯅꯥꯅ ꯄ꯭ꯔꯦꯁꯤꯗꯦꯟ ꯑꯣꯏ, ꯁꯦꯀ꯭ꯔꯦꯇꯔꯤ ꯑꯣꯏ, ꯃꯗꯨꯁꯨ ꯑꯩ ꯍꯥꯏꯖꯔꯛꯀꯦ꯫ ꯑꯇꯩ ꯃꯈꯥ ꯊꯥꯕꯁꯤꯗꯤ ꯌꯥꯝꯈ꯭ꯔꯦ, ꯃꯁꯤꯁꯨ ꯑꯩ ꯂꯣꯏꯅ ꯈꯪꯉꯤ, A to Z ꯑꯩ ꯂꯣꯏꯅ ꯈꯪꯉꯤ꯫ ꯑꯗꯨꯅ ꯃꯗꯨꯒ ꯑꯃꯨꯛ ꯑꯩꯈꯣꯏꯒꯤ ꯒꯣꯔꯄ꯭ꯔꯤꯌꯥ ꯁꯔꯃꯥꯁꯦ ꯁꯤꯟꯗꯣꯛꯑꯦ꯫ ꯁꯤꯟꯗꯣꯛꯑꯒ ꯍꯔꯤꯄ꯭ꯔꯤꯌꯥ ꯁꯔꯃꯥꯅ ꯑꯃꯨꯛ ꯄ꯭ꯔꯦꯁꯤꯗꯦꯟ ꯑꯣꯏꯔꯦ꯫ ꯀꯃꯪꯘꯥꯒꯤ ꯔꯣꯝꯚꯥꯅ ꯑꯃꯨꯛ ꯁꯦꯀ꯭ꯔꯦꯇꯔꯤ ꯑꯣꯏꯔꯦ꯫ ꯃꯁꯤꯃꯁꯨ ꯑꯩ ꯅꯣꯏ ꯃꯌꯥꯝꯗ ꯈꯪꯍꯟꯖꯒꯦ꯫ ꯃꯁꯤꯃꯁꯨ ꯂꯩꯔꯦ꯫ ꯃꯁꯤꯒꯤ ꯂꯤꯁꯥꯡꯁꯤꯅ ꯑꯁꯨꯝ ꯂꯥꯛꯄꯗꯒꯤ ꯑꯩꯈꯣꯏꯒꯤ ꯅꯨꯄꯤ ꯅꯨꯃꯤꯠ ꯍꯥꯏꯅ ꯇꯧꯔꯛꯄꯁꯦ ꯀꯔꯝꯍꯥꯏꯅ ꯇꯧꯔꯛꯈꯤꯒꯦ ꯍꯥꯏꯕ ꯋꯥꯔꯤꯁꯤꯁꯨ ꯑꯩ ꯃꯇꯦꯛ ꯑꯃꯇꯪ ꯂꯤꯖꯒꯦ꯫ ꯅꯣꯏ ꯃꯌꯥꯝ ꯈꯪꯕꯤꯌꯨ꯫ ꯅꯣꯏꯅ ꯑꯃꯨꯛ ꯄꯥꯜꯍꯧꯒꯗꯧꯔꯤꯕꯅꯤ꯫ ꯑꯩꯈꯣꯏꯗꯤ ꯑꯍꯜ ꯑꯣꯏꯔꯕꯅꯤ꯫ ꯐꯝꯁꯤꯁꯨ ꯑꯩꯇꯅ ꯄꯨꯕꯁꯨ ꯌꯥꯄꯣꯟꯇꯦ꯫ ꯃꯊꯪ ꯃꯊꯪ ꯂꯥꯛꯏꯕꯁꯤꯅ ꯂꯣꯏꯅ ꯄꯨꯒꯗꯕꯅꯤ꯫ ꯑꯗꯨꯅ ꯑꯩꯈꯣꯏꯅ ꯃꯁꯤꯒꯨꯝꯕ ꯋꯥꯔꯤ ꯃꯌꯥꯝꯁꯦ ꯂꯤꯔꯝꯗ꯭ꯔꯒꯗꯤ ꯑꯅꯧꯕ ꯏꯆꯥ ꯏꯅꯥꯎ ꯃꯌꯥꯝ ꯊꯣꯔꯛꯏꯕꯁꯦ ꯃꯁꯦ ꯈꯪꯕ ꯉꯝꯃꯣꯏ꯫ ꯑꯗꯨꯅ ꯑꯩꯅ ꯁꯨꯒꯥꯏꯅ ꯋꯥꯔꯤꯁꯤ ꯂꯤꯖꯕꯅꯤ꯫ ꯑꯗꯨꯅ ꯀꯔꯝꯍꯥꯏꯅ ꯇꯧꯒꯦꯅ ꯍꯥꯏꯕꯗ, ꯀꯅꯥꯝꯇ ꯇꯥꯟꯅꯔꯝꯗꯈꯩꯒꯤ ꯏꯆꯦ ꯕꯦꯅꯤꯒ ꯖꯌꯟꯇꯤꯒ ꯃꯇꯝꯗꯨꯒ ꯑꯃꯨꯛꯀ ꯑꯃꯨꯛ ꯔꯣꯝꯚꯥꯒ ꯖꯌꯟꯇꯤꯒꯁꯦ, ꯔꯣꯝꯚꯥꯒ ꯍꯔꯤꯄ꯭ꯔꯤꯌꯥꯒꯁꯦ ꯁꯤꯜꯂꯦ꯫ ꯁꯤꯜꯂꯕꯩ ꯃꯇꯨꯡꯗ ꯑꯃꯨꯛ ꯕꯦꯅꯤꯅ ꯄ꯭ꯔꯦꯁꯤꯗꯦꯟ ꯑꯣꯏꯔꯦ꯫ ꯑꯗꯨꯒꯤ ꯃꯇꯨꯡꯗ ꯖꯌꯟꯇꯤꯅ ꯑꯃꯨꯛ ꯁꯦꯀ꯭ꯔꯦꯇꯔꯤ ꯑꯣꯏꯔꯦ꯫ ꯁꯦꯀ꯭ꯔꯦꯇꯔꯤ ꯑꯣꯏꯔꯛꯄꯩ ꯃꯇꯝꯁꯤꯗ ꯀꯔꯝꯍꯥꯏꯅ ꯇꯧꯒꯦꯅ ꯍꯥꯏꯕꯗ, ꯃꯣꯏ ꯑꯩꯈꯣꯏꯗ, ꯑꯩꯈꯣꯏꯁꯦ ꯗꯤꯕꯤꯖꯟꯗ ꯑꯃꯨꯛ ꯂꯩꯍꯧꯔꯦ, ꯃꯣꯏꯗ ꯑꯃꯨꯛ ꯁꯤꯟꯅꯔꯛꯑꯦ꯫ ꯗꯤꯕꯤꯖꯟꯁꯦ ꯑꯩꯈꯣꯏ ꯂꯈꯤꯄꯨꯔ ꯗꯤꯕꯤꯖꯟ, ꯁꯨꯅꯥꯏ ꯗꯤꯕꯤꯖꯟ, ꯑꯗꯒꯤ ꯎꯗꯥꯔꯕꯣꯟ ꯗꯤꯕꯤꯖꯟ, ꯁꯤꯜꯆꯔ ꯗꯤꯕꯤꯖꯟ ꯁꯨꯃꯥꯏꯅ ꯁꯦꯝꯃꯦ꯫ ꯁꯦꯝꯃ ꯗꯤꯕꯤꯖꯟ ꯃꯌꯥꯝ ꯁꯦꯝꯃꯦ꯫ ꯁꯦꯝꯃꯕꯩ ꯃꯇꯨꯡꯁꯤꯗꯩꯁꯤꯗ ꯑꯃꯨꯛꯀ ꯑꯃꯨꯛ ꯕꯦꯅꯤꯒ ꯖꯌꯟꯇꯤꯒꯤꯁꯤꯅ ꯑꯃꯨꯛ ꯑꯣꯜ ꯑꯁꯥꯝ ꯄꯨꯍꯧꯔꯦ꯫ ꯑꯣꯜ ꯑꯁꯥꯝ ꯄꯨꯔ ꯀꯩꯁꯨ ꯀꯥꯏꯗꯦ, ꯃꯣꯏꯁꯨ ꯃꯣꯏꯒꯤꯁꯤꯅꯤ꯫ ꯑꯗꯨꯃꯥꯏꯅ ꯇꯧꯅ ꯄꯨꯔꯕꯩ ꯃꯇꯝꯁꯤꯗ ꯃꯣꯏꯅ ꯀꯔꯝꯍꯥꯏꯅ ꯇꯧꯒꯦ ꯍꯥꯏꯅ ꯍꯥꯏꯕꯗꯨ, ꯃꯣꯙꯨꯇꯤꯂꯥꯗ ꯃꯗꯨꯒꯤ ꯆꯍꯤꯗꯨꯗꯩꯗꯨꯗ ꯅꯨꯄꯤ ꯂꯥꯟ ꯇꯧꯏ꯫ ꯃꯁꯤꯅ ꯀꯔꯝꯍꯥꯏꯅ ꯇꯧꯒꯦ ꯑꯩꯈꯣꯏꯗ ꯍꯥꯏꯔꯕꯗ, ꯑꯩꯈꯣꯏꯁꯨ ꯃꯤꯇꯤꯡ ꯐꯝꯕꯗ ꯌꯥꯎꯏ꯫ ꯃꯣꯏꯒꯤ ꯃꯣꯙꯨꯇꯤꯂꯥ ꯁꯇꯂꯥ ꯍꯥꯏꯔꯤꯕ ꯈꯨꯟꯁꯩꯁꯤꯗ, ꯑꯁꯩꯁꯤꯗ ꯃꯣꯏꯅ ꯏꯁꯤꯡ ꯁꯣꯛꯄ ꯀꯨꯝꯕ, ꯉꯥ ꯐꯥꯕ ꯀꯨꯝꯕ ꯃꯌꯥꯡꯁꯤꯡꯅ ꯀꯨꯝꯍꯟꯗꯔꯦ ꯍꯥꯏ꯫ ꯀꯨꯝꯍꯟꯗ꯭ꯔꯕ ꯁꯩꯁꯤꯗ ꯃꯣꯏꯅ ꯑꯩꯈꯣꯏꯗ ꯊꯥꯡꯒꯠꯂꯦ꯫ ꯊꯥꯡꯒꯠꯂꯝꯃꯦ, "ꯐꯔꯦ, ꯐꯔꯦ, ꯑꯗꯨ ꯑꯣꯏꯔꯒꯗꯤ ꯑꯩꯈꯣꯏ ꯃꯤꯇꯩꯒꯤ ꯃꯩꯔꯥ ꯄꯥꯏꯕꯤꯁꯦ ꯀꯔꯝꯍꯥꯏꯅ ꯇꯧꯅ ꯃꯄꯥꯡꯒꯜ ꯀꯟꯒꯦ ꯀꯟꯗꯒꯦ ꯍꯥꯏꯁꯦ ꯌꯦꯡꯍꯜꯂꯁꯤ" ꯍꯥꯏꯗꯅ ꯑꯩꯈꯣꯏ ꯃꯣꯙꯨꯇꯤꯂꯥꯗ ꯃꯤꯐꯝꯁꯦ ꯊꯥꯗꯔꯦ꯫ ꯃꯤꯐꯝꯁꯦ 12 ꯗꯤꯁꯦꯝꯕꯔꯁꯦ ꯊꯥꯗꯔꯦ, ꯆꯍꯤꯒꯤ 12 ꯗꯤꯁꯦꯝꯕꯔꯁꯦ ꯊꯥꯗꯔꯦ꯫ ꯊꯥꯗꯗꯅ ꯃꯗꯨꯗꯒꯤꯗꯤ ꯂꯦꯞꯅꯔꯦ꯫ ꯂꯦꯞꯅꯕꯒꯤ ꯃꯇꯨꯡꯁꯤꯗ ꯀꯅꯥꯃꯠꯇ ꯍꯥꯏꯔꯝꯗꯉꯩꯒꯤ ꯖꯌꯟꯇꯤꯒ ꯕꯦꯅꯤꯒꯅ ꯅꯨꯄꯤ ꯅꯨꯃꯤꯠ ꯍꯥꯏꯅ ꯕꯥꯇꯣꯟꯁꯤꯗ ꯂꯥꯛꯏꯅꯦ꯫ ꯕꯥꯇꯣꯟ ꯆꯦꯁꯦ, ꯑꯩꯈꯣꯏ ꯕꯥꯇꯣꯟ ꯌꯧꯔꯛꯑꯦꯗꯅ, ꯕꯥꯇꯣꯟ ꯆꯦꯁꯤꯗ ꯂꯥꯛꯏ꯫ ꯍꯩ, ꯀꯩꯅꯣ ꯁꯤꯗꯤ? ꯕꯥꯇꯣꯟ ꯆꯦꯁꯤꯒ ꯅꯨꯄꯤ ꯂꯥꯟ ꯇꯧꯔꯝꯕ ꯑꯩꯈꯣꯏꯅ ꯅꯨꯄꯤ ꯅꯨꯃꯤꯠ ꯍꯥꯏꯔꯤꯁꯦ ꯀꯔꯝꯍꯥꯏꯅ ꯇꯧꯅ ꯍꯥꯏꯔꯛꯄꯅꯣ ꯍꯥꯏꯕꯁꯤ ꯃꯌꯥꯝ ꯄꯨꯝꯅꯃꯛ, ꯑꯣꯖꯥ ꯁꯔꯠ ꯍꯣꯏ, ꯀꯔꯤ ꯍꯣꯏ, ꯀꯔꯥ ꯍꯣꯏꯁꯦ ꯃꯌꯥꯝ ꯄꯨꯝꯅꯃꯛꯁꯦ ꯅꯩꯅꯔꯦ꯫ ꯑꯣꯖꯥ ꯄꯨꯝꯅꯃꯛ, ꯑꯦꯗꯚꯥꯏꯖꯔ ꯄꯨꯝꯅꯃꯛꯁꯦ ꯅꯩꯅꯔꯦ꯫ ꯅꯩꯅꯔꯕꯗ ꯐꯔꯦ, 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 ꯃꯣꯏ 12 ꯗꯤꯁꯦꯝꯕꯔ, ꯗꯤꯁꯦꯝꯕꯔ 12ꯁꯦ ꯄꯥꯡꯊꯣꯛꯑꯁꯅꯨ, ꯃꯗꯨꯒ ꯑꯩꯈꯣꯏ ꯈꯟꯅꯔꯁꯤ ꯌꯥꯏ꯫ ꯑꯗꯨꯃꯥꯏꯅ ꯇꯧꯗꯅ ꯆꯠꯂꯦ꯫ ꯑꯩꯈꯣꯏꯁꯨ ꯃꯣꯙꯨꯇꯤꯂꯥꯗ ꯆꯠꯂꯦ꯫ ꯏꯆꯦ ꯁꯥꯕꯤꯇ꯭ꯔꯤ, ꯑꯩꯈꯣꯏ ꯁꯕ ꯗꯤꯕꯤꯖꯟꯒꯤ ꯃꯥ ꯄ꯭ꯔꯁꯤꯗꯦꯟꯅ, ꯑꯩꯅ ꯁꯦꯀ꯭ꯔꯦꯇꯔꯤꯅꯤ꯫ ꯑꯗꯨꯃꯥꯏꯅ ꯇꯧꯅ ꯆꯠꯂꯦ꯫ ꯆꯠꯂꯕꯩ ꯃꯇꯨꯡꯁꯤꯗ ꯃꯣꯏꯅ ꯑꯌꯨꯛꯀꯤ ꯗꯦꯂꯤꯒꯦꯁꯟꯁꯤꯗ ꯀꯧꯈꯠꯂꯛꯑꯦ ꯃꯌꯥꯝꯁꯦ, "ꯀꯅꯥ ꯀꯅꯥ ꯋꯥ ꯉꯥꯡꯕꯤꯒꯗꯕ ꯂꯩꯒꯦ, ꯉꯥꯡꯕꯤꯔꯣ ꯂꯥꯎ" ꯍꯥꯏꯕꯗ ꯏꯆꯦ ꯁꯥꯕꯤꯇ꯭ꯔꯤꯅ ꯍꯥꯏ, ꯑꯩꯅ ꯍꯥꯏꯕ, "ꯏꯆꯦ, ꯅꯪ ꯆꯠꯂꯨ, ꯅꯪ ꯄ꯭ꯔꯁꯤꯗꯦꯟꯅꯤ ꯁꯕ ꯗꯤꯕꯤꯖꯟꯒꯤ, ꯅꯪ ꯆꯠꯂꯨ" ꯍꯥꯏꯅ ꯍꯥꯏꯕꯗ, "ꯑꯦ, ꯏꯕꯦꯝ, ꯅꯪ ꯆꯠꯂꯣ" ꯍꯥꯏꯗꯅ ꯑꯩꯁꯦ ꯆꯠꯂꯦ꯫ ꯑꯩꯁꯦ ꯆꯠꯂꯒ ꯑꯩꯅ ꯃꯐꯝꯗꯨꯗ ꯃꯣꯙꯨꯇꯤꯂꯥꯒꯤ ꯗꯥꯏꯁꯇ ꯀꯥꯈꯠꯂꯒ ꯑꯩꯅ ꯍꯥꯏ, "ꯅꯨꯄꯤ ꯅꯨꯃꯤꯠ ꯍꯥꯏꯗꯅ ꯕꯥꯔꯇꯣꯟꯗ ꯂꯥꯛꯏꯁꯦ ꯀꯅꯥꯒ ꯇꯥꯟꯅꯔꯝꯃꯒ, ꯀꯅꯥꯗ ꯋꯥꯔꯦꯞ ꯂꯧꯔꯒ, ꯀꯅꯥꯒ ꯉꯥꯡꯅꯔꯒ, ꯀꯅꯥ ꯀꯧꯗꯅ ꯑꯩꯈꯣꯏꯒꯤ ꯑꯣꯜ ꯑꯁꯥꯝꯁꯤꯒꯤ ꯑꯦꯛꯖꯤꯀ꯭ꯌꯨꯇꯤꯚ ꯕꯣꯗꯤ ꯀꯅꯥ ꯀꯅꯥ ꯌꯥꯎꯒꯤ ꯔꯦꯖꯤꯁꯇꯔꯗ ꯂꯩꯕ꯭ꯔꯥ ꯌꯦꯡꯒꯦ, ꯃꯗꯨ ꯁꯦꯡꯗꯣꯛꯄꯤꯔꯛꯎ" ꯍꯥꯏꯅ ꯍꯥꯏꯕꯗ ꯃꯣꯏ ꯁꯦꯡꯗꯣꯛ ꯉꯝꯗ꯭ꯔꯦ꯫ ꯁꯦꯡꯗꯣꯛ ꯉꯝꯗ꯭ꯔꯦ꯫ ꯁꯦꯡꯗꯣꯛ ꯉꯝꯗꯗꯅ ꯃꯗꯨꯒꯤꯗꯣ ꯆꯤꯟ ꯅꯥꯆꯤꯟꯅ ꯃꯗꯨꯒꯤ ꯃꯤꯐꯝꯁꯤꯃ ꯄꯥꯡꯊꯣꯛꯇꯅ ꯂꯣꯏꯈ꯭ꯔꯦ꯫ ꯂꯣꯏꯈ꯭ꯔꯕꯩ ꯃꯇꯨꯡꯗ ꯑꯃꯨꯛꯀ ꯑꯃꯨꯛ ꯑꯩꯈꯣꯏ ꯁꯥꯏꯈꯣꯝ ꯂꯩꯀꯥꯏꯗ ꯑꯩꯈꯣꯏ ꯃꯤꯐꯝ ꯐꯝꯁꯤ ꯍꯥꯏꯅ ꯇꯥꯟꯅꯔꯦ꯫ ꯇꯥꯟꯅꯔꯕ ꯖꯌꯟꯇꯤꯒ ꯕꯦꯅꯤꯒꯁꯦ ꯀꯧꯏ ꯑꯩꯈꯣꯏꯅ, ꯁꯨꯅꯥꯏ ꯖꯨꯕꯇꯤ ꯍꯥꯏ ꯁ꯭ꯀꯨꯜꯗꯅꯤ ꯀꯧꯔꯤ꯫ ꯀꯧꯕ ꯃꯇꯝꯁꯤꯗ ꯃꯣꯏ ꯂꯥꯛꯇ꯭ꯔꯦ꯫ ꯑꯩꯈꯣꯏꯅ ꯋꯥꯁꯦ ꯁꯦꯡꯗꯣꯛꯅꯁꯤ, ꯅꯨꯄꯤ ꯅꯨꯃꯤꯠ ꯍꯥꯏꯅ ꯅꯣꯏꯅ ꯑꯣꯟꯊꯣꯔꯛꯄꯁꯦ ꯀꯔꯝꯍꯥꯏꯅ ꯇꯧꯕꯅꯣ? ꯑꯗꯣ ꯁꯦꯡꯗꯣꯛꯅꯁꯤ, ꯁꯦꯡꯗꯣꯛꯁꯤ, ꯅꯣꯏ ꯀꯅꯥꯒ ꯇꯧꯔꯒ ꯋꯥꯔꯦꯞ ꯂꯧꯗꯅ ꯅꯨꯄꯤ ꯅꯨꯃꯤꯠ ꯑꯣꯟꯊꯣꯛꯈꯤꯕꯅꯣ? ꯃꯁꯤ ꯁꯦꯡꯗꯣꯛꯁꯤ ꯂꯥꯛꯑꯣ ꯍꯥꯏꯅ ꯍꯥꯏꯕꯗꯒꯤ ꯑꯩ ꯋꯥ ꯑꯃ ꯆꯤꯊꯔꯝꯃꯦ꯫ ꯃꯗꯨꯗꯒꯤ ꯃꯣꯙꯨꯇꯤꯂꯥꯒꯤ ꯃꯤꯐꯝꯁꯦ ꯂꯣꯏꯔꯦ꯫ ꯂꯣꯏꯔꯕꯩ ꯃꯇꯨꯡꯗ ꯏꯆꯦ ꯁꯥꯕꯤꯇ꯭ꯔꯤꯒ ꯑꯩꯒ ꯑꯩꯈꯣꯏ ꯃꯈꯥꯗ ꯃꯌꯥꯝꯒꯤ ꯀꯂꯦꯛꯁꯟ ꯇꯧꯕ ꯈꯣꯠꯄ ꯇꯧꯗꯅ ꯐꯝꯃꯤ꯫ ꯐꯝꯕ ꯃꯇꯝꯁꯤꯒ ꯃꯅꯤꯄꯨꯔꯒꯤ ꯃꯣꯏ ꯌꯥꯎꯔꯤ꯫ ꯃꯅꯤꯄꯨꯔꯒꯤ ꯃꯆꯥ ꯂꯩꯃ ꯇꯧꯔꯝꯕ ꯕꯣꯔ ꯀꯩꯅꯥ ꯍꯥꯏꯕꯁꯦ ꯌꯥꯎꯔꯤ꯫ ꯕꯣꯔ ꯀꯩꯅꯥ ꯍꯥꯏꯕꯁꯤꯅ ꯀꯔꯤꯅꯣ ꯍꯥꯏꯕꯗ, ꯏꯆꯦ ꯁꯥꯕꯤꯇ꯭ꯔꯤꯁꯦ ꯃꯆꯥ ꯂꯩꯃ ꯃꯅꯤꯄꯨꯔꯗ ꯍꯧꯗꯣꯔꯛꯄꯗ ꯃꯥꯁꯦ ꯄ꯭ꯔꯁꯤꯗꯦꯟꯅꯤ꯫ ꯕꯣꯔ ꯀꯩꯅꯥꯅ ꯁꯦꯀ꯭ꯔꯦꯇꯔꯤꯅꯤ꯫ ꯑꯗꯣ ꯃꯥꯅ ꯂꯥꯛꯇꯅ, "ꯏꯆꯦ, ꯑꯩꯈꯣꯏꯒꯤꯁꯦ ꯅꯨꯄꯤ ꯂꯥꯟ ꯍꯥꯏꯔꯝꯕꯁꯦ ꯑꯩꯈꯣꯏ ꯅꯨꯄꯤ ꯅꯨꯃꯤꯠ ꯑꯣꯟꯊꯣꯛꯑꯁꯤ" ꯍꯥꯏꯗꯅ ꯏꯆꯦ ꯁꯥꯕꯤꯇ꯭ꯔꯤ, ꯑꯩꯒ ꯏꯆꯦ ꯁꯥꯕꯤꯇ꯭ꯔꯤꯒ ꯐꯝꯃꯤꯟꯅꯩ꯫ ꯐꯝꯃꯤꯟꯅꯕ ꯃꯇꯝꯁꯤꯗ ꯃꯥꯅ ꯑꯗꯨꯃꯥꯏꯅ ꯍꯥꯏ, ꯏꯆꯦ ꯁꯥꯕꯤꯇ꯭ꯔꯤꯅ ꯍꯥꯏꯈꯤ, ꯑꯩ ꯐꯝꯃꯤ ꯃꯅꯥꯛꯁꯤꯗ, "ꯑꯦ, ꯑꯗꯨ ꯑꯣꯏꯔꯒꯗꯤ ꯅꯪ ꯑꯩꯅ ꯑꯣꯟꯊꯣꯛꯄ ꯉꯝꯕ ꯅꯠꯇꯦ꯫ ꯅꯣꯏ ꯃꯅꯤꯄꯨꯔ ꯁꯔꯀꯥꯔꯗꯨꯅꯅꯦ, ꯃꯅꯤꯄꯨꯔꯒꯤ ꯀꯩꯅꯣꯗ, ꯁꯔꯀꯥꯔꯗ, ꯑꯩꯈꯣꯏꯒꯤ ꯄꯨꯋꯥꯔꯤꯒꯤ ꯋꯥꯔꯤꯗ ꯅꯣꯏ ꯁꯔꯀꯥꯔꯅ, ꯃꯅꯤꯄꯨꯔ ꯁꯔꯀꯥꯔꯅ ꯅꯨꯄꯤ ꯅꯨꯃꯤꯠ ꯍꯥꯏꯅ ꯑꯣꯟꯊꯣꯔꯛꯎ, ꯑꯩꯈꯣꯏ ꯃꯄꯥꯟꯗ ꯂꯩꯕ ꯃꯩꯇꯩ ꯑꯩꯈꯣꯏꯁꯨ ꯌꯥꯏ" ꯍꯥꯏꯅ꯫ ꯑꯗꯨꯃꯥꯏꯅ ꯇꯧꯅ ꯏꯆꯦ ꯁꯥꯕꯤꯇ꯭ꯔꯤꯅ ꯍꯥꯏꯈꯤ ꯕꯣꯔ ꯀꯩꯅꯥꯗ꯫ ꯑꯩ ꯏꯅꯥꯀꯣꯡꯅ ꯇꯥꯏ, ꯑꯩꯒ ꯐꯝꯃꯤꯟꯅꯔꯤꯕꯅꯤ꯫ ꯑꯁꯤꯃ ꯂꯩꯔꯦ, ꯑꯁꯤꯃꯁꯨ ꯑꯩ ꯁꯦꯡꯗꯣꯛꯆꯒꯦ ꯃꯌꯥꯝꯗ꯫ ꯑꯁꯤꯃꯥꯏꯅ ꯂꯥꯛꯈꯤꯕꯗꯨꯅ ꯉꯁꯥꯏ ꯖꯨꯕꯇꯤ ꯍꯥꯏ ꯁ꯭ꯀꯨꯜꯗ ꯃꯣꯏ ꯀꯧꯈꯠꯂꯤ, ꯂꯥꯛꯇ꯭ꯔꯦ꯫ ꯂꯥꯛꯇ꯭ꯔꯒ ꯁꯨꯅꯥꯏꯒꯤ ꯁꯥꯏꯈꯣꯝ ꯂꯩꯀꯥꯏꯒꯤ ꯃꯍꯥꯗꯦꯕ ꯑꯃꯈꯛ ꯂꯩ ꯆꯤꯡꯊꯛꯇ, ꯃꯁꯤꯒ ꯑꯃꯨꯛ ꯃꯤꯇꯤꯡꯁꯦ ꯀꯧꯔꯦ꯫ ꯃꯤꯇꯤꯡꯁꯦ ꯅꯝꯅ ꯀꯧꯔꯦ, ꯂꯥꯛꯑꯦ꯫ ꯕꯦꯅꯤꯒ ꯖꯦꯟꯇꯤꯒꯁꯦ ꯂꯥꯛꯑꯦ꯫ ꯂꯥꯛꯑꯒ ꯑꯩꯈꯣꯏꯅ ꯍꯪꯉꯤ, "ꯃꯍꯥꯗꯦꯕ ꯃꯃꯥꯡꯅꯤ, ꯐꯖꯅ ꯑꯃꯨꯛꯇꯪ ꯋꯥꯁꯦ ꯉꯥꯡꯅꯁꯤ, ꯀꯃꯥꯏꯅ ꯇꯧꯕꯅꯣ ꯍꯥꯏꯗꯣ ꯉꯥꯡꯅꯁꯤ꯫ ꯑꯩꯁꯦ ꯑꯣꯏꯗꯕ ꯑꯃ ꯉꯥꯡꯉꯣꯏ, ꯏꯁꯣꯔꯅ ꯁꯥꯈꯤ ꯑꯣꯏꯁꯅꯨ꯫ ꯑꯩ ꯑꯇꯧꯈꯤꯕ ꯋꯥꯔꯤꯗꯨꯗꯅꯦ ꯑꯩ ꯁꯦꯝꯖꯤꯟ ꯁꯥꯖꯤꯟꯕꯁꯨ ꯀꯌꯥ ꯍꯩꯖꯗꯦ꯫" ꯑꯗꯨꯅ ꯑꯗꯨꯏꯗꯨꯗ ꯑꯩꯈꯣꯏ ꯃꯗꯩ ꯔꯃꯥꯀꯥꯟꯇꯣ ꯌꯥꯎꯏ, ꯑꯗꯒꯤ ꯃꯣꯏꯒꯤ ꯀꯩꯅꯣꯒꯤꯁꯦ, ꯀꯔꯤ ꯍꯥꯏꯌꯦ, ꯑꯣꯖꯥ ꯅꯤꯜ ꯕꯥꯕꯨꯗꯣ, ꯑꯣꯖꯥ ꯅꯤꯜ ꯕꯥꯕꯨ ꯂꯩꯈꯤꯗ꯭ꯔꯦ꯫ ꯀꯩꯅꯣꯒꯤꯅꯤ, ꯃꯣꯏ ꯈꯨꯟꯗꯣ ꯀꯔꯤ ꯍꯥꯏꯌꯦ? ꯊꯦꯡꯅꯥꯒꯤꯅꯤ꯫ ꯑꯣꯖꯥ ꯅꯤꯜ ꯕꯥꯕꯨꯁꯨ ꯌꯥꯎꯏ, ꯑꯣꯖꯥꯁꯤꯡ ꯑꯍꯜ ꯂꯃꯟ ꯃꯌꯥꯝ ꯌꯥꯎꯏ꯫ ꯑꯩꯈꯣꯏꯒꯤ ꯁꯥꯏꯈꯣꯝ ꯂꯩꯀꯥꯏꯗ ꯐꯝꯕꯁꯤꯗ ꯌꯥꯎꯔꯦ꯫ ꯌꯥꯎꯔꯒ ꯕꯦꯅꯤꯒ ꯖꯦꯟꯇꯤꯒꯁꯦ ꯑꯩꯈꯣꯏꯒꯤ ꯋꯥꯗꯣ ꯄꯤꯕ ꯉꯝꯗꯗꯅꯅꯦ, ꯃꯍꯥꯗꯦꯕ ꯂꯣꯝꯗ ꯑꯣꯟꯁꯤꯜꯂꯝꯕꯗꯒꯤꯅꯦ, ꯃꯍꯥꯗꯦꯕ ꯂꯣꯝꯗ ꯑꯣꯟꯊꯣꯛꯇꯅ ꯂꯩꯈ꯭ꯔꯦ ꯅꯥꯀꯜ ꯑꯃꯗ꯫ ꯂꯩꯈꯤꯗꯅ ꯑꯗꯨꯃꯥꯏꯅ ꯇꯧꯅ ꯋꯥꯁꯦ ꯅꯩꯅꯔꯕꯩ ꯃꯇꯨꯡꯗ ꯃꯣꯏꯁꯦ ꯀꯩꯅꯣ ꯇꯧꯕ ꯉꯝꯗꯗꯅ ꯍꯧꯒꯠꯅ ꯆꯠꯈ꯭ꯔꯦ꯫ ꯍꯧꯒꯠꯅ ꯆꯠꯈ꯭ꯔꯦ꯫ ꯆꯠꯈ꯭ꯔꯒ ꯑꯗꯨꯃꯥꯏꯅ ꯇꯧꯅ ꯑꯗꯨꯗꯒꯤ ꯅꯨꯄꯤ ꯅꯨꯃꯤꯠ ꯍꯥꯏꯕꯁꯦ ꯊꯣꯛꯈꯤꯕꯅꯤ꯫ ꯃꯣꯗꯨ ꯇꯤꯂꯥꯗꯒꯤꯅꯤ, ꯃꯌꯥꯝ ꯄꯨꯝꯅꯃꯛ ꯈꯪꯕꯤꯌꯨ꯫ ꯃꯁꯤꯃ ꯑꯩ ꯃꯌꯥꯝꯗ ꯊꯝꯖꯒꯦ꯫ A to Z ꯑꯩ ꯃꯩꯔꯥ ꯍꯧꯒꯠꯂꯛꯄꯗꯒꯤ ꯂꯣꯏ ꯈꯪꯉꯤ꯫ ꯑꯗꯨꯅ ꯑꯗꯨꯃꯥꯏꯅ ꯇꯧꯅ ꯑꯩꯈꯣꯏ ꯃꯩꯔꯥꯁꯦ ꯍꯧꯔꯛꯈꯤꯕꯅꯤ꯫ ꯍꯧꯔꯛꯈꯤꯕꯁꯦ ꯉꯁꯤ ꯐꯥꯎꯁꯤꯗ ꯑꯗꯨꯒꯤ ꯋꯥꯔꯤ ꯂꯤꯈꯨꯟꯗꯣ ꯑꯩ ꯂꯣꯏ ꯈꯪꯉꯤ꯫ ꯃꯩꯔꯥꯒꯤ ꯀꯔꯤꯅꯣ ꯍꯥꯏꯕꯗꯣ ꯑꯩ ꯂꯣꯏ ꯈꯪꯕ ꯃꯤꯅꯤ꯫ ꯑꯩꯈꯣꯏ ꯂꯥꯟꯅ ꯆꯠꯂꯣꯏ, ꯂꯥꯟꯅ ꯆꯠꯂꯣꯏ꯫ ꯑꯗꯨꯒ ꯑꯩꯈꯣꯏꯗꯁꯨ ꯁꯨꯅꯥꯏꯗ ꯑꯣꯖꯥ ꯁꯔꯠꯅꯦ, ꯑꯩꯅꯦ, ꯏꯆꯦ ꯁꯥꯕꯤꯇ꯭ꯔꯤꯅꯦ ꯀꯧꯈꯤ꯫ ꯀꯧꯕ ꯃꯇꯝꯗꯨꯗꯁꯨ ꯑꯩꯈꯣꯏꯗꯁꯨ ꯊ꯭ꯔꯦꯇꯟ ꯇꯧꯔꯛꯈꯤ, ꯅꯨꯄꯤ ꯂꯥꯟꯁꯦ ꯑꯣꯟꯊꯣꯛꯎ ꯍꯥꯏꯅ꯫ ꯅꯨꯄꯤ ꯂꯥꯟ ꯑꯣꯟꯊꯣꯛꯎ, ꯅꯨꯄꯤ ꯅꯨꯃꯤꯠ ꯍꯥꯏꯗ꯭ꯔꯁꯨ ꯃꯃꯤꯡ ꯑꯃ ꯊꯣꯜꯂꯒ ꯑꯣꯟꯊꯣꯛꯁꯤ ꯍꯥꯏꯈꯤ꯫ ꯑꯩꯈꯣꯏꯅ ꯍꯥꯏꯔꯦ꯫ ꯑꯗꯨꯑꯣꯏꯗꯤ ꯑꯣꯖꯥ ꯁꯔꯠꯁꯨ ꯍꯥꯏ, ꯑꯩꯁꯨ ꯍꯥꯏ, ꯏꯆꯦ ꯁꯥꯕꯤꯇ꯭ꯔꯤꯁꯨ ꯍꯥꯏ, ꯅꯣꯏꯅꯅꯦ ꯑꯩꯈꯣꯏꯗꯅꯦ ꯅꯣꯡꯃꯩꯅ ꯀꯥꯞꯀꯦꯁꯨ ꯀꯥꯞꯄꯨ, ꯏꯃꯥ ꯂꯩꯕꯥꯛꯀꯤꯗꯃꯛꯇ ꯑꯩꯈꯣꯏ ꯊꯋꯥꯏ ꯊꯥꯗ꯭ꯔꯁꯨ ꯀꯤꯗꯦ꯫ ꯑꯗꯨꯒꯅꯦ ꯅꯨꯄꯤ ꯂꯥꯟ ꯍꯥꯏꯅ ꯃꯅꯤꯄꯨꯔꯒꯤ ꯏꯄꯥ ꯏꯄꯨꯒꯤ ꯏꯃꯥ ꯏꯕꯦꯟꯒꯤ ꯄꯨꯋꯥꯔꯤꯒꯤ ꯋꯥꯔꯤ ꯑꯪꯒ꯭ꯔꯦꯖꯀ ꯂꯥꯟ ꯁꯣꯛꯅꯕ, ꯆꯦꯡ ꯇꯥꯡꯕ ꯃꯌꯥꯝ ꯈꯪꯉꯤꯀꯣ? ꯈꯪꯕꯗ ꯂꯥꯟ ꯁꯣꯛꯅꯈꯤꯕ ꯏꯃꯥ ꯏꯕꯦꯟ ꯁꯤꯈꯤꯕ ꯃꯌꯥꯝꯗꯣ, ꯃꯗꯨꯒꯤ ꯐꯣꯇꯣ ꯉꯁꯤ ꯂꯩꯔꯤ꯫ ꯑꯗꯨꯒꯤ ꯄꯨꯋꯥꯔꯤꯒꯤ ꯋꯥꯔꯤꯁꯦ ꯑꯩꯈꯣꯏ ꯅꯥꯊꯩꯅꯕ ꯉꯝꯃꯣꯏ, ꯅꯥꯊꯩꯕ ꯉꯝꯃꯣꯏ꯫ ꯑꯩꯈꯣꯏꯒꯤ ꯏꯄꯥ ꯏꯄꯨꯒꯤ ꯃꯩꯔꯥ ꯄꯥꯏꯕꯤ ꯍꯧꯗꯣꯔꯛꯄꯗ, ꯃꯅꯤꯄꯨꯔꯗ ꯍꯧꯗꯣꯔꯛꯄꯒꯤ ꯄꯨꯋꯥꯔꯤꯒꯤ ꯋꯥꯔꯤꯁꯦ ꯅꯨꯄꯤ ꯂꯥꯟ ꯍꯥꯏꯅ ꯍꯧꯗꯣꯔꯛꯈꯤ꯫ ꯃꯗꯨꯅ ꯃꯁꯤꯒꯤ ꯅꯨꯄꯤ ꯂꯥꯟꯁꯦ ꯑꯩꯈꯣꯏ ꯍꯣꯡꯗꯣꯛꯄ ꯉꯝꯃꯣꯏ꯫ ꯃꯁꯤ ꯅꯣꯏꯅ ꯑꯩꯈꯣꯏꯗ ꯅꯣꯡꯃꯩ ꯀꯥꯞꯀꯦꯁꯨ ꯀꯥꯞꯄꯨ, ꯖꯦꯁꯥ ꯇꯧꯒꯦꯁꯨ ꯇꯧ, ꯑꯩꯈꯣꯏꯅꯦ ꯃꯁꯤꯗꯤ ꯍꯣꯡꯗꯣꯛꯄ ꯉꯝꯃꯔꯣꯏ ꯍꯥꯏꯅ ꯑꯩꯈꯣꯏ ꯂꯤꯛꯅꯈꯤ꯫ ꯃꯗꯨꯗꯒꯤ ꯑꯩꯈꯣꯏ ꯅꯨꯄꯤ ꯂꯥꯟ ꯍꯥꯏꯅ ꯉꯁꯤꯐꯥꯎ ꯑꯩꯈꯣꯏ ꯂꯥꯛꯏꯕꯁꯤꯅꯤ꯫ ꯃꯁꯤꯅꯦ ꯑꯩꯅ ꯃꯌꯥꯝꯗ ꯊꯝꯅꯤꯡꯉꯤꯁꯦ꯫ ꯑꯗꯨꯅ ꯅꯨꯄꯤ ꯂꯥꯟ ꯍꯥꯏꯕꯁꯦ ꯍꯦꯛꯇ ꯍꯣꯡꯗꯣꯛꯄ ꯌꯥꯕ ꯅꯠꯇꯦ꯫ ꯄꯨꯋꯥꯔꯤꯒꯤ ꯋꯥꯔꯤꯅꯤ, ꯍꯤꯁꯇꯣꯔꯤꯀꯦꯜꯒꯤꯅꯤ꯫ ꯑꯩꯈꯣꯏꯅ ꯉꯁꯤ ꯗꯤꯁꯦꯝꯕꯔ ꯇꯥꯔꯤꯛ 12ꯗ ꯆꯍꯤ ꯈꯨꯗꯤꯡꯒꯤ ꯄꯥꯡꯊꯣꯛꯏꯁꯦ ꯀꯩꯒꯤꯅꯣ? ꯑꯩꯈꯣꯏꯒꯤ ꯏꯃꯥ ꯏꯕꯦꯟ ꯃꯌꯥꯝꯅ ꯏꯈꯦꯡ ꯇꯥꯅ ꯁꯤꯈꯤꯕꯗꯣ, ꯃꯗꯨꯒꯤ ꯅꯤꯡꯁꯤꯡ ꯊꯧꯔꯝꯅꯤ ꯑꯩꯈꯣꯏꯅ ꯉꯁꯤ ꯇꯧꯖꯔꯤꯁꯦ꯫ ꯑꯗꯨꯅ ꯃꯁꯤꯒꯤꯁꯦ ꯅꯥꯊꯩꯕꯤꯗꯕ ꯐꯩ꯫ ꯑꯗꯨꯒ ꯑꯩꯈꯣꯏꯁꯦ, ꯃꯣꯏꯅꯁꯨ ꯍꯥꯏꯔꯤ, ꯑꯉꯥꯡꯁꯤꯡ ꯃꯩꯇꯩ ꯇꯦꯡꯒꯣꯜꯅ ꯍꯥꯏꯔꯤ, ꯄꯨꯟꯅꯈꯤꯕꯒꯤ ꯍꯥꯏ꯫ ꯑꯩꯈꯣꯏꯁꯨ ꯌꯥꯏ ꯄꯨꯟꯅꯕꯁꯦ꯫ ꯑꯗꯨꯕꯨ ꯍꯟꯗꯛꯀꯤꯁꯤꯗꯤ ꯃꯇꯝꯅ ꯊꯦꯡꯈ꯭ꯔꯕꯅꯤꯅ, ꯃꯣꯏꯅ ꯊꯥ 4-5 ꯃꯃꯥꯡꯗꯒꯤ ꯅꯣꯝꯕꯤꯔꯝꯃꯒꯗꯤ ꯑꯩꯈꯣꯏꯁꯨ ꯂꯥꯏꯕꯛ ꯐꯕꯅꯤ ꯍꯥꯏꯕꯗꯣ ꯑꯩꯈꯣꯏ ꯍꯥꯏꯖꯅꯤꯡꯉꯤ꯫ ꯑꯗꯣ ꯍꯧꯖꯤꯛꯀꯤ ꯅꯛꯈ꯭ꯔꯕ ꯃꯇꯝꯁꯤꯗ ꯀꯔꯝꯍꯥꯏꯅ ꯇꯧꯅ ꯅꯨꯄꯤ ꯂꯥꯟꯗꯤ ꯄꯨꯟꯁꯤ ꯍꯥꯏꯅ ꯍꯥꯏꯔꯦ ꯍꯥꯏꯕꯗꯣ ꯃꯣꯏ ꯎꯗꯥꯔꯕꯟꯗꯅ ꯂꯥꯎꯊꯣꯔꯛꯑꯦ꯫ ꯂꯥꯎꯊꯣꯔꯛꯑꯕꯒꯤ ꯃꯇꯨꯡꯗ ꯑꯩꯈꯣꯏꯁꯤ ꯑꯃꯨꯛ ꯁꯤꯔꯕꯥꯗ ꯔꯤꯁꯦꯞꯁꯟ ꯀꯃꯤꯇꯤ ꯁꯦꯝꯃꯒ ꯑꯩꯈꯣꯏꯁꯦ ꯑꯃꯨꯛ ꯂꯥꯎꯊꯣꯛꯆꯕꯅꯤ꯫ ꯃꯁꯤꯒꯤ ꯋꯥꯁꯤꯁꯨ ꯑꯩ ꯃꯌꯥꯝꯗ ꯊꯝꯖꯒꯦ꯫ ꯑꯗꯨꯅ ꯑꯩꯅ ꯍꯥꯏꯖꯅꯤꯡꯕꯁꯦ, ꯑꯩꯈꯣꯏ ꯄꯨꯟꯕ ꯍꯥꯏꯁꯦ ꯌꯥꯝ ꯐꯩ, ꯍꯥꯟꯅꯁꯨ ꯄꯨꯜꯂꯛꯏ, ꯄꯥꯝꯁꯨ ꯄꯥꯝꯖꯩ꯫ ꯑꯗꯨꯒ ꯑꯉꯥꯡꯁꯤꯡ, ꯏꯆꯥꯁꯤꯡ ꯃꯌꯥꯝ ꯃꯤꯇꯩ ꯇꯦꯡꯒꯣꯜꯅ ꯍꯥꯏꯕꯤꯔꯛꯏꯁꯦ ꯑꯩꯈꯣꯏ ꯂꯥꯏꯕꯛ ꯐꯕꯅꯤ꯫ ꯑꯣꯖꯥꯁꯤꯡ, ꯑꯍꯜ ꯂꯃꯟ, ꯎꯀꯩ ꯂꯨꯞ ꯑꯃꯁꯨꯡ ꯃꯤꯇꯩ ꯑꯊꯧꯕ ꯅꯤꯡꯁꯤꯡ ꯂꯨꯞꯅꯁꯨ ꯑꯍꯥꯟꯕꯗ ꯍꯧꯗꯣꯔꯛꯄꯅꯤ ꯑꯩꯈꯣꯏ ꯄꯨꯟꯕꯒꯤ ꯋꯥꯁꯦ꯫ ꯃꯃꯥꯡꯉꯩꯗꯒꯤ ꯑꯩꯈꯣꯏ ꯄꯨꯟꯕꯒꯤ ꯋꯥꯁꯦ ꯍꯧꯗꯣꯛꯅ ꯂꯥꯛꯏ꯫ ꯍꯧꯗꯣꯛꯈꯤꯕꯁꯤꯅ ꯀꯅꯥ ꯀꯅꯥꯅꯣ ꯍꯥꯏꯔꯛꯄꯁꯤꯅ ꯍꯥꯎꯕꯝ ꯒꯧꯔꯍꯔꯤ ꯁꯤꯔꯕꯥ, ꯃꯁꯤꯅꯁꯨ ꯑꯩꯈꯣꯏꯗ ꯍꯥꯏꯕꯤꯔꯛꯈꯤ, "ꯑꯣꯖꯥ, ꯑꯩꯈꯣꯏ ꯌꯥꯝ ꯅꯨꯡꯉꯥꯏꯖꯩ, ꯑꯣꯖꯥ ꯍꯣꯏꯅ ꯁꯤꯟꯕꯤꯔꯛꯎ"꯫ ꯂꯩꯈꯤꯗ꯭ꯔꯦ ꯍꯥꯂꯤꯕꯣꯟꯒꯤ ꯅꯕꯗꯤꯞ, ꯍꯧꯖꯤꯛ ꯂꯩꯔꯤ ꯑꯣꯖꯥ ꯕꯤꯅꯣꯗ, ꯃꯣꯏ ꯃꯌꯥꯝꯁꯤꯅ ꯑꯩꯈꯣꯏꯁꯤꯕꯨ ꯄꯨꯟꯅꯕꯒꯤ ꯌꯥꯝ ꯇꯧꯔꯛꯈꯤ꯫ ꯇꯧꯔꯛꯄꯗ ꯑꯣꯖꯥꯁꯤꯡꯁꯤꯅꯁꯨ ꯉꯁꯥꯏꯒꯤ ꯍꯥꯏꯗꯤ ꯍꯥꯏꯔꯒ ꯅꯛꯁꯟꯅꯕꯁꯦ ꯀꯌꯥ ꯁꯤꯟꯕꯤꯔꯛꯇꯕ ꯍꯥꯏꯕ ꯇꯥꯔꯦ꯫ ꯑꯁꯨꯃꯥꯏꯅ ꯇꯧꯅ ꯑꯣꯖꯥ ꯒꯧꯔꯍꯔꯤ ꯍꯥꯏꯒꯗꯣ ꯌꯥꯝꯅ ꯅꯨꯡꯁꯤꯅ ꯑꯩꯈꯣꯏꯗ ꯏꯕꯦꯝꯃ, ꯏꯕꯦꯝꯃ ꯍꯥꯏꯕꯗ ꯍꯦꯟꯗꯕ, ꯌꯥꯝꯅ ꯂꯦꯝꯖꯈ꯭ꯔꯕ, ꯅꯨꯡꯁꯤꯈ꯭ꯔꯕ ꯑꯣꯖꯥꯁꯤꯡ ꯉꯥꯛꯇꯅꯤ꯫ ꯑꯗꯨꯃꯥꯏꯅ ꯇꯧꯅ ꯑꯩꯈꯣꯏꯁꯦ ꯑꯣꯖꯥ ꯀ꯭ꯔꯤꯁꯅꯃꯣꯍꯟ ꯀꯣꯟꯖꯦꯜ ꯂꯩꯀꯥꯏ ꯃꯣꯏꯒꯁꯦ ꯂꯣꯏ ꯌꯥꯎꯔꯤꯅꯤ꯫ ꯌꯥꯎꯗꯅ ꯑꯗꯨꯃꯥꯏꯅ ꯇꯧꯅ ꯑꯩꯈꯣꯏꯁꯦ ꯂꯥꯛꯈꯤꯕꯅꯤ꯫ ꯂꯥꯛꯇꯅ ꯉꯁꯤꯐꯥꯎꯁꯦ ꯄꯨꯟꯕ ꯉꯝꯗꯗꯅ ꯂꯥꯛꯈꯤ꯫ ꯑꯗꯨꯕꯨ ꯃꯤꯇꯩ ꯇꯦꯡꯒꯣꯜꯅ ꯍꯟꯗꯛꯀꯤ ꯃꯇꯥꯡꯁꯤꯗ ꯄꯨꯟꯒꯅꯤ ꯍꯥꯏꯅ ꯁꯤꯟꯕꯤꯔꯛꯄꯁꯦ ꯌꯥꯝ ꯐꯩ꯫ ꯌꯥꯝ ꯐꯕꯁꯤꯗꯩꯁꯤꯗ ꯑꯩꯈꯣꯏꯅ ꯈꯤꯇꯪ ꯈꯨꯌꯧꯅꯃꯟꯈꯤꯕꯅꯤꯅ ꯍꯟꯗꯛꯀꯤ ꯅꯨꯄꯤ ꯂꯥꯟꯁꯦ ꯂꯣꯏꯔꯒ ꯑꯩꯈꯣꯏ ꯀꯣꯃꯤꯇꯤꯁꯦ ꯄꯨꯜꯂꯁꯨ ꯄꯨꯟꯅ ꯁꯦꯝꯃꯤꯟꯅꯕ ꯍꯥꯏꯕꯁꯦ ꯑꯩꯈꯣꯏꯒꯤ ꯑꯣꯜ ꯑꯁꯥꯝ ꯃꯩꯔꯥ ꯄꯥꯏꯕꯤ ꯑꯦꯗꯚꯥꯏꯖꯔ ꯃꯌꯥꯝ, ꯑꯦꯛꯖꯤꯀ꯭ꯌꯨꯇꯤꯚ ꯕꯣꯗꯤ ꯃꯌꯥꯝꯅꯁꯨ ꯑꯩꯈꯣꯏ ꯂꯦꯞꯅꯈ꯭ꯔꯕꯅꯤ꯫ ꯃꯁꯤꯒꯤ ꯋꯥꯁꯦ ꯍꯥꯏꯅꯈ꯭ꯔꯕꯅꯤ꯫ ꯂꯣꯏꯅ ꯌꯥꯏ꯫ ꯑꯩꯈꯣꯏ ꯑꯩꯈꯣꯏ ꯀꯣꯃꯤꯇꯤꯁꯤꯁꯨ ꯄꯨꯟꯕ ꯌꯥꯏ, ꯅꯨꯄꯤ ꯂꯥꯟꯁꯤꯗ ꯄꯨꯟꯕ ꯅꯠꯇꯕ, ꯄ꯭ꯔꯣꯒ꯭ꯔꯥꯝꯁꯤꯗ ꯄꯨꯟꯕ ꯅꯠꯇꯕ, ꯃꯁꯤꯁꯨ ꯍꯥꯏꯅ ꯂꯦꯞꯇꯅ ꯂꯩꯈꯤꯕꯅꯤ ꯑꯩꯈꯣꯏꯁꯦ꯫ ꯑꯗꯨꯅ ꯉꯁꯤ ꯑꯩꯈꯣꯏ ꯁꯤꯔꯕꯥꯗ ꯉꯁꯤ ꯄꯥꯡꯊꯣꯛꯆꯕꯁꯤꯗ ꯑꯩꯈꯣꯏ ꯃꯌꯥꯝ ꯄꯨꯝꯅꯃꯛ ꯑꯩꯈꯣꯏ ꯂꯥꯛꯄꯤꯔꯒ, ꯑꯣꯜ ꯑꯁꯥꯝꯁꯤꯒꯤ ꯂꯥꯛꯄꯤꯔꯒ ꯃꯇꯦꯡ ꯄꯥꯡꯕꯤꯌꯨ ꯍꯥꯏꯕ ꯋꯥꯍꯩꯁꯤꯁꯨ ꯑꯩꯅ ꯊꯝꯖꯅꯤꯡꯉꯤ꯫ ꯑꯩꯈꯣꯏ ꯑꯣꯜ ꯑꯁꯥꯝꯁꯦ ꯀꯌꯥꯃꯨꯛ ꯌꯥꯝꯅ ꯆꯥꯎꯒꯦ ꯍꯥꯏꯅ ꯍꯥꯏꯕꯗ, ꯍꯩꯂꯥꯀꯥꯟꯗꯤ, ꯀꯔꯤꯝꯒꯟꯖ, ꯑꯗꯩ ꯒꯧꯍꯥꯇꯤ, ꯍꯣꯖꯥꯏ, ꯍꯣꯖꯥꯏ ꯂꯪꯀꯥ, ꯑꯗꯒꯤꯗꯤ ꯁꯤꯕꯁꯥꯒꯣꯔ, ꯑꯁꯤꯅꯆꯤꯡꯕ ꯑꯩꯈꯣꯏꯒꯤ ꯑꯣꯜ ꯑꯁꯥꯝꯁꯤꯗ ꯂꯣꯏꯅ ꯌꯥꯎꯔꯤ꯫ ꯑꯣꯜ ꯑꯁꯥꯝꯁꯤꯗ ꯂꯣꯏꯅ ꯌꯥꯎꯔꯤꯕꯅꯤ, ꯑꯩꯈꯣꯏ ꯑꯣꯜ ꯑꯁꯥꯝ ꯁꯦꯝꯕꯁꯤꯗ ꯂꯣꯏꯅ ꯌꯥꯎꯔꯤ꯫ ꯍꯧꯖꯤꯛꯁꯨ ꯑꯦꯅꯨꯋꯦꯜ ꯀꯟꯐꯔꯦꯟꯁ ꯇꯧꯅꯤ ꯍꯥꯏꯔꯤꯁꯦ, ꯃꯁꯤꯒꯁꯨ ꯃꯣꯏ ꯄꯥꯎ ꯐꯥꯎꯅꯅ ꯂꯣꯏꯔꯦ꯫ ꯅꯨꯄꯤ ꯂꯥꯟꯅ ꯑꯩꯈꯣꯏ ꯍꯧꯖꯤꯛꯀꯤ ꯇꯥꯔꯤꯛ 12ꯒꯤ ꯃꯃꯥꯡꯁꯦ ꯁꯦꯝꯒꯗꯕꯒꯤ ꯋꯥ ꯂꯦꯞꯅꯔꯦ꯫ ꯂꯦꯞꯅꯕꯁꯦ ꯈꯤꯇꯪ ꯈꯨꯌꯧꯅꯔꯦ, ꯃꯌꯥꯝꯗꯣ ꯂꯥꯛꯄꯒꯤ ꯈꯨꯌꯧꯅꯕꯅ ꯑꯩꯈꯣꯏꯒꯤ ꯇꯥꯔꯤꯛ 12 ꯗꯤꯁꯦꯝꯕꯔꯁꯦ ꯍꯦꯛ ꯂꯣꯏꯔꯛꯄꯒ ꯅꯨꯃꯤꯠ ꯑꯃ ꯇꯥꯔꯒ ꯃꯗꯨꯒ ꯑꯦꯅꯨꯋꯦꯜ ꯀꯟꯐꯔꯦꯟꯁꯁꯦ ꯁꯤꯕꯁꯥꯒꯣꯔꯗꯩꯁꯨ ꯂꯥꯛꯀꯅꯤ, ꯗꯤꯕ꯭ꯔꯨꯒꯔꯔꯣꯝꯗꯩꯁꯨ ꯂꯥꯛꯀꯅꯤ, ꯑꯗꯒꯤꯗꯤ ꯍꯣꯖꯥꯏ ꯂꯪꯀꯥꯁꯨ ꯂꯥꯛꯀꯅꯤ, ꯒꯧꯍꯥꯇꯤꯁꯨ ꯂꯥꯛꯀꯅꯤ, ꯍꯩꯂꯥꯀꯥꯟꯗꯤ, ꯀꯔꯤꯝꯒꯟꯖ, ꯑꯁꯤ ꯄꯨꯝꯅꯃꯛꯁꯦ ꯂꯥꯛꯀꯅꯤ꯫ ꯑꯩꯈꯣꯏ ꯁꯤꯜꯆꯔ ꯑꯦꯔꯤꯌꯥꯁꯤꯗ ꯅꯠꯇꯅ ꯃꯁꯤ ꯄꯨꯝꯅꯃꯛꯁꯦ ꯂꯥꯛꯑꯒ ꯑꯩꯈꯣꯏ ꯑꯦꯅꯨꯋꯦꯜ ꯀꯟꯐꯔꯦꯟꯁꯁꯦ ꯄꯥꯡꯊꯣꯛꯑꯒ ꯑꯃꯨꯛ ꯑꯃꯨꯛ ꯕꯣꯗꯤꯁꯦ ꯆꯦꯟꯖ ꯇꯧꯔꯒ ꯑꯩꯈꯣꯏꯒꯤ ꯃꯤꯐꯝꯁꯦ ꯑꯃꯨꯛ ꯐꯖꯅ ꯁꯦꯝꯒꯗꯕꯅꯤ꯫ ꯃꯁꯤꯃꯈꯛꯁꯨ ꯑꯩ ꯃꯌꯥꯝꯗ ꯊꯝꯖꯒꯦ꯫ ꯑꯗꯨꯅ ꯑꯩꯅ ꯁꯤꯅꯤ ꯑꯩꯅ ꯍꯥꯏꯖꯅꯤꯡꯕ꯫ ꯑꯗꯨꯅ ꯍꯟꯗꯛꯀꯤ ꯑꯩꯈꯣꯏꯒꯤ ꯁꯤꯔꯕꯥꯗ ꯅꯨꯄꯤ ꯂꯥꯟ ꯇꯧꯒꯗꯧꯔꯤꯕ, ꯑꯩꯈꯣꯏꯒꯤ GPꯒꯤ ꯀꯝꯃꯨꯅꯤꯇꯤ ꯍꯣꯜꯗ ꯇꯧꯒꯗꯧꯔꯤꯁꯦ ꯃꯌꯥꯝ ꯄꯨꯝꯅꯃꯛ ꯂꯥꯛꯄꯤꯔꯒ ꯑꯩꯈꯣꯏꯒꯤ ꯃꯇꯦꯡ ꯄꯥꯡꯕꯤꯌꯨ ꯍꯥꯏꯕ ꯋꯥꯍꯩ ꯈꯔꯁꯦ ꯊꯝꯖꯔꯒ ꯑꯩꯒꯤ ꯋꯥ ꯈꯔꯁꯦ ꯃꯇꯥꯡ ꯑꯁꯤꯗ ꯇꯦꯟꯁꯤꯟꯖꯔꯦ꯫ ꯑꯍꯥꯟꯕꯗ ꯉꯁꯤꯒꯤ ꯑꯩꯈꯣꯏ ꯃꯤꯐꯝ ꯃꯄꯨ, ꯂꯣꯏꯅꯅ ꯗꯥꯏꯁꯇ ꯂꯩꯇꯦꯡꯕ ꯑꯣꯖꯥꯁꯤꯡ, ꯏꯀꯣꯛ ꯅꯣꯟꯖꯔꯤ, ꯂꯣꯏꯅꯅ ꯃꯤꯐꯝ ꯑꯁꯤꯕꯨ ꯃꯄꯨꯡ ꯐꯥꯅ ꯂꯦꯡꯕꯤꯔꯛꯂꯤꯕ ꯑꯩꯈꯣꯏ ꯃꯩꯔꯥꯒꯤ ꯏꯃꯥꯁꯤꯡ, ꯂꯩꯔꯤꯕ ꯑꯔꯥꯝꯕꯥꯏ ꯇꯦꯡꯒꯣꯜ ꯏꯆꯤꯜ ꯏꯅꯥꯎꯁꯤꯡ, ꯃꯌꯥꯝ ꯄꯨꯝꯅꯃꯛ ꯑꯩ ꯏꯀꯣꯛ ꯅꯣꯟꯖꯔꯤ꯫ ꯋꯥꯁꯦ ꯍꯥꯏꯅꯤꯡꯉꯥꯏꯗꯤ ꯃꯌꯥꯝ ꯂꯩꯔꯦ, ꯑꯗꯨꯕꯨ ꯑꯗꯨꯝ ꯃꯊꯪ ꯃꯊꯪ ꯑꯣꯖꯥꯁꯤꯡꯅꯁꯨ ꯃꯌꯥꯝ ꯍꯥꯏꯔꯛꯈꯤꯅꯤ꯫ ꯑꯗꯣ ꯑꯩꯒꯤ ꯃꯥꯏꯀꯩꯗꯒꯤ ꯑꯣꯏꯅ ꯑꯩꯈꯣꯏ ꯏꯅꯦꯅ ꯍꯧꯖꯤꯛꯇ ꯍꯥꯏꯔꯤꯕ ꯋꯥꯔꯤꯗꯨ ꯌꯥꯝ ꯆꯨꯝꯕ ꯋꯥꯔꯤꯅꯤ ꯁꯤꯁꯦ꯫ ꯉꯁꯥꯏꯒꯤ ꯍꯧꯕꯗ ꯂꯣꯏ ꯐꯥꯎ ꯂꯤꯔꯦ ꯋꯥꯔꯤ꯫ ꯑꯗꯣ ꯑꯩꯒꯤ ꯃꯥꯏꯀꯩꯗꯒꯤ ꯃꯔꯨ ꯑꯣꯏꯅ ꯑꯩꯈꯣꯏ ꯍꯟꯗꯛ ꯅꯍꯥꯟ ꯃꯔꯨ ꯑꯣꯏꯅ ꯂꯈꯤꯄꯨꯔꯗ ꯅꯍꯥꯟ ꯑꯩꯈꯣꯏꯒꯤ ꯏꯕꯨꯙꯧ ꯊꯧꯅꯥꯡꯗ ꯐꯝꯈꯤꯕ ꯃꯐꯝ ꯑꯗꯨꯗ ꯑꯩ ꯌꯥꯎꯖꯔꯨꯏ꯫ ꯑꯩ ꯄꯣꯏꯟ ꯑꯃ ꯈꯤꯇꯪ ꯑꯩ ꯃꯌꯥꯝꯗ ꯍꯥꯏꯖꯔꯝꯃꯤ꯫ ꯁꯨꯃꯥꯏꯅ ꯇꯧꯅ ꯑꯩꯈꯣꯏ ꯄꯨꯟꯁꯤꯟꯕꯒꯤ ꯃꯇꯥꯡꯗꯨꯒ, ꯑꯗꯣ ꯉꯁꯥꯏꯒꯤ ꯄꯨꯟꯁꯤꯟꯕꯗꯨꯗꯤ ꯐꯩ, ꯑꯗꯨꯒ ꯈꯟꯅ ꯅꯩꯅꯕ ꯈꯔ ꯆꯪꯉꯦꯅ ꯑꯩꯗꯣ ꯍꯥꯏꯔꯝꯃꯒ ꯑꯩ ꯌꯥꯝ ꯀꯨꯏ ꯍꯥꯏꯔꯝꯗ꯭ꯔꯦ, ꯑꯩ ꯑꯗꯨꯝ ꯂꯥꯛꯑꯦ꯫ ꯑꯗꯨ ꯃꯇꯨꯡꯗꯗꯤ ꯃꯌꯥꯝ ꯋꯥꯔꯤꯁꯦ ꯊꯣꯛꯅꯔꯦ, ꯃꯊꯪ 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 ꯃꯊꯪ꯫ ꯑꯗꯣ ꯋꯥꯔꯤ ꯊꯣꯛꯂꯛꯄꯁꯤꯒꯤ ꯃꯇꯨꯡ ꯏꯟꯅ ꯃꯁꯤ ꯃꯌꯥꯝꯗ ꯑꯩꯁꯨ ꯑꯩ ꯄꯣꯏꯟ ꯑꯃ ꯊꯝꯖꯒꯦ꯫ ꯃꯔꯨꯑꯣꯏꯅ ꯄꯨꯟꯕ ꯄꯨꯟꯕ ꯍꯥꯏꯁꯦ ꯑꯩꯅ ꯅꯍꯥꯟ ꯃꯌꯥꯝꯗꯁꯨ ꯍꯥꯏꯖꯔꯝꯃꯕꯅꯤ꯫ ꯉꯁꯤꯁꯦ 1994ꯗꯒꯤ ꯁꯤꯔꯤꯕꯥꯗꯒꯤ ꯍꯧꯗꯣꯛꯑꯒ ꯂꯥꯛꯑꯒ ꯉꯁꯤꯐꯥꯎ ꯆꯠꯊꯗꯣꯏꯅꯤ ꯍꯥꯏꯌꯦ꯫ 84 ꯁꯨꯕꯅꯤ ꯍꯥꯏꯌꯦ ꯆꯠꯊꯗꯣꯏꯁꯦ꯫ 84ꯁꯨꯕ ꯅꯨꯄꯤ ꯂꯥꯟ ꯅꯤꯡꯁꯤꯡ ꯅꯨꯃꯤꯠꯅꯤ ꯍꯥꯏꯌꯦ ꯄꯥꯡꯊꯣꯛꯇꯣꯏꯁꯦ꯫ ꯑꯗꯨꯅ ꯉꯁꯥꯏꯒꯤ ꯑꯅꯤ ꯃꯣꯏ ꯍꯥꯏꯁꯦ ꯕꯣꯗꯤ ꯑꯅꯤꯁꯦ ꯊꯨꯒꯥꯏꯔꯣ ꯁꯤꯅꯤ ꯃꯣꯏ ꯍꯥꯏꯁꯦ꯫ ꯑꯅꯤꯃꯛ ꯊꯨꯒꯥꯏꯔꯒ ꯑꯅꯧꯕ ꯑꯃ ꯁꯦꯝꯕ꯫ ꯑꯗꯨ ꯃꯌꯥꯝ ꯌꯥꯅꯤꯡꯕ꯭ꯔꯥ ꯄꯣꯠꯁꯦ? ꯑꯗꯣ ꯑꯩꯈꯣꯏꯅ ꯍꯥꯏꯔꯤꯁꯤꯅꯤ, 2094ꯗꯒꯤ ꯂꯤꯡꯈꯠꯂꯝꯕ ꯑꯗꯨꯒꯨꯝꯕ ꯑꯩꯈꯣꯏꯒꯤ All Assam Manipuri Women Meira Paibi Coordination Committee ꯍꯥꯏꯔꯤꯕ ꯂꯨꯞꯁꯦ ꯑꯂꯤꯕ ꯂꯨꯞꯅꯤ, ꯄ꯭ꯂꯁ ꯑꯃꯨꯛ ꯁꯤ ꯅꯨꯄꯤ ꯂꯥꯟꯗ ꯇꯧꯔ ꯂꯥꯛꯄ ꯒ꯭ꯔꯨꯞ ꯑꯃꯅꯦꯕ ꯁꯤꯁꯦ꯫ ꯑꯁꯤꯒꯤ ꯂꯨꯞꯁꯦ ꯉꯁꯤꯁꯦ ꯑꯃꯨꯛ ꯑꯩꯈꯣꯏꯒꯤ ꯍꯩꯂꯥꯀꯥꯟꯗꯤ ꯀꯣꯔꯤꯝꯒꯣꯟꯖ ꯑꯣꯜ ꯑꯁꯥꯝ ꯁꯤꯃꯅꯦꯕꯀꯣ꯫ ꯑꯁꯤꯕꯨ ꯊꯨꯒꯥꯏꯔꯁꯤ ꯍꯥꯏꯕ ꯇꯔꯥꯏꯕ ꯏꯂꯥꯏ ꯂꯥꯏꯕ ꯋꯥꯐꯝꯂ ꯑꯁꯤꯕꯨ? ꯑꯗꯨꯅ ꯉꯁꯤ ꯃꯌꯥꯝꯗꯁꯨ ꯑꯩꯅ ꯍꯥꯏꯖꯔꯤꯁꯤꯅꯤ, ꯑꯁꯤꯒꯨꯝꯂꯕ ꯑꯩꯈꯣꯏꯅ ꯃꯌꯥꯝ ꯃꯇꯝꯗ ꯋꯥꯖꯅ ꯁꯦꯝꯖꯔꯛꯄ ꯂꯨꯞ ꯑꯁꯤꯕꯨ ꯀꯃꯥꯏꯅ ꯊꯨꯒꯥꯏꯗꯣꯏꯅꯣ? ꯑꯩꯈꯣꯏ ꯂꯩꯔꯤꯕ ꯂꯨꯞꯁꯤ ꯂꯩꯐꯝ ꯊꯣꯛꯏ, ꯑꯗꯨ ꯊꯨꯒꯥꯏꯔꯛꯄ ꯇꯥꯔꯁꯨ ꯑꯃꯗ ꯊꯨꯒꯥꯏꯔ ꯑꯩꯈꯣꯏꯁꯦ ꯄꯨꯟꯁꯤꯟꯐꯝ ꯊꯣꯛꯏ ꯍꯥꯏꯕꯁꯤ ꯑꯩ ꯃꯌꯥꯝꯗ ꯍꯥꯏꯖꯅꯤꯡꯉꯤ꯫ ꯃꯔꯨꯑꯣꯏꯅ ꯃꯣꯏꯅ ꯌꯥꯝꯅ ꯂꯥꯟꯕ ꯄꯣꯠ ꯈꯔ ꯄꯨꯈꯠꯂꯛꯏ꯫ ꯑꯩꯈꯣꯏꯒꯤ ꯂꯨꯄꯥ 500 500 ꯑꯩꯈꯣꯏꯅ ꯑꯩꯈꯣꯏꯒꯤ ꯐꯤ ꯑꯣꯏꯅ ꯂꯧꯈꯠꯂꯤ꯫ ꯑꯩꯈꯣꯏ ꯂꯨꯞ, ꯀꯩꯅꯣ, ꯌꯨꯅꯤꯠ ꯄꯨꯝꯅꯃꯛꯇꯒꯤ ꯂꯥꯛꯏꯕ ꯁꯦꯟꯁꯤꯗꯒꯤ ꯀꯌꯥꯅꯣ ꯑꯩꯅ ꯑꯩꯈꯣꯏ ꯀꯩꯅꯣꯗ ꯀꯩ ꯁꯦꯟꯇ꯭ꯔꯦꯜ ꯀꯌꯥ ꯂꯩꯍꯧꯔꯤꯅꯣ? ꯁꯦꯟꯇ꯭ꯔꯦꯜꯗ ꯀꯌꯥ? ꯑꯦꯐꯤꯂꯤꯌꯦꯁꯟ ꯐꯤꯁꯇꯣ꯫ ꯑꯦꯐꯤꯂꯤꯌꯦꯁꯟ ꯐꯤꯁꯦ 100 100 ꯈꯛ꯫ 100 100 ꯊꯝꯃꯒ 400 ꯑꯃ ꯍꯥꯏꯗꯤ ꯑꯦꯛꯁꯄꯦꯟꯗꯤꯆꯔꯗ ꯍꯥꯞꯄꯤꯀꯣ꯫ 100 100 ꯁꯦꯟꯇ꯭ꯔꯦꯜꯗ ꯊꯝꯃꯦ, ꯃꯥꯏ ꯃꯥꯏ ꯗꯤꯕꯤꯖꯟꯗ 100 100꯫ 300 ꯈꯛ ꯊꯝꯃꯦ꯫ 300ꯈꯛ ꯑꯩꯈꯣꯏꯒꯤ ꯀꯩꯅꯣꯗ ꯇꯧꯐꯝ, ꯑꯩꯈꯣꯏꯒꯤ ꯚꯦꯅꯨ ꯃꯐꯝꯗ ꯁꯤꯖꯤꯟꯅꯕꯀꯣ꯫ ꯑꯗꯨ ꯃꯣꯏꯅ ꯂꯥꯟꯅ ꯎꯍꯜꯂꯦ꯫ ꯄꯩꯁꯥꯁꯤꯡꯗꯣ ꯂꯥꯛꯑꯒ ꯑꯩꯈꯣꯏꯒꯤ ꯁꯦꯟꯇ꯭ꯔꯦꯜ ꯀꯃꯤꯇꯤꯗ ꯂꯧꯕ꯫ ꯁꯦꯟꯇ꯭ꯔꯦꯜ ꯀꯃꯤꯇꯤ ꯂꯧꯕ ꯂꯣꯏꯁꯤꯟꯕꯗꯩ ꯀꯂꯦꯛꯁꯟ ꯂꯥꯛꯏꯀꯣ ꯃꯌꯥꯝ ꯀꯣ, ꯂꯤꯁꯤꯡ 10 ꯀꯨꯟꯗꯣ ꯑꯗꯨ ꯂꯣꯏ ꯂꯣꯏꯁꯤꯟꯕ꯫ ꯑꯦꯅꯤꯋꯦ, ꯄ꯭ꯔꯣꯒ꯭ꯔꯥꯝ ꯑꯃ ꯇꯧꯕ ꯃꯇꯝꯗ ꯑꯩꯈꯣꯏꯒꯤ ꯃꯌꯥꯝꯁꯨ ꯑꯗꯨꯝ ꯈꯟꯕꯤꯌꯨ, ꯂꯨꯄꯥ ꯂꯥꯈ 1 ꯆꯪꯕ ꯌꯥꯎꯏ, 2 ꯆꯪꯕ ꯌꯥꯎꯏ, ꯑꯗꯨꯗꯤ ꯃꯐꯝ ꯃꯐꯝ ꯃꯇꯨꯡ ꯏꯜꯂꯤ꯫ ꯀꯔꯤꯒꯨꯝꯕ ꯈꯨꯟꯅꯒ ꯉꯁꯤ ꯅꯍꯥꯔꯣꯜ ꯃꯌꯥꯝ ꯌꯥꯎꯁꯟ ꯈꯣꯠꯆꯟ ꯇꯧꯔꯗꯤ ꯂꯨꯄꯥ ꯂꯥꯈ 1.5 1ꯒꯤ ꯃꯅꯨꯡꯗ ꯆꯪꯉꯤ꯫ ꯑꯗꯩ ꯀꯔꯝꯕ ꯃꯐꯝꯗꯅ ꯑꯩꯈꯣꯏꯒꯤ ꯃꯐꯝ ꯃꯐꯝꯗꯅ ꯑꯩꯈꯣꯏ ꯂꯣꯏꯅ ꯅꯦꯛꯊꯣꯛꯑ ꯇꯧꯕ ꯌꯥꯎꯏ꯫ ꯑꯗꯨ ꯆꯥꯕ ꯊꯛꯄ ꯂꯣꯏ ꯌꯥꯎꯔꯛꯄꯅꯦ, ꯁꯦꯟꯗꯣ ꯃꯌꯥꯝ ꯆꯪꯉꯦꯕ꯫ ꯑꯗꯨ ꯁꯦꯟꯗꯨꯕꯨ ꯑꯗꯨꯝ ꯑꯩꯈꯣꯏ ꯂꯣꯏꯅ ꯂꯦꯝꯍꯧꯕ꯭ꯔꯣ ꯄꯩꯁꯥꯁꯤꯡꯗꯣ? ꯑꯗꯨꯃꯥꯏꯅ ꯄꯣꯠꯇꯣ ꯃꯣꯏ ꯂꯥꯟꯅ ꯎꯍꯜꯂꯦ, ꯃꯣꯏ ꯃꯤꯐꯝꯗꯨꯒ ꯑꯗꯨꯒꯤ ꯚꯤꯗꯤꯑꯣ ꯂꯣꯏ ꯑꯩꯉꯣꯟꯗ ꯌꯥꯎꯖꯩ, ꯑꯩ ꯂꯣꯏ ꯃꯌꯥꯝꯗꯨ ꯇꯥꯍꯟꯅꯤꯡꯉꯤ ꯑꯗꯨ ꯄꯣꯠꯇꯣ꯫ ꯑꯗꯨ ꯉꯁꯤ ꯂꯥꯟꯅ ꯄꯨꯊꯣꯛꯑꯒ ꯑꯩꯈꯣꯏꯒꯤ ꯏꯃꯥ ꯈꯔ ꯈꯪꯗꯕꯁꯤꯡꯗ ꯊꯥꯖꯕ ꯃꯌꯥꯝ ꯂꯩꯔꯦ ꯁꯤ ꯃꯅꯨꯡꯁꯤꯗ꯫ ꯑꯩꯈꯣꯏ ꯁꯣꯅꯥꯏꯔꯣꯝꯗꯗꯤ ꯃꯌꯥꯝ ꯊꯥꯖꯅꯕ ꯌꯥꯎꯔꯦ꯫ ꯃꯣꯏ ꯇꯧꯔꯤꯗꯣ ꯉꯁꯥꯏꯒꯤ ꯆꯨꯝꯃꯤ ꯈꯣꯠꯂꯤ ꯂꯥꯜꯂꯤ, ꯀꯅꯥꯅ ꯆꯨꯝꯃꯤ ꯀꯔꯤꯝ ꯈꯪꯗꯕꯤꯗ ꯃꯊꯣꯡ ꯅꯥꯏꯗ ꯁꯤꯔꯤꯕꯥꯗ ꯇꯧꯕ ꯅꯨꯄꯤ ꯂꯥꯟꯁꯤ ꯆꯠꯀꯅꯨ ꯍꯥꯏꯅꯁꯨ ꯍꯧꯖꯤꯛ ꯃꯌꯥꯝ ꯐꯣꯡꯗꯣꯛꯄ ꯌꯥꯎꯅꯔꯦ꯫ ꯉꯁꯥꯏꯒꯤ ꯋꯥꯁꯦ ꯁꯦꯡꯗꯣꯛꯇ꯭ꯔꯗꯤ ꯄꯨꯟꯁꯤꯟꯕ ꯍꯥꯏꯕ ꯄꯨꯟꯁꯤꯟꯗ꯭ꯔꯗꯤ ꯅꯨꯄꯤ ꯂꯥꯟ ꯈꯨꯟ ꯈꯨꯟ ꯈꯨꯡꯒꯪ ꯈꯨꯗꯤꯡꯗ ꯄꯥꯡꯊꯣꯛꯄꯤꯌꯨ ꯍꯥꯏꯅꯁꯨ ꯁꯤꯒꯤ ꯇꯦꯡꯒꯣꯜꯅꯁꯨ ꯍꯥꯏꯗꯤ ꯁꯤ ꯃꯌꯥꯝꯗ ꯍꯥꯏꯗꯤ ꯁꯟꯗꯣꯛꯏ ꯍꯧꯖꯤꯛ ꯀꯟꯅ꯫ ꯑꯁꯤ ꯃꯌꯥꯝ ꯈꯟꯅꯕꯤꯌꯨ꯫ ꯑꯗꯨꯒ ꯑꯩꯈꯣꯏꯒꯤ ꯃꯥꯏꯀꯩꯗꯒꯤ ꯑꯣꯏꯅ ꯑꯩ ꯑꯦꯗꯚꯥꯏꯖꯔ ꯑꯃ ꯑꯣꯏꯅ ꯑꯩꯅ ꯍꯥꯏꯖꯅꯤꯡꯕꯗꯤ, ꯉꯁꯤ ꯑꯩꯅ ꯌꯥꯎꯖꯔꯛꯄꯗꯒꯤ ꯃꯌꯥꯝ ꯃꯊꯪ ꯃꯊꯪ ꯆꯠꯊꯅ ꯂꯥꯛꯏꯀꯣ꯫ ꯑꯗꯨꯒ ꯇꯧꯔꯛꯏꯕ ꯊꯕꯛꯁꯤꯡꯁꯦ ꯑꯆꯨꯝꯕ ꯉꯥꯛꯇꯅꯤ꯫ ꯉꯁꯤ ꯌꯦꯡꯉꯣ, ꯑꯩꯈꯣꯏ ꯅꯨꯄꯤ ꯂꯥꯟ ꯇꯧꯔꯦ, ꯄꯤꯛꯄ ꯆꯥꯎꯕ ꯇꯧ ꯇꯧ ꯂꯥꯛꯏꯕ ꯆꯍꯤꯒꯤ꯫ ꯑꯗꯨꯅ ꯃꯌꯥꯝ ꯄꯨꯟꯅ ꯑꯃꯠꯇ ꯑꯣꯏꯅ ꯁꯦꯕꯥ ꯇꯧꯗꯣꯏꯁꯦ ꯃꯌꯥꯝ ꯄꯨꯟꯁꯤꯜꯂꯒ ꯃꯌꯥꯝ ꯁꯔꯨꯛ ꯌꯥꯃꯤꯟꯅꯁꯤ꯫ ꯑꯩ ꯁꯤꯃꯁꯨ ꯃꯌꯥꯝꯗ ꯍꯥꯏꯖꯅꯤꯡꯉꯤ꯫ ꯑꯗꯨꯒ ꯍꯧꯖꯤꯛ ꯆꯔꯛ ꯆꯍꯤꯡ ꯅꯥꯏꯔꯤꯕꯁꯦ ꯑꯁꯤꯁꯨ ꯀꯃꯥꯏꯅ ꯇꯧ ꯁꯦꯡꯗꯣꯛꯄ, ꯍꯌꯦꯡ ꯅꯨꯄꯤ ꯂꯥꯟꯁꯦ ꯍꯦꯛ ꯂꯣꯏꯔꯕ ꯃꯇꯨꯡꯗ ꯑꯩꯈꯣꯏ ꯑꯄꯨꯟꯕ ꯑꯩꯈꯣꯏꯒꯤ ꯈꯨꯡꯒꯪ ꯌꯨꯝꯒꯤ ꯄꯨꯝꯅꯃꯛꯁꯨ ꯌꯥꯎꯔꯒ ꯑꯁꯤ ꯆꯥꯎꯅ ꯑꯩꯈꯣꯏ ꯍꯥꯏꯔꯤꯕ ꯃꯐꯝꯁꯦ ꯑꯗꯨꯝ ꯄꯥꯡꯊꯣꯛꯅꯤꯡꯉꯤ꯫ ꯃꯐꯝꯁꯦ ꯄꯥꯡꯊꯣꯛ ꯑꯁꯤꯒꯤ ꯑꯦꯛꯁꯄꯦꯟꯗꯤꯆꯔ ꯆꯪꯉꯤꯕ ꯈꯣꯠꯂꯤꯕ ꯄꯨꯝꯅꯃꯛꯁꯦ ꯁꯦꯡꯗꯣꯛꯑ ꯃꯌꯥꯝꯗꯁꯨ ꯁꯤ ꯈꯪꯍꯟꯕ ꯑꯃ ꯆꯪꯉꯤ꯫ ꯑꯁꯤꯃꯁꯨ ꯑꯩ ꯇꯧꯍꯟꯅꯤꯡꯉꯤ꯫ ꯑꯗꯨ ꯍꯧꯖꯤꯛ ꯍꯧꯖꯤꯛ ꯁꯟꯗꯣꯛꯏꯕ ꯄꯣꯠꯁꯤꯡꯁꯦ ꯃꯁꯤ ꯑꯔꯥꯟꯕ ꯄꯣꯠ ꯉꯥꯛꯇꯅꯤ꯫ ꯃꯁꯤ ꯃꯌꯥꯝꯅꯁꯨ ꯈꯟꯊꯕꯤꯌꯨ꯫ ꯑꯗꯨꯒ ꯁꯦꯕꯥ ꯍꯥꯏꯔꯤꯕ ꯈꯨꯟ ꯑꯁꯤ ꯅꯨꯄꯤ ꯅꯨꯃꯤꯠꯇ ꯖꯪ ꯖꯪ ꯂꯥꯎꯏ ꯍꯥꯏꯕꯁꯦ ꯑꯁꯤꯁꯨ ꯁꯦꯕꯥꯗꯨꯒꯤ ꯄꯥꯎꯈꯨꯝꯗꯨ ꯆꯞ ꯆꯥꯅ ꯄꯤꯕꯤꯔꯣ꯫ ꯀꯃꯥꯏꯅ ꯉꯁꯥꯏꯒꯤ ꯂꯩꯔꯤꯔꯥ ꯂꯩꯇ꯭ꯔꯤꯔꯥ, ꯅꯠꯇ꯭ꯔꯒꯅ ꯈꯨꯟ ꯑꯃꯈꯛ ꯂꯩꯕꯗꯨꯅ ꯍꯥꯏꯔꯛꯏꯔꯥ? ꯑꯩꯅ ꯈꯨꯟ ꯃꯔꯤ ꯃꯉꯥ ꯂꯩꯕꯅꯤꯅ ꯑꯁꯣꯏꯕ ꯑꯃ ꯂꯩꯕꯗꯣ ꯍꯥꯏꯔꯛꯏ, ꯅꯠꯇ꯭ꯔꯒꯅ ꯍꯣꯜ ꯁꯦꯕꯥꯁꯦ ꯂꯣꯏꯅ ꯁꯦꯕꯥꯗ ꯅꯨꯄꯤ ꯅꯨꯃꯤꯠ ꯌꯥꯎꯕ꯭ꯔꯣ? ꯌꯥꯎꯗꯦ꯫ ꯌꯥꯎꯗꯦ꯫ ꯑꯗꯨꯒꯤ ꯄꯥꯎꯈꯨꯝꯗꯣ ꯁꯦꯕꯥꯅ ꯑꯗꯨꯒꯤ ꯑꯟꯁꯔꯗꯣ ꯃꯦꯗꯤꯌꯥꯗ ꯉꯁꯤ ꯊꯥꯗꯣꯛꯄꯤꯔꯣ, ꯅꯠꯇ꯭ꯔꯗꯤ ꯄꯣꯠꯁꯦ ꯌꯥꯝ ꯂꯥꯟꯅꯔꯅꯤ꯫ ꯀꯩꯒꯤꯅꯣ ꯁꯤ ꯑꯦꯛꯁꯟ ꯁꯥꯏꯈꯣꯝ ꯂꯩꯀꯥꯏ ꯁꯥꯕꯤꯇ꯭ꯔꯤ ꯃꯆꯤꯟ ꯊꯤꯕꯅꯦ ꯅꯠꯇ꯭ꯔꯣ? ꯑꯗꯨꯅ ꯃꯥꯅ ꯑꯩꯉꯣꯟꯗ ꯐꯣꯟ ꯇꯧꯔꯛꯑꯦ, "ꯑꯩ ꯕꯦꯂꯥ ꯅꯪ ꯈꯪꯉꯣꯏ꯫ ꯑꯩꯅ ꯈꯪꯉꯣꯏ" ꯃꯥ ꯍꯥꯏꯕ꯫ ꯁꯦꯕꯥꯁꯦ ꯅꯣꯏꯅ ꯈꯪꯄꯣꯠꯇꯦ, ꯅꯣꯏ ꯑꯉꯥꯡꯅꯤ, ꯅꯣꯏ ꯈꯪꯉꯣꯏ꯫ ꯅꯣꯏ ꯃꯃꯥꯡꯗ ꯌꯥꯎꯔꯛꯄ ꯑꯩꯅ ꯈꯪꯉꯤ꯫ ꯁꯦꯕꯥ ꯍꯥꯏꯔꯤꯕ ꯃꯐꯝꯁꯦ ꯅꯨꯄꯤ ꯅꯨꯃꯤꯠꯇ ꯖꯪ ꯖꯪ ꯂꯥꯎꯕ ꯃꯐꯝꯅꯤ꯫ ꯑꯗꯨꯅ ꯑꯩ ꯃꯣꯏꯗꯁꯨ ꯅꯨꯡꯉꯥꯏꯇꯕ ꯈꯔ ꯂꯩ꯫ ꯑꯗꯨꯅ ꯑꯩ ꯆꯠꯂꯣꯏ ꯃꯉꯣꯟꯗ ꯑꯗꯨꯐꯥꯎ ꯍꯥꯏ꯫ ꯑꯗꯨꯅ ꯑꯩꯅ ꯌꯦꯡꯉꯨ, ꯅꯣꯏ ꯄꯪꯊꯧ ꯊꯧꯔꯛꯀꯅꯨ꯫ ꯑꯩꯈꯣꯏ ꯈꯟꯅꯕꯁꯦ ꯐꯔꯦ, ꯑꯣꯏꯔꯝꯃꯁꯨ ꯐꯔꯦ, ꯑꯣꯏꯔꯝꯗ꯭ꯔꯁꯨ ꯐꯔꯦ, ꯑꯩꯈꯣꯏ ꯆꯠꯁꯤ, ꯆꯠꯂꯒ ꯑꯩꯈꯣꯏ ꯌꯥꯅꯕ ꯄꯨꯔꯛꯁꯤ꯫ ꯑꯗꯨꯐꯥꯎ ꯍꯥꯏꯖꯕꯅꯤ, ꯑꯗꯨꯒ ꯃꯥ ꯆꯠꯄ ꯉꯝꯃꯣꯏꯅ꯫ ꯑꯗꯨ ꯃꯇꯨꯡ ꯍꯦꯛ ꯅꯨꯃꯤꯠꯇꯨ ꯑꯩꯈꯣꯏ ꯁꯤꯜꯆꯔ ꯃꯤꯐꯝ ꯀꯧꯏ꯫ ꯁꯤꯜꯆꯔ ꯃꯤꯐꯝ ꯂꯥꯛꯇꯒꯤ ꯃꯥꯅ ꯄ꯭ꯔꯦꯁ ꯃꯤꯠ ꯇꯧꯅ ꯇꯦꯡꯒꯣꯜꯒ ꯇꯧꯔꯒ ꯃꯥ ꯆꯥꯎꯅ ꯑꯩꯈꯣꯏ ꯀꯩꯅꯣ ꯄꯨꯊꯣꯔꯦ꯫ ꯚꯤꯗꯤꯑꯣꯁꯦ ꯂꯩꯔꯦ꯫ ꯃꯌꯥꯝ ꯇꯥꯔꯝꯒꯅꯦꯕ꯫ ꯑꯗꯣ ꯑꯩ ꯋꯥ ꯑꯃꯁꯨ ꯍꯥꯏꯍꯧꯗ꯭ꯔꯦ꯫ ꯑꯝꯇ ꯂꯦꯡꯒꯅꯨ꯫ ꯑꯩꯈꯣꯏ ꯂꯣꯏꯅ ꯀꯔꯤꯝꯇ ꯀꯥꯏꯗꯦ ꯃꯗꯨꯒꯤꯗ꯫ ꯑꯗꯨꯗꯤ ꯀꯥꯏꯗꯦ꯫ ꯃꯌꯥꯝꯅ ꯑꯩꯒꯤ ꯆꯪꯖꯔꯛꯄꯗ ꯑꯩꯈꯣꯏꯅ ꯂꯧꯏ, ꯂꯧꯁꯤꯟꯕ ꯑꯗꯨꯗꯤ ꯑꯣꯏꯔꯒ ꯃꯌꯥꯝꯁꯦ ꯇꯥꯟꯅꯔꯒ ꯍꯥꯏꯗꯤ ꯑꯩꯁꯦ ꯑꯩꯒꯤ ꯑꯃꯈꯛ ꯃꯁꯥ ꯑꯗꯨꯅ ꯃꯌꯥꯝꯅ ꯉꯁꯥꯏꯒꯤ ꯉꯁꯤꯗꯤ ꯑꯅꯝꯕ ꯁꯤꯔꯕꯥꯒꯤꯅ ꯄꯨꯜꯂꯤꯁꯦ꯫ ꯑꯗꯨꯅ ꯑꯗꯨꯒꯤ ꯃꯇꯥꯡꯗꯨꯃꯗꯤ ꯁꯤꯔꯕꯥꯒꯤ ꯑꯩꯈꯣꯏꯒꯤ ꯌꯨꯅꯤꯠ ꯃꯌꯥꯝꯅ ꯁꯦꯡꯗꯣꯛꯄꯤꯔꯣ꯫ ꯑꯩꯈꯣꯏ ꯁꯤꯔꯕꯥꯅ ꯂꯥꯜꯂꯤꯔꯥ, ꯁꯥꯕꯤꯇ꯭ꯔꯤꯅ ꯆꯨꯝꯃꯤꯔꯥ ꯍꯥꯏꯕ ꯋꯥꯐꯝꯗꯨꯗꯤ ꯁꯤꯔꯕꯥꯅ ꯃꯌꯥꯝꯗ ꯁꯦꯡꯗꯣꯛꯄꯤꯔꯣ꯫ ꯑꯗꯩ ꯃꯈꯥ ꯇꯥꯕꯗꯤ ꯑꯩꯈꯣꯏ ꯍꯧꯖꯤꯛ ꯑꯩꯈꯣꯏ ꯊꯤꯡꯕ ꯂꯩꯔꯁꯨ, ꯇꯧꯔꯣ ꯍꯥꯏꯔꯁꯨ ꯑꯩꯈꯣꯏ ꯁꯤꯔꯕꯥꯗ ꯇꯧꯕꯁꯦ ꯃꯌꯥꯝ ꯇꯧꯔꯁꯤ꯫ ꯑꯩꯒꯤ ꯋꯥꯈꯜꯗꯩꯁꯨ ꯑꯩ ꯄꯥꯡꯊꯣꯛꯁꯤ꯫ ꯑꯩꯈꯣꯏ ꯆꯍꯤꯒꯤ ꯑꯗꯨꯝ ꯇꯧ ꯇꯧ ꯆꯠꯇꯣꯏꯅꯤ꯫ ꯑꯁꯤꯒ ꯑꯩꯈꯣꯏ ꯃꯌꯥꯝꯅꯁꯨ ꯌꯥꯅꯔꯦ ꯍꯥꯏꯅ ꯁꯤ ꯂꯦꯞꯅꯁꯤ꯫ ꯑꯗ ꯑꯩ ꯃꯥꯏꯀꯩꯗꯒꯤ ꯑꯣꯏꯔꯁꯨ ꯑꯩ ꯑꯦꯅꯤꯋꯦ, ꯀꯅꯥꯒꯨꯝꯕꯅ ꯑꯊꯤꯡꯕ ꯂꯩꯔꯁꯨ ꯑꯩꯈꯣꯏ ꯑꯃꯠꯇ ꯑꯣꯏ ꯑꯩꯈꯣꯏ ꯄꯥꯡꯊꯣꯛꯃꯤꯟꯅꯁꯤ ꯍꯥꯏꯕ ꯋꯥꯐꯝ ꯑꯁꯤ ꯊꯝꯖꯔꯒ ꯑꯩ ꯃꯇꯥꯡꯁꯤꯗ ꯑꯩ ꯋꯥꯐꯝꯁꯤ ꯂꯣꯏꯁꯤꯟꯖꯔꯒꯦ꯫ ꯅꯨꯄꯤ ꯂꯥꯟ ꯁꯣꯏꯗꯅ ꯁꯤꯕꯥꯅ ꯐꯣꯡꯗꯣꯛꯑꯅꯤ꯫ ꯃꯌꯥꯝ ꯄꯨꯝꯅꯃꯛ ꯑꯁꯤ ꯃꯤꯇꯤꯡꯁꯦ ꯂꯣꯏꯁꯤꯜꯂꯁꯤ꯫